ꯈꯨꯔꯨꯝꯖꯔꯤ꯫ The Morning Talk, Raising the Voiceꯀꯤ ꯊꯧꯔꯝꯗ ꯃꯌꯥꯝꯕꯨ ꯇꯔꯥꯝꯅ ꯑꯣꯛꯆꯔꯤ꯫ ꯉꯁꯤ ꯃꯅꯤꯄꯨꯔꯗ ꯐꯣꯡꯅꯔꯤꯕ ꯃꯅꯤꯄꯨꯔꯤ ꯄꯥꯎꯆꯦꯁꯤꯡꯁꯤꯒꯤ ꯃꯔꯨꯑꯣꯏꯕ ꯄꯥꯎ ꯀꯔꯤ ꯌꯥꯎꯔꯤꯕꯒꯦ ꯍꯥꯏꯕꯗꯨ ꯃꯌꯥꯝ ꯄꯨꯟꯅ ꯈꯪꯃꯤꯟꯅꯁꯤ꯫ ꯑꯍꯥꯟꯕ ꯑꯣꯏꯅ ꯂꯧꯈꯠꯆꯔꯤꯕꯁꯤ ꯂꯝꯖꯤꯡꯕ ꯇꯥꯏꯝꯁꯅꯤ꯫ ꯂꯝꯖꯤꯡꯕ ꯇꯥꯏꯝꯁꯀꯤ ꯑꯣꯏꯅ ꯌꯥꯎꯔꯤꯕꯁꯤ ꯁ꯭ꯀꯨꯜ 60 ꯁꯦꯝꯒꯠꯄꯗ ꯁ꯭ꯀꯨꯜ ꯐꯒꯠꯍꯟꯁꯤ ꯃꯤꯁꯟ ꯍꯧꯗꯣꯛꯈ꯭ꯔꯦ꯫ ꯁꯦꯝꯒꯠꯀꯗꯕ ꯁ꯭ꯀꯨꯜ ꯐꯒꯠꯍꯟꯁꯤ ꯃꯤꯁꯟ ꯍꯧꯗꯣꯛꯈ꯭ꯔꯦ꯫ ꯁ꯭ꯀꯨꯜ ꯅꯤꯡꯊꯤꯅ ꯁꯦꯝꯒꯠꯂꯕꯁꯨ ꯑꯣꯖꯥꯁꯤꯡꯅ ꯊꯋꯥꯏ ꯌꯥꯎꯗ꯭ꯔꯕꯗꯤ ꯀꯥꯟꯅꯐꯝ ꯈꯪꯂꯣꯏ ꯍꯥꯏꯕ ꯆꯤꯐ ꯃꯤꯅꯤꯁꯇꯔꯒꯤ ꯋꯥꯐꯝ ꯑꯃ ꯀꯣꯠ ꯇꯧꯔꯒ ꯐꯣꯡꯂꯦ꯫ ꯑꯇꯣꯞꯄ ꯑꯃꯗꯅ ꯅꯥꯒꯥ ꯄꯤꯁ ꯄ꯭ꯔꯣꯁꯦꯁ ꯊꯥ 3ꯒꯤ ꯃꯅꯨꯡꯗ ꯂꯣꯏꯁꯤꯜꯂꯒꯅꯤ ꯍꯥꯏꯕ ꯋꯥꯐꯝ ꯑꯃ ꯌꯥꯎꯔꯤ꯫ ꯑꯇꯣꯞꯄꯗ ꯑꯋꯥꯡ ꯅꯣꯡꯄꯣꯛ ꯏꯟꯗꯤꯌꯥꯗ ꯈ꯭ꯋꯥꯏꯗꯒꯤ ꯆꯥꯎꯅ ꯗ꯭ꯔꯒ ꯐꯥꯒꯠꯄ ꯍꯥꯏꯔꯤꯕ ꯃꯈꯥꯁꯤꯗ ꯂꯨꯄꯥ ꯀ꯭ꯔꯣꯔ 166ꯀꯤ ꯚꯦꯂꯨ ꯑꯣꯏꯒꯗꯕ ꯕ꯭ꯔꯥꯎꯟ ꯁꯨꯒꯔ ꯊꯧꯕꯥꯜ ꯄꯨꯂꯤꯁꯅ ꯐꯥꯒꯠꯈ꯭ꯔꯦ ꯍꯥꯏꯕ ꯗ꯭ꯔꯒꯀꯤ ꯑꯆꯧꯕ ꯃꯀꯣꯟ ꯑꯃ ꯊꯨꯒꯥꯏꯈꯤꯕꯒꯤ ꯄꯥꯎ ꯌꯥꯎꯔꯦ꯫ ꯑꯇꯣꯞꯄ ꯑꯃꯗꯅ ꯕꯦꯕꯤꯁꯅꯥ ꯃꯤꯁꯤꯒꯤ ꯃꯇꯥꯡꯗ ꯄꯥꯛ ꯁꯟꯅ ꯄ꯭ꯔꯣꯇꯦꯁ ꯇꯧꯈ꯭ꯔꯦ꯫ ꯈꯦꯂꯦꯟꯗ꯭ꯔꯣ ꯃꯔꯥꯜ ꯂꯩꯔꯦ ꯂꯥꯎꯊꯣꯛꯈ꯭ꯔꯦ ꯍꯥꯏꯕꯁꯤꯡ ꯑꯁꯤꯅ ꯂꯝꯖꯤꯡꯕ ꯇꯥꯏꯝꯁꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯍꯨꯌꯦꯟ ꯂꯥꯟꯄꯥꯎꯅꯤ꯫ ꯍꯨꯌꯦꯟ ꯂꯥꯟꯄꯥꯎꯗ ꯌꯥꯎꯔꯤꯕꯁꯤ ꯗꯤꯃꯣꯅꯤꯇꯥꯏꯖꯦꯁꯟ ꯃꯅꯨꯡꯗ ꯃꯔꯝ ꯆꯥꯗꯅ ꯕꯦꯡꯛꯇ ꯁꯦꯜ ꯊꯝꯖꯤꯜꯂꯛꯈꯤꯕꯁꯤꯡꯒꯤ ꯈꯣꯡꯒꯨꯜ ꯂꯤꯅꯕ ꯈꯪꯍꯟꯈ꯭ꯔꯦ ꯍꯥꯏꯕ ꯄꯥꯎ ꯑꯃ ꯌꯥꯎꯔꯦ꯫ ꯁ꯭ꯀꯨꯜ ꯐꯒꯠꯍꯟꯁꯤ ꯃꯤꯁꯟꯒꯤ ꯃꯈꯥꯗ ꯁ꯭ꯀꯨꯜ 60 ꯁꯦꯝꯒꯠꯅꯕ ꯎꯔꯦꯞ ꯎꯌꯨꯡ ꯇꯝꯈ꯭ꯔꯦ꯫ ꯆꯤꯐ ꯃꯤꯅꯤꯁꯇꯔꯒꯤ ꯋꯥꯐꯝꯗ ꯑꯍꯥꯟꯕ ꯐꯦꯖꯀꯤ ꯀ꯭ꯔꯣꯔ 81 ꯀꯥꯏꯊꯣꯛꯂꯒꯅꯤ꯫ ꯁ꯭ꯀꯨꯜꯁꯤꯡꯗ ꯕꯥꯏꯑꯣꯃꯦꯇ꯭ꯔꯤꯛ ꯍꯥꯞꯅꯕ ꯃꯤꯠꯌꯦꯡ ꯆꯪꯂꯒꯅꯤ ꯍꯥꯏꯕ ꯋꯥꯐꯝꯁꯤꯅ ꯍꯨꯌꯦꯟ ꯂꯥꯟꯄꯥꯎꯒꯤ ꯃꯔꯨꯑꯣꯏꯕ ꯄꯥꯎꯁꯤꯡ ꯌꯥꯎꯔꯤ꯫ ꯑꯇꯣꯞꯄꯗ ꯁꯨꯄ꯭ꯔꯤꯝ ꯀꯣꯔꯠꯇ SLP ꯑꯅꯤ ꯄꯦꯟꯗꯤꯡ ꯂꯩꯔꯤꯕꯅ ꯃꯤꯅꯤꯁꯇꯔ ꯁ꯭ꯌꯥꯝꯀꯨꯃꯥꯔꯒꯤ ꯄꯥꯎꯈꯨꯝ ꯇ꯭ꯔꯤꯕ꯭ꯌꯨꯅꯦꯜꯗ ꯄꯤꯈꯠꯂꯛꯄ ꯆꯨꯝꯂꯣꯏ ꯍꯥꯏꯔꯛꯂꯦ ꯍꯥꯏꯕ ꯄꯥꯎꯁꯤꯃꯁꯨ ꯌꯥꯎꯔꯦ꯫ ꯆꯞ ꯃꯥꯟꯅꯕ ꯑꯩꯈꯣꯏꯒꯤ ꯗ꯭ꯔꯒꯀꯤ ꯃꯀꯣꯟ ꯑꯃ ꯊꯨꯒꯥꯏꯈꯤꯕꯒꯤ ꯄꯥꯎꯁꯤ ꯍꯨꯌꯦꯟ ꯂꯥꯟꯄꯥꯎꯗꯁꯨ ꯍꯦꯔꯣꯏꯟ ꯕ꯭ꯔꯥꯎꯟ ꯁꯨꯒꯔ ꯐꯦꯛꯇꯔꯤ ꯊꯨꯒꯥꯏꯗꯨꯅ ꯕ꯭ꯔꯥꯎꯟ ꯁꯨꯒꯔ ꯀꯦꯖꯤ 184 ꯐꯥꯒꯠꯂꯦ ꯍꯥꯏꯕ ꯄꯨꯂꯤꯁꯀꯤ ꯋꯥꯐꯝ ꯑꯃ ꯌꯥꯎꯔꯤ꯫ ꯃꯊꯪꯁꯤ ꯄꯣꯛꯅꯐꯝꯅꯤ꯫ ꯄꯣꯛꯅꯐꯝꯗ ꯌꯥꯎꯔꯤꯕꯁꯤ ꯁ꯭ꯀꯨꯜ ꯐꯒꯠꯍꯟꯁꯤ ꯃꯤꯁꯟꯗ ꯀꯦꯟꯗ꯭ꯔ 60ꯒꯤ ꯁ꯭ꯀꯨꯜ 60 ꯁꯦꯝꯖꯤꯟꯕ ꯍꯧꯈ꯭ꯔꯦ꯫ ꯑꯍꯥꯟꯕꯒꯤ ꯑꯣꯏꯅ ꯃꯤꯁꯟ ꯑꯁꯤꯒꯤ ꯊꯝꯂꯤꯕ ꯁꯦꯟꯐꯝꯒꯤ ꯆꯥꯗ 25 ꯊꯥꯗꯣꯛꯂꯒꯅꯤ ꯍꯥꯏꯕ ꯆꯤꯐ ꯃꯤꯅꯤꯁꯇꯔꯒꯤ ꯋꯥꯐꯝ ꯑꯃ ꯀꯣꯠ ꯇꯧꯔꯒ ꯐꯣꯡꯂꯦ꯫ ꯑꯇꯣꯞꯄ ꯑꯃꯗ ꯏꯟꯐ꯭ꯔꯥꯁ꯭ꯇ꯭ꯔꯛꯆꯔꯗ ꯃꯥꯏꯀꯩ ꯈꯨꯗꯤꯡꯗ ꯐꯒꯠꯍꯟꯅꯕ ꯃꯤꯁꯟꯅꯤ ꯍꯥꯏꯕ ꯔꯥꯙꯦꯁ꯭ꯌꯥꯝꯒꯤ ꯋꯥꯐꯝ ꯑꯃ ꯌꯥꯎꯔꯤ꯫ ꯑꯇꯣꯞꯄ ꯄꯥꯎ ꯑꯃꯗꯅ ꯍꯦꯔꯣꯏꯟ ꯁꯨꯡꯐꯝ ꯑꯃ ꯊꯨꯒꯥꯏꯗꯨꯅ ꯍꯦꯔꯣꯏꯟ ꯀꯤꯂꯣꯒ꯭ꯔꯥꯝ 183 ꯐꯥꯒꯠꯈ꯭ꯔꯦ ꯍꯥꯏꯕ ꯄꯥꯎꯁꯤ ꯆꯞ ꯃꯥꯟꯅꯅ ꯄꯣꯛꯅꯐꯝꯗꯁꯨ ꯌꯥꯎꯔꯤ꯫ ꯑꯇꯣꯞꯄ ꯑꯃꯗ ꯌꯥꯝꯅ ꯅꯨꯡꯉꯥꯏꯕ ꯄꯥꯎꯗ ꯑꯔꯖꯨꯟ ꯑꯦꯋꯥꯔꯗ ꯄꯤꯅꯕ ꯂꯥꯎꯊꯣꯛꯄꯗ ꯃꯅꯤꯄꯨꯔꯒꯤ ꯍꯣꯀꯤ ꯁꯥꯟꯅꯔꯣꯏ ꯀꯥꯡꯒꯨꯖꯝ ꯆꯤꯡꯂꯦꯟꯁꯅꯥ ꯌꯥꯎꯔꯛꯂꯦ ꯍꯥꯏꯕ ꯑꯆꯤꯞꯃꯦꯟꯒꯤ ꯄꯥꯎ ꯑꯃ ꯌꯥꯎꯔꯦ꯫ ꯑꯇꯣꯞꯄ ꯑꯃꯗꯅ ꯕꯦꯕꯤꯁꯅꯥ ꯃꯤꯁꯤꯒꯤ ꯃꯇꯥꯡꯗ ꯈ꯭ꯋꯥꯏꯔꯝꯕꯟ ꯀꯩꯊꯦꯜ ꯌꯥꯎꯅ ꯋꯥꯀꯠ ꯃꯤꯐꯝꯁꯤꯡ ꯄꯥꯡꯊꯣꯛꯈ꯭ꯔꯦ꯫ ꯉꯁꯤ ꯃꯩꯔꯥ ꯔꯦꯂꯤ ꯆꯠꯀꯗꯧꯔꯤ ꯍꯥꯏꯕ ꯄꯥꯎꯁꯤꯅ ꯄꯣꯛꯅꯐꯝꯒꯤ ꯑꯍꯥꯟꯕ ꯂꯩꯃꯥꯏꯗ ꯆꯥꯎꯅ ꯐꯣꯡꯉꯦ꯫ ꯃꯊꯪꯁꯤ ꯏꯆꯦꯜ ꯑꯦꯛꯁꯄ꯭ꯔꯦꯁꯅꯤ꯫ ꯏꯆꯦꯜ ꯑꯦꯛꯁꯄ꯭ꯔꯦꯁꯇ ꯌꯥꯎꯔꯤꯕꯁꯤ ꯑꯋꯥꯡ ꯅꯣꯡꯄꯣꯛ ꯏꯟꯗꯤꯌꯥꯗ ꯔꯦꯀꯣꯔꯗ ꯑꯣꯏꯅ ꯊꯧꯕꯥꯜ ꯄꯨꯂꯤꯁꯅ ꯀ꯭ꯔꯣꯔ 166 ꯂꯣꯝꯒꯤ ꯗ꯭ꯔꯒ ꯐꯥꯒꯠꯄ ꯉꯝꯈ꯭ꯔꯦ ꯍꯥꯏꯕ ꯑꯃ ꯌꯥꯎꯔꯦ꯫ ꯕꯦꯕꯤꯁꯅꯥ ꯃꯤꯁꯤꯒꯤ ꯃꯇꯥꯡꯗ ꯃꯍꯩꯔꯣꯏꯁꯤꯡꯅ ꯔꯦꯂꯤ ꯆꯠꯈ꯭ꯔꯦ, ꯃꯤꯌꯥꯝꯅ ꯄꯥꯛ ꯁꯟꯅ ꯄ꯭ꯔꯣꯇꯦꯁ ꯇꯧꯈ꯭ꯔꯦ, ꯇꯤꯌꯔ ꯒ꯭ꯌꯥꯁ ꯀꯥꯞꯈ꯭ꯔꯦ ꯍꯥꯏꯕꯁꯤꯅ ꯏꯆꯦꯜ ꯑꯦꯛꯁꯄ꯭ꯔꯦꯁꯀꯤ ꯄꯥꯎ ꯑꯣꯏꯔꯤ꯫ ꯑꯍꯦꯟꯕ ꯄꯥꯎꯗ, ꯀꯣꯡꯒ꯭ꯔꯦꯁ ꯒꯚꯔꯟꯃꯦꯟꯠ ꯃꯇꯝꯗ ꯒꯚꯔꯟꯃꯦꯟꯠ ꯁ꯭ꯀꯨꯜ ꯄꯨꯝꯅꯃꯛ ꯐꯦꯜ ꯑꯣꯏꯍꯟꯗꯨꯅ ꯂꯩꯔꯝꯂꯦ ꯍꯥꯏꯕ MLA ꯔꯥꯖꯦꯟꯒꯤ ꯋꯥꯐꯝ ꯑꯃ ꯀꯣꯠ ꯇꯧꯔꯒ ꯐꯣꯡꯂꯦ꯫ ꯉꯥꯔꯤꯌꯥꯟ ꯂꯝꯕꯤ ꯕꯟ ꯍꯟꯗꯣꯛꯈ꯭ꯔꯦ, ꯁ꯭ꯀꯨꯜ ꯐꯒꯠꯍꯟꯁꯤ ꯃꯤꯁꯟ ꯍꯧꯗꯣꯛꯈ꯭ꯔꯦ ꯍꯥꯏꯕꯁꯤꯡꯁꯤꯅ ꯏꯆꯦꯜ ꯑꯦꯛꯁꯄ꯭ꯔꯦꯁꯀꯤ ꯑꯍꯥꯟꯕ ꯂꯩꯃꯥꯏꯗ ꯆꯥꯎꯅ ꯐꯣꯡꯉꯦ꯫ ꯃꯊꯪꯁꯤ ꯏꯔꯩꯕꯥꯛꯅꯤ꯫ ꯏꯔꯩꯕꯥꯛꯇ ꯌꯥꯎꯔꯤꯕꯁꯤ ꯊꯧꯕꯥꯜ ꯗꯤꯁꯇ꯭ꯔꯤꯛ ꯄꯨꯂꯤꯁꯅ ꯗ꯭ꯔꯒꯀꯤ ꯃꯥꯌꯣꯛꯇ ꯆꯠꯊꯕ ꯑꯆꯧꯕ ꯃꯥꯏ ꯄꯥꯛꯄꯗ ꯕ꯭ꯔꯥꯎꯟ ꯁꯨꯒꯔ ꯀꯦꯖꯤ 184 ꯍꯦꯟꯅ ꯐꯥꯔꯦ ꯍꯥꯏꯕ ꯋꯥꯐꯝꯁꯦ ꯆꯞ ꯃꯥꯟꯅꯅ ꯌꯥꯎꯔꯦ꯫ ꯁ꯭ꯀꯨꯜ ꯐꯒꯠꯍꯟꯁꯤ ꯃꯤꯁꯟ ꯍꯧꯗꯣꯛꯈ꯭ꯔꯦ, ꯂꯨꯄꯥ ꯀ꯭ꯔꯣꯔ 81 ꯊꯥꯗꯔꯒꯅꯤ, ꯑꯣꯖꯥꯒꯤ ꯃꯍꯨꯠ ꯁꯤꯟꯕ ꯇꯣꯛꯂꯁꯤ ꯍꯥꯏꯕ ꯋꯥꯐꯝ ꯑꯃꯁꯨ ꯌꯥꯎꯔꯤ꯫ ꯁ꯭ꯌꯥꯝ ꯀꯨꯃꯥꯔꯒꯤ ꯍꯤꯌꯔꯤꯡ ꯑꯦꯁꯦꯝꯕ꯭ꯂꯤ ꯃꯤꯐꯝ ꯃꯇꯨꯡꯗ ꯆꯠꯊꯔꯕ ꯌꯥꯏ ꯍꯥꯏꯕ ꯋꯥꯐꯝ ꯑꯃꯁꯨ ꯌꯥꯎꯔꯦ꯫ ꯃꯅꯤꯄꯨꯔ ꯃꯤꯌꯥꯝꯗ ꯁꯤꯡꯕ ꯉꯝꯂꯣꯏꯗꯕ ꯂꯃꯟ ꯇꯣꯟꯁꯤꯜꯂꯦ ꯍꯥꯏꯔꯕ ꯄꯥꯎ ꯑꯃꯁꯨ ꯌꯥꯎꯔꯤ꯫ ꯌꯣꯡꯆꯥꯛ ꯑꯃꯁꯨꯡ ꯑꯒꯔ ꯄꯥꯝꯕꯤꯒꯤ ꯃꯇꯥꯡꯗ ꯁꯦꯃꯤꯅꯥꯔ ꯄꯥꯡꯊꯣꯛꯈ꯭ꯔꯦ꯫ ꯍꯥꯏꯔꯤꯕꯁꯤꯡ ꯑꯁꯤꯅ ꯏꯔꯩꯕꯥꯛꯀꯤ ꯑꯍꯥꯟꯕ ꯂꯩꯃꯥꯏꯗ ꯐꯣꯡꯕ ꯄꯥꯎꯆꯦꯁꯤꯡꯅꯤ꯫ ꯃꯊꯪꯁꯤ ꯅꯍꯥꯔꯣꯜꯒꯤ ꯊꯧꯗꯥꯡꯅꯤ꯫ ꯅꯍꯥꯔꯣꯜꯒꯤ ꯊꯧꯗꯥꯡꯗ ꯌꯥꯎꯔꯤꯕꯁꯤ ꯁ꯭ꯀꯨꯜ ꯐꯒꯠꯍꯟꯁꯤ ꯃꯤꯁꯟ, CMꯅ ꯁ꯭ꯀꯨꯜ 60ꯗ ꯏꯝꯄ꯭ꯔꯨꯚꯃꯦꯟꯠꯀꯤ ꯎꯔꯦꯞ ꯎꯌꯨꯡ ꯇꯝꯈ꯭ꯔꯦ꯫ ꯒꯚꯔꯟꯃꯦꯟꯠ ꯁ꯭ꯀꯨꯜꯁꯤꯡꯗ ꯕꯥꯏꯑꯣꯃꯦꯇ꯭ꯔꯤꯛ ꯃꯦꯁꯤꯟ ꯁꯤꯖꯤꯟꯅꯅꯕ ꯈꯟꯅꯔꯤ ꯍꯥꯏꯕ ꯆꯤꯐ ꯃꯤꯅꯤꯁꯇꯔꯒꯤ ꯋꯥꯐꯝ ꯑꯃ ꯌꯥꯎꯔꯦ꯫ ꯑꯇꯣꯞꯄꯅ ꯑꯃꯗꯅ ꯊꯧꯕꯥꯜ ꯄꯨꯂꯤꯁꯅ ꯕ꯭ꯔꯥꯎꯟ ꯁꯨꯒꯔ ꯐꯦꯛꯇꯔꯤ ꯑꯃ ꯊꯨꯒꯥꯏꯈ꯭ꯔꯦ, ꯂꯨꯄꯥ ꯀ꯭ꯔꯣꯔ 166ꯀꯤ ꯚꯦꯂ꯭ꯌꯨ ꯑꯣꯏꯒꯗꯕ ꯗ꯭ꯔꯒ ꯐꯥꯒꯠꯈ꯭ꯔꯦ ꯍꯥꯏꯕ ꯗ꯭ꯔꯒꯀꯤ ꯃꯀꯣꯟ ꯊꯨꯒꯥꯏꯈꯤꯕꯒꯤ ꯄꯥꯎꯁꯤ ꯆꯞ ꯃꯥꯟꯅꯅ ꯅꯍꯥꯔꯣꯜ ꯊꯧꯗꯥꯡꯗꯁꯨ ꯌꯥꯎꯔꯤ꯫ ꯑꯇꯣꯞꯄ ꯑꯃꯗꯅ ꯁꯔꯀꯥꯔꯒꯤ ꯁ꯭ꯀꯨꯜ ꯁꯤꯊꯔꯛꯂꯤꯕꯁꯤ ꯑꯣꯖꯥꯁꯤꯡꯅ ꯃꯊꯧ ꯇꯧꯗꯕ ꯑꯃꯁꯨꯡ ꯁꯔꯀꯥꯔꯅ ꯃꯇꯝ ꯆꯥꯅ ꯑꯋꯥꯠ ꯑꯄꯥ ꯌꯦꯡꯗꯕꯒꯤꯅꯤ ꯍꯥꯏꯕ S ꯔꯥꯖꯦꯟꯒꯤ ꯋꯥꯐꯝ ꯑꯃꯁꯨ ꯀꯣꯠ ꯇꯧꯗꯨꯅ ꯐꯣꯡꯉꯦ꯫ ꯆꯤꯐ ꯃꯤꯅꯤꯁꯇꯔꯅ ꯇꯨꯡꯒꯤ ꯃꯤꯔꯣꯜꯒꯤ ꯈꯜꯂꯒ ꯑꯁꯥꯟꯕ ꯃꯤꯠꯌꯦꯡ ꯊꯝꯗꯨꯅ ꯁ꯭ꯀꯨꯜ ꯐꯒꯠꯍꯟꯁꯤ ꯃꯤꯁꯟ ꯄꯥꯏꯈꯠꯂꯛꯄ ꯊꯥꯒꯠꯅꯤꯡꯉꯥꯏꯅꯤ ꯍꯥꯏꯕ ꯁ꯭ꯌꯥꯝ ꯀꯨꯃꯥꯔꯒꯤ ꯋꯥꯐꯝ ꯑꯃꯁꯨ ꯀꯣꯠ ꯇꯧꯗꯨꯅ ꯅꯍꯥꯔꯣꯜꯒꯤ ꯊꯧꯗꯥꯡꯗ ꯐꯣꯡꯉꯦ꯫ ꯃꯊꯪꯁꯤꯅ ꯁꯅꯥ ꯂꯩꯕꯥꯛꯅꯤ꯫ ꯁꯅꯥ ꯂꯩꯕꯥꯛꯇ ꯌꯥꯎꯔꯤꯕꯁꯤ ꯊꯧꯕꯥꯜ ꯗꯤꯁꯇ꯭ꯔꯤꯛ ꯄꯨꯂꯤꯁꯅ ꯃꯣꯏꯖꯤꯡꯗ ꯍꯦꯔꯣꯏꯟ ꯁꯨꯡꯐꯝ ꯑꯃ ꯊꯨꯒꯥꯏꯈ꯭ꯔꯦ꯫ ꯀ꯭ꯔꯣꯔ 166 ꯔꯣꯝꯒꯤ ꯃꯃꯜ ꯑꯣꯏꯒꯗꯕ ꯍꯦꯔꯣꯏꯟ ꯀꯤꯂꯣꯒ꯭ꯔꯥꯝ 184 ꯍꯦꯟꯅ ꯐꯥꯔꯦ ꯍꯥꯏꯕ ꯄꯥꯎꯁꯤꯅ ꯉꯁꯤ ꯄꯥꯎꯆꯦꯁꯤꯡꯒꯤ ꯌꯥꯝꯅ ꯆꯥꯎꯕ ꯂꯩꯃꯥꯏꯗ ꯌꯥꯝ ꯆꯥꯎꯅ ꯐꯣꯡꯅꯕꯁꯤ ꯁꯅꯥ ꯂꯩꯕꯥꯛꯇꯁꯨ ꯆꯞ ꯃꯥꯟꯅꯅ ꯌꯥꯎꯔꯤ꯫ ꯑꯇꯣꯞꯄ ꯑꯃꯗ ꯁ꯭ꯀꯨꯜ ꯐꯒꯠꯍꯟꯁꯤ ꯃꯤꯁꯟꯗ ꯁ꯭ꯀꯨꯜ 60ꯗ ꯎꯔꯦꯞ ꯎꯌꯨꯡ ꯇꯝꯈ꯭ꯔꯦ꯫ ꯆꯤꯐ ꯃꯤꯅꯤꯁꯇꯔꯒꯤ ꯋꯥꯐꯝꯗꯅ ꯊꯥ 3ꯒꯤ ꯃꯅꯨꯡꯗ ꯁꯦꯝꯒꯠ ꯁꯥꯒꯠꯄ ꯂꯣꯏꯁꯤꯟꯅꯕ ꯄꯥꯟꯗꯝ ꯊꯝꯂꯤ ꯍꯥꯏꯕ ꯋꯥꯐꯝ ꯑꯃ ꯌꯥꯎꯔꯤ꯫ ꯁ꯭ꯄꯣꯔꯠꯁꯀꯤ ꯑꯆꯤꯞꯃꯦꯟꯗ ꯆꯞ ꯃꯥꯟꯅꯅ ꯁꯅꯥ ꯂꯩꯕꯥꯛꯇ ꯌꯥꯎꯔꯤꯕꯁꯤ ꯑꯔꯖꯨꯅ ꯑꯦꯋꯥꯔꯗꯤ ꯈꯟꯒꯠꯄꯗ ꯍꯣꯀꯤ ꯁꯥꯟꯅꯔꯣꯏ ꯆꯤꯡꯂꯦꯟꯁꯅꯥ ꯌꯥꯎꯔꯦ ꯍꯥꯏꯕ ꯋꯥꯐꯝ ꯑꯃ ꯌꯥꯎꯔꯦ꯫ ꯕꯦꯕꯤꯁꯅꯥ ꯃꯤꯁꯤꯒꯤ ꯃꯇꯥꯡꯗ ꯐꯣꯡꯕ ꯄꯥꯎꯗ ꯇꯝꯄꯥꯛꯇ ꯄꯥꯛ ꯁꯟꯅ ꯋꯥꯀꯠ ꯃꯤꯐꯝ ꯐꯝꯈ꯭ꯔꯦ ꯍꯥꯏꯕ ꯑꯃ ꯌꯥꯎꯔꯦ꯫ ꯍꯥꯏꯔꯤꯕꯁꯤꯡ ꯑꯁꯤꯅ ꯁꯅꯥ ꯂꯩꯕꯥꯛꯀꯤ ꯃꯔꯨꯑꯣꯏꯕ ꯄꯥꯎꯁꯤꯡ ꯑꯣꯏꯅ ꯑꯍꯥꯟꯕ ꯂꯩꯃꯥꯏꯗ ꯆꯥꯎꯅ ꯐꯣꯡꯉꯤ꯫ ꯑꯔꯣꯏꯕ ꯑꯣꯏꯅ ꯂꯧꯈꯠꯆꯔꯤꯕꯁꯤ ꯁꯉꯥꯏ ꯑꯦꯛꯁꯄ꯭ꯔꯦꯁꯅꯤ꯫ ꯁꯉꯥꯏ ꯑꯦꯛꯁꯄ꯭ꯔꯦꯁꯇ ꯌꯥꯎꯔꯤꯕꯁꯤ ꯃꯣꯗꯦꯜ ꯁ꯭ꯀꯨꯜ 60 ꯁꯥꯅꯕ ꯎꯔꯦꯞ ꯌꯨꯡ ꯇꯝꯈ꯭ꯔꯦ꯫ ꯕꯦꯕꯤꯁꯅꯥ ꯃꯤꯁꯤꯒꯤ ꯃꯇꯥꯡꯗ ꯄꯥꯛ ꯁꯟꯅ ꯈꯣꯡꯖꯪ ꯆꯪꯁꯤꯟꯈ꯭ꯔꯦ ꯍꯥꯏꯕ ꯄꯥꯎ ꯌꯥꯎꯔꯤ꯫ ꯑꯇꯣꯞꯄ ꯑꯃꯗꯅ ꯅꯦꯁꯅꯦꯜ ꯍꯥꯏꯋꯦꯁꯤꯡ ꯁꯦꯝꯒꯠꯅꯕ ꯀ꯭ꯔꯣꯔ 426 ꯆꯥꯗꯤꯡ ꯇꯧꯈꯤ ꯍꯥꯏꯕ ꯄꯥꯎ ꯑꯃ ꯌꯥꯎꯔꯦ꯫ ꯍꯦꯔꯣꯏꯟ ꯁꯨꯡꯐꯝ ꯑꯃꯁꯨ ꯉꯔꯥꯡ ꯊꯨꯒꯥꯏꯈ꯭ꯔꯦ ꯍꯥꯏꯕ ꯄꯥꯎꯁꯤ ꯆꯞ ꯃꯥꯟꯅꯅ ꯁꯉꯥꯏ ꯑꯦꯛꯁꯄ꯭ꯔꯦꯁꯇꯁꯨ ꯌꯥꯎꯔꯤ꯫ ꯑꯇꯣꯞꯄ ꯑꯃꯗ ꯃꯅꯤꯄꯨꯔꯗ ꯖꯦꯏꯅ ꯅꯥꯕ 197 ꯁꯨꯔꯦ, ꯁꯤꯈꯤꯕꯅ ꯃꯉꯥ ꯁꯨꯔꯦ ꯍꯥꯏꯕ, ꯆꯨꯔꯆꯥꯟꯄꯨꯔ ꯐꯦꯔꯖꯣꯜꯗ ꯂꯥꯏꯅꯥ ꯁꯟꯗꯣꯔꯛꯂꯦ ꯍꯥꯏꯕ ꯄꯥꯎꯁꯤ, ꯖꯦꯒꯤ ꯄꯥꯎꯁꯤ ꯉꯁꯤ ꯁꯉꯥꯏ ꯑꯦꯛꯁꯄ꯭ꯔꯦꯁꯇꯁꯨ ꯌꯥꯎꯔꯤ꯫ ꯍꯥꯏꯔꯤꯕ ꯉꯁꯤ ꯐꯣꯡꯅꯔꯤꯕ ꯃꯅꯤꯄꯨꯔꯤ ꯄꯥꯎꯆꯦꯁꯤꯡ ꯑꯁꯤꯒꯤ ꯃꯔꯨꯑꯣꯏꯕ ꯄꯥꯎꯁꯤꯡ ꯈꯔ ꯈꯟꯅ ꯅꯩꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯕꯤꯗꯨꯅ ꯂꯩꯕꯤꯔꯤꯕꯁꯤ ꯀꯪꯂꯥ ꯄꯥꯎꯒꯤ ꯆꯤꯐ ꯑꯦꯗꯤꯇꯔ ꯑꯣꯏꯕꯤꯔꯤꯕ ꯑꯣꯖꯥ ꯄꯨꯈ꯭ꯔꯝꯕꯝ ꯏꯕꯣꯆꯧꯕꯅꯤ꯫ ꯑꯣꯖꯥꯕꯨ ꯃꯔꯛꯇꯗ ꯇꯔꯥꯝꯅ ꯑꯣꯛꯆꯔꯤ꯫ ꯊꯥꯒꯠꯆꯔꯤ꯫ ꯑꯣꯖꯥ, ꯉꯁꯤꯒꯤ ꯐꯣꯡꯅꯔꯤꯕ ꯄꯥꯎꯆꯦꯁꯤꯡꯁꯤꯗ ꯑꯩꯈꯣꯏꯅ ꯍꯪꯒꯠꯅ ꯌꯦꯡꯕ ꯃꯇꯝꯗ ꯍꯥꯏꯕ ꯇꯥꯔꯦ, ꯍꯣꯏ꯫ ꯍꯨꯏꯌꯦꯟ ꯂꯥꯟꯄꯥꯎꯗ ꯑꯩꯈꯣꯏꯅ ꯊꯦꯡꯅꯕ ꯃꯇꯝꯗ ꯑꯌꯥꯝꯕ ꯂꯝꯖꯤꯡꯕ ꯇꯥꯏꯝꯁꯇꯒꯤ ꯍꯧꯔꯒ ꯐꯣꯡꯅꯔꯤꯕ ꯄꯥꯎꯆꯦꯁꯤꯡꯁꯤꯗ ꯊꯦꯡꯅꯕꯁꯤ ꯀꯃꯟ ꯑꯣꯏꯅ ꯉꯔꯥꯡ ꯁ꯭ꯀꯨꯜ ꯐꯒꯠꯍꯟꯁꯤ ꯃꯤꯁꯟ ꯍꯧꯗꯣꯛꯈꯤꯕꯒꯤ ꯄꯥꯎꯁꯤ ꯌꯥꯝ ꯆꯥꯎꯅ ꯄꯥꯎꯆꯦꯁꯤꯡꯁꯤꯗ ꯐꯣꯡꯅꯔꯦ꯫ ꯃꯁꯤꯗ ꯌꯥꯎꯔꯤꯕꯁꯤ ꯁ꯭ꯀꯨꯜ 60 ꯈꯟꯒꯠꯂꯒ ꯃꯁꯤ ꯃꯣꯗꯦꯜ ꯁ꯭ꯀꯨꯜꯒꯤ ꯊꯥꯛꯇ ꯁꯦꯝꯒꯠꯅꯕꯒꯤ ꯄꯥꯟꯗꯝꯅꯤ ꯊꯝꯂꯤꯕꯁꯤ꯫ ꯃꯁꯤꯗ ꯆꯤꯐ ꯃꯤꯅꯤꯁꯇꯔꯒꯤ ꯋꯥꯐꯝꯗ ꯑꯍꯥꯟꯕ ꯐꯦꯖꯀꯤ ꯀ꯭ꯔꯣꯔ 81 ꯀꯥꯏꯊꯣꯛꯂꯒꯅꯤ, ꯁ꯭ꯀꯨꯜꯁꯤꯡꯗ ꯕꯥꯏꯑꯣꯃꯦꯇ꯭ꯔꯤꯛ ꯍꯥꯞꯅꯕ ꯃꯤꯠꯌꯦꯡ ꯆꯪꯂꯒꯅꯤ ꯍꯥꯏꯕ ꯋꯥꯐꯝ ꯑꯃ ꯆꯤꯐ ꯃꯤꯅꯤꯁꯇꯔꯒꯤ ꯋꯥꯐꯝꯁꯤ ꯀꯣꯠ ꯇꯧꯔꯒ ꯑꯌꯥꯝꯕ ꯈꯕꯔꯁꯤꯡꯁꯤꯗ ꯐꯣꯡꯅꯔꯤ꯫ ꯍꯥꯏꯔꯤꯕ ꯋꯥꯐꯝꯁꯤꯗ ꯑꯩꯅ ꯑꯣꯖꯥꯗ ꯂꯥꯛꯆꯅꯤꯡꯉꯤꯁꯤ, ꯑꯩꯈꯣꯏꯒꯤ ꯁꯔꯀꯥꯔꯒꯤ ꯁ꯭ꯀꯨꯜꯒꯤ ꯄꯔꯐꯣꯔꯃꯦꯟꯁꯁꯤ ꯍꯧꯖꯤꯛ ꯐꯥꯎꯕꯗ ꯃꯃꯥꯡꯉꯩꯗꯒꯤ ꯃꯁꯤ ꯑꯣꯖꯥꯒꯤ ꯑꯁꯣꯏꯕꯅꯔꯥ, ꯁꯔꯀꯥꯔꯒꯤ ꯑꯁꯣꯏꯕꯅꯔꯥ, ꯑꯅꯤꯃꯛꯀꯤ ꯑꯁꯣꯏꯕꯅ ꯑꯣꯏꯗꯣꯏꯔꯥ? ꯍꯧꯖꯤꯛ ꯐꯥꯎꯒꯤ ꯁ꯭ꯇꯦꯇꯁꯇ ꯑꯩꯈꯣꯏ ꯄ꯭ꯔꯥꯏꯚꯦꯠ ꯁ꯭ꯀꯨꯜꯒ ꯂꯝꯕꯥ ꯇꯧꯕꯗ ꯌꯥꯗ꯭ꯔꯤ ꯍꯥꯏꯕꯁꯤ ꯃꯌꯥꯝꯅ ꯑꯗꯨꯝ ꯈꯪꯅꯔꯕ ꯋꯥꯐꯝꯅꯤ꯫ ꯁꯔꯀꯥꯔꯒꯤ ꯁ꯭ꯀꯨꯜꯗ ꯏꯟꯐ꯭ꯔꯥꯁ꯭ꯇ꯭ꯔꯛꯆꯔ ꯐꯅ ꯊꯥꯗꯔꯕꯁꯨ, ꯑꯣꯖꯥ ꯐꯅ ꯍꯥꯞꯄꯕꯁꯨ, ꯑꯍꯦꯟꯕ ꯐꯟ ꯀꯌꯥ ꯊꯥꯗꯔꯕꯁꯨ ꯏꯐ ꯐꯒꯠꯄꯒꯤ ꯃꯑꯣꯡ ꯑꯃ ꯎꯕ ꯐꯪꯗꯦ꯫ ꯃꯁꯤ ꯁ꯭ꯀꯨꯜ ꯐꯒꯠꯍꯟꯁꯤ ꯃꯤꯁꯟꯁꯤꯅ ꯃꯁꯤ ꯀꯗꯥꯏ ꯐꯥꯎꯕ ꯆꯦꯟꯖ ꯄꯨꯔꯛꯄ ꯌꯥꯏꯅ ꯈꯟꯕꯤꯒꯦ, ꯑꯣꯖꯥꯅ? ꯑꯩ ꯁꯨꯃꯥꯏꯅ ꯇꯦꯟꯇꯛꯅ ꯊꯝꯖꯒꯦ꯫ ꯁꯔꯀꯥꯔꯅ ꯁꯔꯀꯥꯔꯒꯤ ꯁ꯭ꯀꯨꯜ ꯐꯒꯠꯅꯕ ꯁꯦꯝꯕ ꯍꯥꯏꯁꯤ ꯁꯔꯀꯥꯔꯒꯤ ꯃꯊꯧꯅꯤ꯫ ꯑꯣꯅꯔꯦꯕꯜ ꯆꯤꯐ ꯃꯤꯅꯤꯁꯇꯔꯅ ꯄꯥꯏꯈꯠꯂꯛꯏꯕ, ꯁꯦꯔꯤꯁ ꯅꯥꯏꯅ ꯄꯥꯏꯈꯠꯂꯛꯏꯕ ꯊꯕꯛ ꯊꯧꯔꯝꯁꯤꯡ ꯑꯁꯤ ꯊꯥꯒꯠꯅꯤꯡꯉꯥꯏꯅꯤ꯫ ꯒꯣ ꯇꯨ ꯚꯤꯂꯦꯖ, ꯑꯗꯒꯤ ꯒꯣ ꯇꯨ ꯍꯤꯜꯁ, ꯑꯗꯒꯤ ꯑꯇꯩ ꯑꯇꯩ ꯂꯩꯗꯅꯀꯣ꯫ ꯃꯌꯥꯝ ꯑꯃ ꯄꯥꯏꯈꯠꯂꯛꯏ꯫ ꯃꯁꯤꯒꯤ ꯃꯈꯥ ꯇꯥꯔꯛꯄꯗꯅꯤ ꯁ꯭ꯀꯨꯜ ꯃꯤꯁꯟ ꯄꯥꯏꯈꯠꯂꯛꯏꯁꯦ꯫ ꯁ꯭ꯀꯨꯜ ꯃꯤꯁꯟ ꯄꯥꯏꯈꯠꯂꯛꯏꯁꯦ ꯌꯥꯝ ꯐꯩ꯫ ꯁꯔꯀꯥꯔꯒꯤ ꯁ꯭ꯀꯨꯜꯁꯤꯡꯁꯦ ꯀꯔꯝꯍꯥꯏꯅ ꯐꯒꯠꯀꯗꯒꯦ, ꯀꯔꯝꯍꯥꯏꯅ ꯐꯍꯟꯒꯗꯒꯦ, ꯀꯔꯝꯍꯥꯏꯅ ꯃꯤꯌꯥꯝꯒ ꯃꯥꯟꯅꯍꯟꯕ ꯉꯝꯒꯗꯒꯦ ꯍꯥꯏꯕ ꯄꯣꯠꯇꯨꯅꯤ꯫ ꯁꯔꯀꯥꯔꯒꯤ ꯁ꯭ꯀꯨꯜꯗ ꯐꯅ ꯌꯥꯝꯅ ꯏꯟꯐ꯭ꯔꯥꯁ꯭ꯇ꯭ꯔꯛꯆꯔ ꯋꯥꯠꯇꯅ, ꯐꯅ ꯌꯥꯝꯅ ꯑꯋꯥꯠꯄ ꯃꯌꯥꯝ ꯂꯩꯔꯁꯨ ꯃꯗꯨ ꯃꯦꯟꯈꯠꯅꯕ ꯍꯣꯠꯅꯕ ꯍꯥꯏꯁꯦ ꯁꯔꯀꯥꯔꯒꯤ ꯃꯊꯧꯅꯦꯕ꯫ ꯑꯗꯨꯕꯨ ꯁꯔꯀꯥꯔꯗꯤ ꯄꯣꯂꯤꯁꯤ ꯄ꯭ꯔꯣꯒ꯭ꯔꯥꯝ ꯌꯥꯠꯄꯅꯤ꯫ ꯁꯔꯀꯥꯔꯒꯤ ꯃꯊꯧꯗꯤ ꯄꯣꯂꯤꯁꯤ ꯄ꯭ꯔꯣꯒ꯭ꯔꯥꯝ ꯌꯥꯠꯄꯅꯤ꯫ ꯁ꯭ꯀꯨꯜ ꯐꯒꯠꯍꯟꯒꯗꯧꯔꯤꯁꯤ ꯀꯅꯥꯅꯣ? ꯊꯕꯛ ꯇꯧꯒꯗꯧꯔꯤꯕ ꯃꯌꯥꯝꯗꯨꯅꯤꯅꯦ꯫ ꯊꯕꯛ ꯇꯧꯒꯗꯣꯏꯁꯤ ꯀꯅꯥꯅꯣ? ꯑꯦꯛꯖꯤꯀ꯭ꯌꯨꯠ ꯇꯧꯒꯗꯧꯔꯤꯕ, ꯑꯦꯛꯖꯤꯀ꯭ꯌꯨꯇꯤꯚ ꯑꯣꯏꯒꯗꯧꯔꯤꯕ ꯄꯣꯠꯇꯣ ꯑꯗꯨꯅꯦꯕ꯫ ꯊꯕꯛ ꯇꯧꯒꯗꯧꯔꯤꯕꯁꯤ ꯀꯅꯥꯅꯣ? ꯑꯣꯖꯥꯁꯤꯡꯁꯤ ꯌꯥꯝꯅ ꯃꯔꯨ ꯑꯣꯏꯌꯦꯕ꯫ ꯄ꯭ꯔꯥꯏꯚꯦꯠ ꯁ꯭ꯀꯨꯜꯒꯤ ꯑꯣꯖꯥꯅ ꯂꯨꯄꯥ 5000 ꯇꯣꯂꯣꯞ ꯐꯪꯕ ꯃꯇꯝꯗ, ꯁꯔꯀꯥꯔꯒꯤ ꯁ꯭ꯀꯨꯜꯗ ꯂꯩꯔꯤꯕ ꯑꯣꯖꯥꯁꯤꯡꯁꯦ ꯇꯣꯂꯣꯞ 20000ꯒꯤ ꯃꯊꯛꯇ ꯆꯥꯏꯌꯦꯕ꯫ ꯌꯥꯝ ꯆꯥꯎꯅ ꯌꯥꯝ ꯆꯥꯎꯅ, ꯌꯥꯝ ꯈꯦꯠꯅꯈ꯭ꯔꯖꯥꯠꯅꯤ꯫ ꯑꯗꯨ ꯑꯣꯏꯔꯒꯗꯤ ꯀꯔꯝꯍꯥꯏꯅ ꯇꯧꯅ ꯁꯔꯀꯥꯔꯒꯤ ꯁ꯭ꯀꯨꯜꯁꯤ ꯐꯠꯇ꯭ꯔꯤꯅꯣ ꯍꯥꯏꯕꯁꯦ, ꯃꯁꯤꯅꯦꯕ ꯁꯔꯀꯥꯔꯒꯤ ꯁ꯭ꯀꯨꯜꯒꯤ ꯑꯁꯤꯗ ꯂꯩꯔꯤꯕ ꯄꯣꯠ ꯃꯌꯥꯝꯁꯦ ꯑꯩꯈꯣꯏꯅ ꯌꯦꯡꯁꯤꯟꯅꯤꯡꯉꯥꯏ ꯑꯣꯏꯔꯤꯁꯦ꯫ ꯑꯗꯨꯅꯅꯤ ꯑꯣꯅꯔꯦꯕꯜ ꯆꯤꯐ ꯃꯤꯅꯤꯁꯇꯔꯅ ꯍꯧꯖꯤꯛꯀꯤ ꯂꯥꯛꯏꯕ ꯁ꯭ꯀꯨꯜ ꯃꯤꯁꯟ, ꯁ꯭ꯀꯨꯜ 60 ꯍꯥꯟꯅ ꯄꯥꯏꯈꯠꯇꯅꯒ ꯇꯧꯔꯤꯕ, ꯑꯗꯒꯤ ꯂꯨꯄꯥ ꯀ꯭ꯔꯣꯔ 81 ꯀꯥꯏꯊꯣꯛꯏꯕ, ꯀ꯭ꯔꯣꯔ 81 ꯑꯁꯤꯗꯒꯤ ꯂꯨꯄꯥ, ꯀꯩꯅꯣ, ꯑꯩꯈꯣꯏꯒꯤ ꯃꯗꯨꯒꯤ ꯆꯥꯗ 25 ꯍꯥꯟꯅ ꯄꯤꯅꯤꯒ ꯍꯥꯏꯔꯤꯁꯦ꯫ ꯍꯣꯏ, ꯄꯤꯔꯣ꯫ ꯑꯗꯨ ꯃꯗꯨ ꯊꯥ 3ꯗ ꯁꯦꯝꯒꯠꯄ ꯂꯣꯏꯒꯗꯕꯅꯤ꯫ ꯑꯗꯨꯒ ꯁ꯭ꯀꯨꯜꯁꯤꯡꯁꯤꯗ ꯑꯣꯖꯥꯁꯤ ꯆꯍꯤ 3ꯗꯒꯤ ꯇꯥꯗꯅ ꯂꯩꯒꯗꯕꯅꯤ ꯀꯥꯏ ꯍꯥꯏꯃ, ꯁꯤ, ꯑꯗꯒꯤ ꯕꯥꯏꯑꯣꯃꯦꯇ꯭ꯔꯤꯛ ꯍꯥꯞꯄꯅꯤ ꯀꯥꯏꯁꯦ ꯌꯥꯝ ꯐꯕꯖꯥꯠꯅꯤ꯫ ꯑꯣꯖꯥꯁꯤ ꯀꯥꯔꯛꯄ꯭ꯔꯥ ꯀꯥꯔꯛꯇ꯭ꯔꯕ ꯍꯥꯏꯁꯦ, ꯉꯁꯥꯏ ꯕꯥꯏꯑꯣꯃꯦꯇ꯭ꯔꯤꯛꯇꯨꯅ, ꯃꯗꯨꯅ ꯑꯥꯏꯗꯦꯟꯇꯤꯐꯥꯏ ꯇꯧꯒꯗꯣꯔꯤꯅꯦꯕ꯫ ꯌꯥꯝ ꯐꯕ ꯄꯣꯂꯤꯁꯤ ꯄ꯭ꯔꯣꯒ꯭ꯔꯥꯝ ꯉꯥꯛꯇꯅꯤ꯫ ꯑꯣꯅꯔꯦꯕꯜ ꯆꯤꯐ ꯃꯤꯅꯤꯁꯇꯔꯅ ꯄꯥꯏꯈꯠꯂꯛꯏꯕ, ꯑꯗꯒꯤ ꯑꯣꯅꯔꯦꯕꯜ ꯏꯗꯨꯀꯦꯁꯟ ꯃꯤꯅꯤꯁꯇꯔꯅ ꯄꯥꯏꯈꯠꯂꯛꯏꯕ ꯊꯕꯛ ꯊꯧꯔꯝꯁꯤꯡꯁꯦ ꯑꯗꯨꯛꯀꯤ ꯃꯇꯤꯛ ꯐꯩꯌꯦꯕ꯫ ꯑꯣꯅꯔꯦꯕꯜ ꯏꯗꯨꯀꯦꯁꯟ ꯃꯤꯅꯤꯁꯇꯔꯁꯨ ꯌꯥꯝꯅ ꯗꯥꯏꯅꯥꯃꯤꯛ ꯑꯣꯏꯕ, ꯌꯥꯝꯅ ꯂꯩꯕꯥꯛꯀꯤ ꯈꯟꯕ, ꯃꯍꯩꯔꯣꯏꯁꯤꯡꯒꯤ ꯈꯟꯕ, ꯁ꯭ꯀꯨꯜꯒꯤ ꯈꯟꯕ, ꯁꯥꯇ꯭ꯔ ꯁꯥꯇ꯭ꯔꯤꯁꯤꯡꯁꯤꯒꯤ ꯀꯔꯝꯍꯥꯏꯅ ꯇꯧꯅ ꯃꯈꯣꯏꯁꯤꯡꯁꯤꯒꯤ ꯑꯋꯥꯠꯄ ꯃꯌꯥꯝꯁꯤ ꯃꯦꯟꯈꯠꯀꯗꯒꯦ ꯍꯥꯏꯕꯁꯤ ꯄꯨꯡ 24 ꯈꯟꯖꯕ ꯑꯗꯨꯒꯨꯝꯕ ꯃꯟꯇ꯭ꯔꯤꯅꯦꯕ꯫ ꯑꯗꯨꯅ ꯃꯟꯇ꯭ꯔꯤꯅ ꯈꯟꯖꯕꯅꯤ, ꯃꯟꯇ꯭ꯔꯤꯅ ꯄꯣꯂꯤꯁꯤ ꯄ꯭ꯔꯣꯒ꯭ꯔꯥꯝ ꯌꯥꯠꯄꯅꯤ, ꯊꯕꯛ ꯇꯧꯒꯗꯧꯔꯤꯕ ꯃꯤꯗꯨꯅ ꯊꯕꯛ ꯇꯧꯗ꯭ꯔꯗꯤ ꯀꯔꯝꯍꯥꯏꯅ ꯇꯧꯅ ꯁ꯭ꯀꯨꯜ ꯐꯒꯠꯍꯟꯗꯣꯏꯅꯣ? ꯃꯁꯤꯅꯦꯕ ꯌꯥꯝ ꯃꯔꯨ ꯑꯣꯏꯔꯤ꯫ ꯑꯣꯖꯥꯁꯤꯡ ꯀꯔꯝꯕ ꯃꯇꯝꯗ ꯂꯥꯛꯏ? ꯑꯣꯖꯥꯁꯤꯡ ꯀꯔꯝꯕ ꯃꯇꯝꯗ ꯀꯨꯝꯈꯤ? ꯑꯣꯖꯥꯁꯤꯡꯁꯦ ꯄꯨꯡ 11ꯗ ꯂꯥꯛꯑꯒ ꯄꯨꯡ 2ꯗ ꯀꯨꯝꯃꯒꯗꯤ ꯀꯔꯝꯍꯥꯏꯅ ꯇꯧꯅ ꯁ꯭ꯀꯨꯜ ꯐꯗꯣꯏꯅꯣ? ꯀ꯭ꯂꯥꯁ ꯑꯃꯅꯦꯅ ꯂꯧꯔꯕ ꯆꯪꯉꯝꯃꯅꯤ, ꯑꯗꯒꯤ ꯇꯥꯛꯏ ꯈꯪꯗꯦ, ꯇꯥꯛꯇꯦ ꯈꯪꯗꯦ, ꯑꯗꯩ ꯂꯥꯛꯑꯝꯃꯅꯤ, ꯑꯗꯩ ꯆꯠꯈ꯭ꯔꯅꯤ꯫ ꯑꯗꯨꯗꯒꯤ ꯑꯣꯖꯥꯁꯤꯡꯁꯦ ꯁ꯭ꯀꯨꯜ ꯂꯥꯛꯑꯝꯕꯒꯨꯝꯕꯗꯒꯤ ꯊꯤꯀꯥ ꯇꯧꯕ ꯆꯦꯟꯈ꯭ꯔꯅꯤ, ꯑꯗꯒꯤ ꯃꯥꯏ ꯃꯥꯏ ꯇꯣꯉꯥꯟ ꯇꯣꯉꯥꯟꯕ ꯁꯥꯏꯠꯇ ꯕꯤꯖꯤꯅꯦꯁ ꯇꯧꯕ ꯆꯦꯟꯈ꯭ꯔꯅꯤ꯫ ꯁꯤꯅꯕꯨ ꯀꯔꯝꯍꯥꯏꯅ ꯇꯧꯅ ꯁꯔꯀꯥꯔꯒꯤ ꯁ꯭ꯀꯨꯜ ꯐꯗꯣꯏꯅꯣꯕ? ꯌꯦꯡꯁꯤꯟꯕ ꯑꯃ ꯋꯥꯠꯄꯗꯒꯤ ꯉꯥꯛꯇꯅꯦꯕ ꯇꯧꯔꯤ ꯃꯌꯥꯝꯁꯦ꯫ ꯃꯟꯇ꯭ꯔꯤꯗꯤ ꯁꯔꯀꯥꯔꯗꯤ ꯄꯣꯂꯤꯁꯤ ꯄ꯭ꯔꯣꯒ꯭ꯔꯥꯝ ꯉꯥꯛꯇꯅꯦꯕ ꯁꯔꯀꯥꯔꯅ ꯄꯨꯊꯣꯛꯀꯗꯣꯏ ꯃꯌꯥꯝꯁꯤꯗꯤ꯫ ꯆꯥꯎꯈꯠ ꯊꯧꯔꯥꯡꯒꯤ ꯄꯣꯂꯤꯁꯤ ꯄ꯭ꯔꯣꯒ꯭ꯔꯥꯝꯗꯨꯅꯦꯕ꯫ ꯊꯕꯛ ꯇꯧꯒꯗꯧꯔꯤꯕ ꯑꯣꯖꯥ ꯈꯪꯗꯦ, ꯑꯗꯒꯤ ꯑꯦꯛꯖꯤꯀ꯭ꯌꯨꯇꯤꯚ ꯑꯣꯏꯕ ꯕꯣꯔꯗꯁꯤꯡꯗꯣ, ꯃꯗꯨꯅ ꯊꯕꯛ ꯇꯧꯗ꯭ꯔꯒꯗꯤ ꯀꯔꯝꯍꯥꯏꯅ ꯇꯧꯅ ꯁ꯭ꯀꯨꯜ ꯐꯗꯣꯏꯅꯣꯕ? ꯃꯔꯝ ꯑꯗꯨꯅꯅꯤ ꯉꯁꯥꯏꯒꯤ ꯀꯩꯅꯣꯒ ꯍꯥꯏꯁꯦ, ꯑꯩꯈꯣꯏꯒꯤ ꯑꯣꯅꯔꯦꯕꯜ ꯆꯤꯐ ꯃꯤꯅꯤꯁꯇꯔꯅꯒ ꯍꯥꯏꯁꯦ, ꯆꯤꯡꯗ ꯇꯥꯕ ꯑꯣꯖꯥꯁꯤꯡꯁꯤ ꯃꯍꯨꯠ ꯊꯥꯔꯒ ꯄꯩꯁꯥ ꯌꯦꯟꯅ ꯂꯩꯔꯦꯒ ꯍꯥꯏꯔꯤꯁꯦ꯫ ꯃꯁꯤ ꯌꯥꯝꯅ, ꯃꯁꯤ ꯈꯪꯉꯛꯏꯁꯦ ꯌꯥꯝ ꯐꯩ ꯑꯩꯗꯤ꯫ ꯊꯦꯡꯉꯁꯨ ꯊꯦꯡꯅ ꯈꯪꯉꯤꯁꯦ, ꯑꯣꯅꯔꯦꯕꯜ ꯆꯤꯐ ꯃꯤꯅꯤꯁꯇꯔꯅ ꯃꯁꯤ ꯈꯪꯉꯛꯏꯁꯦ ꯌꯥꯝ ꯐꯩꯌꯦꯕ꯫ ꯃꯁꯤꯒꯨꯝꯕ ꯄ꯭ꯔꯣꯒ꯭ꯔꯥꯝꯁꯤꯡꯁꯦ, ꯃꯁꯤꯒꯨꯝꯕ ꯄꯩꯁꯥ ꯌꯦꯟꯅ ꯂꯩꯔꯦ ꯀꯥꯏꯁꯦ, ꯃꯁꯤ ꯉꯁꯤ ꯉꯔꯥꯡꯗꯒꯤ ꯅꯠꯇꯦꯕ꯫ ꯌꯥꯝ ꯀꯨꯏꯔꯕ, ꯄ꯭ꯔꯖꯥ ꯃꯤꯌꯥꯝꯅ ꯇꯥꯟꯅꯔꯕ ꯀꯨꯏꯔꯕ ꯄꯣꯠ ꯑꯃꯅꯦꯕ꯫ ꯑꯗꯨꯕꯨ ꯉꯁꯤꯗꯤ ꯃꯪꯐꯥꯎꯅꯔꯛꯑꯦ꯫ ꯃꯪꯐꯥꯎꯅꯔ ꯈꯔꯗꯤ ꯐꯔꯕ ꯌꯥꯏ꯫ ꯑꯗꯨꯕꯨ ꯌꯥꯝ ꯐꯩ꯫ ꯑꯩꯗꯤ ꯁꯔꯀꯥꯔꯅ ꯄꯥꯏꯈꯠꯂꯤꯕ ꯊꯕꯛ ꯊꯧꯔꯝꯁꯤꯡ ꯑꯁꯤ ꯌꯥꯝ ꯐꯩ꯫ ꯃꯁꯤ ꯃꯃꯥꯡꯗ ꯂꯩꯈꯤꯕ ꯁꯔꯀꯥꯔꯁꯤꯡꯁꯤꯅꯁꯨ ꯃꯁꯤꯒꯤ ꯄꯣꯠꯁꯦ ꯃꯃꯥꯡꯗꯒꯤ ꯄꯥꯏꯈꯠꯄꯤꯔꯝꯃꯒꯗꯤ ꯉꯁꯤ ꯁꯔꯀꯥꯔꯒꯤ ꯁ꯭ꯀꯨꯜꯁꯤꯡ ꯑꯁꯦ ꯐꯤꯕꯝ ꯑꯃ ꯂꯩꯔꯝꯒꯗꯕꯅꯦꯕ꯫ ꯁꯔꯀꯥꯔꯒꯤ ꯁ꯭ꯀꯨꯜꯁꯤꯡꯁꯦ ꯀꯔꯤꯒꯤ ꯐꯤꯕꯝ ꯂꯥꯛꯇ꯭ꯔꯤꯅꯣ? ꯄꯥꯏꯈꯠꯀꯗꯕ ꯊꯕꯛꯁꯤꯡꯗꯤ ꯄꯥꯏꯈꯠꯄꯤꯗꯦꯕ, ꯌꯦꯡꯒꯗꯕ ꯊꯕꯛꯁꯤꯡ ꯌꯦꯡꯗꯦ꯫ ꯃꯟꯇ꯭ꯔꯤ ꯃꯟꯗꯣꯜ ꯃꯌꯥꯝꯁꯤꯁꯨ ꯃꯥꯒꯤ ꯃꯥꯒꯤ ꯍꯥꯏꯕ ꯋꯥꯈꯜꯗꯨꯗ ꯃꯥꯡ ꯊꯥꯔꯒ ꯊꯕꯛ ꯇꯧꯈꯤꯕ ꯉꯥꯛꯇꯅꯦꯕ꯫ ꯑꯗꯨꯅ ꯀꯗꯥꯏꯗ ꯁ꯭ꯀꯨꯜ ꯐ ꯉꯝꯗꯣꯏꯅꯣ? ꯄ꯭ꯔꯥꯏꯚꯦꯠ ꯁ꯭ꯀꯨꯜꯗꯤ ꯃꯇꯝ ꯆꯥꯅ ꯀꯥꯏ, ꯃꯇꯝ ꯆꯥꯅ ꯍꯜꯂꯤ, ꯁꯥꯇ꯭ꯔꯁꯤꯡꯗ ꯐꯖꯅ ꯇꯥꯛꯏ꯫ ꯄ꯭ꯔꯥꯏꯚꯦꯠ ꯁ꯭ꯀꯨꯜꯗ ꯂꯩꯔꯤꯕ ꯑꯣꯖꯥꯁꯤꯡꯒ ꯁꯔꯀꯥꯔꯒꯤ ꯂꯩꯔꯤꯕ ꯁ꯭ꯀꯨꯜꯒꯤ ꯑꯣꯖꯥꯁꯤꯡꯒ ꯀꯔꯤꯁꯨ ꯈꯦꯠꯅꯕ ꯅꯠꯇꯦꯅꯦ꯫ ꯀꯩꯁꯨ ꯈꯦꯠꯅꯕ ꯅꯠꯇꯦ꯫ ꯃꯍꯩꯒꯤ ꯊꯥꯛꯇ, ꯑꯐꯕꯒꯤ ꯊꯥꯛꯇ, ꯑꯗꯒꯤ ꯃꯥꯒꯤ ꯕ꯭ꯔꯤꯂꯤꯌꯦꯟ ꯑꯣꯏꯕꯒꯤ ꯊꯥꯛꯇ ꯀꯔꯤꯁꯨꯝꯇ ꯈꯦꯠꯅꯕ ꯅꯠꯇꯦ꯫ ꯀꯔꯤꯁꯨ ꯈꯦꯠꯅꯕ ꯅꯠꯇꯦꯕ꯫ ꯑꯗꯨ ꯃꯤꯅ ꯀꯔꯤ ꯍꯦꯜꯂꯤ? ꯃꯤꯅ ꯆꯦꯛꯁꯤꯟꯕ ꯍꯦꯜꯂꯤ, ꯁ꯭ꯇ꯭ꯔꯤꯛ ꯑꯣꯏꯕ ꯍꯦꯜꯂꯤ, ꯑꯗꯒꯤ ꯔꯤꯒꯨꯂꯔ ꯅꯥꯏꯅ ꯁ꯭ꯀꯨꯜ ꯀꯥꯏ, ꯔꯤꯒꯨꯂꯔ ꯅꯥꯏꯅ ꯍꯜꯂꯤ ꯃꯌꯨꯝꯗ꯫ ꯁꯤꯁꯇꯦꯝ ꯑꯃ ꯅꯥꯏꯅ ꯌꯥꯝ ꯌꯥꯝꯅ ꯐꯖꯕ ꯁꯤꯁꯇꯦꯝ ꯑꯃ ꯅꯥꯏꯅ ꯍꯜꯂꯦꯕ꯫ ꯃꯗꯨꯅꯤ ꯑꯩꯈꯣꯏꯅ ꯄ꯭ꯔꯥꯏꯚꯦꯠ ꯁ꯭ꯀꯨꯜꯗ ꯊꯥꯒꯠꯅꯤꯡꯉꯤ꯫ ꯑꯗꯣ ꯄ꯭ꯔꯥꯏꯚꯦꯠ ꯁ꯭ꯀꯨꯜꯁꯦ, ꯍꯧꯖꯤꯛ ꯂꯩꯔꯤꯕ ꯄ꯭ꯔꯥꯏꯚꯦꯠ ꯁ꯭ꯀꯨꯜꯒꯤ ꯀꯩꯅꯣꯁꯤ, ꯑꯁꯤꯒꯤ ꯂꯩꯔꯤꯕ ꯁꯤꯁꯇꯦꯝꯁꯦ, ꯁꯤ ꯁꯨꯝ ꯆꯠꯊꯕ ꯃꯇꯝꯗ ꯄ꯭ꯔꯥꯏꯚꯦꯠ ꯁ꯭ꯀꯨꯜꯁꯤꯅ ꯁꯨꯝ ꯁꯔꯀꯥꯔꯒꯤ ꯁ꯭ꯀꯨꯜꯁꯦ ꯅꯝ ꯂꯩꯅꯦꯕ꯫ ꯅꯝꯗꯨꯅ ꯂꯩꯅꯤ꯫ ꯑꯗꯨꯅꯅꯦ ꯁꯔꯀꯥꯔꯒꯤ ꯁ꯭ꯀꯨꯜꯁꯦ ꯏꯍꯦꯟ ꯍꯦꯟꯒꯠ ꯉꯝꯗ꯭ꯔꯤꯁꯦ꯫ ꯑꯗꯨꯃꯛꯄꯨ ꯑꯅꯧꯕ ꯁꯔꯀꯥꯔꯁꯤ ꯂꯥꯛꯄ ꯃꯇꯝꯗ ꯁꯔꯀꯥꯔꯒꯤ ꯁ꯭ꯀꯨꯜꯁꯤꯡꯁꯦ ꯍꯧꯖꯤꯛꯇꯤ ꯄꯣꯖꯤꯁꯟ ꯂꯦꯞꯄ ꯈꯣꯠꯄ ꯃꯌꯥꯝ ꯈꯔꯗꯤ ꯌꯥꯎꯔꯛꯑꯦ꯫ ꯃꯁꯦ ꯁꯔꯀꯥꯔꯒꯤ ꯑꯣꯅꯔꯦꯕꯜ ꯃꯤꯅꯤꯁꯇꯔ ꯏꯗꯨꯀꯦꯁꯟ ꯑꯗꯒꯤ ꯆꯤꯐ ꯃꯤꯅꯤꯁꯇꯔꯅꯒ ꯁꯦꯝꯒꯠꯆꯕꯒꯤ ꯃꯍꯩꯗꯣ ꯈꯔꯗꯤ ꯐꯪꯕ ꯍꯧꯔꯛꯑꯦꯕ꯫ ꯃꯁꯦ ꯍꯧꯖꯤꯛ ꯂꯥꯛꯏꯕ ꯄꯣꯠꯁꯤꯅ ꯑꯃꯨꯛ ꯁ꯭ꯀꯨꯜ ꯃꯤꯁꯟꯒꯁꯤꯅ ꯃꯥꯏ ꯄꯥꯛꯅ ꯄꯥꯏꯈꯠꯄ ꯃꯇꯝꯗꯗꯤ ꯃꯁꯤ ꯈꯔꯗꯤ ꯁꯣꯏꯗꯅ ꯐꯪꯅꯤ꯫ ꯑꯗꯣ ꯁ꯭ꯀꯨꯜ ꯃꯤꯁꯟ ꯄꯥꯏꯈꯠꯂꯦ, ꯄꯩꯁꯥ ꯊꯥꯗꯔꯦ, ꯁ꯭ꯀꯨꯜ ꯃꯤꯁꯟ ꯄꯦꯀꯦꯠꯇꯅ ꯄꯩꯁꯥ ꯊꯥꯗꯔꯦ, ꯁ꯭ꯀꯨꯜꯁꯤꯡꯒꯤꯗꯃꯛꯇ ꯂꯨꯄꯥ ꯀꯔꯣꯔ 41 ꯀꯥꯏꯔꯦ, ꯑꯗꯨꯒꯤ ꯆꯥꯗ 25 ꯄꯤꯔꯅꯤ ꯀ ꯍꯥꯏꯕꯁꯦ, ꯃꯣꯏ ꯇꯥꯕꯗꯗꯤ ꯌꯥꯝ ꯅꯨꯡꯉꯥꯏꯔꯝꯒꯅꯤ, ꯄꯩꯁꯥ ꯄꯤꯊꯔꯛꯀꯗꯣꯔꯦ꯫ ꯄꯩꯁꯥ ꯄꯤꯔꯛꯀꯗꯣꯔꯦ꯫ ꯄꯩꯁꯥ ꯄꯤꯊꯔꯛꯀꯗꯣꯔꯦ꯫ ꯑꯗꯨꯝ ꯃꯔꯥꯡ ꯍꯧꯗꯅ ꯑꯩ ꯀꯃꯥꯏꯅ ꯇꯧ, ꯑꯗꯨꯗ ꯄꯩꯁꯥ ꯄꯤꯊꯔꯛꯀꯗꯣꯔꯦꯅ ꯃꯗꯨꯗ ꯃꯤꯀꯥ ꯂꯩꯔꯗꯤ ꯌꯥꯔꯣꯏꯕ꯫ ꯄꯤꯊꯔꯛꯀꯗꯣꯔꯤꯕ ꯄꯩꯁꯥꯁꯤꯅ ꯀꯔꯝꯍꯥꯏꯅ ꯇꯧꯅ ꯁ꯭ꯀꯨꯜ ꯁꯦꯝꯁꯤꯒꯦ, ꯀꯔꯝꯍꯥꯏꯅ ꯇꯧꯅ ꯏꯟꯐ꯭ꯔꯥꯁ꯭ꯇ꯭ꯔꯛꯆꯔ ꯐꯒꯠꯍꯟꯁꯤꯒꯦ, ꯁꯥꯇ꯭ꯔꯁꯤꯡꯁꯦ ꯀꯔꯝꯍꯥꯏꯅ ꯇꯧꯅ ꯐꯒꯠꯍꯟꯁꯤꯒꯦ, ꯁꯥꯇ꯭ꯔꯁꯤꯡꯁꯦ ꯃꯤꯃꯥꯟꯅꯕ ꯉꯝꯗ꯭ꯔꯤꯁꯦ, ꯁꯔꯀꯥꯔꯒꯤ ꯁ꯭ꯀꯨꯜꯁꯤꯅ ꯃꯤꯃꯥꯟꯅꯕ ꯉꯝꯗꯅ ꯂꯩꯔꯤꯁꯦ ꯆꯍꯤ ꯀꯌꯥ ꯀꯨꯏꯔꯦ꯫ ꯃꯁꯤ ꯀꯔꯝꯍꯥꯏꯅ ꯇꯧꯅ ꯃꯤꯃꯥꯟꯅꯕ ꯉꯝꯍꯟꯒꯗꯒꯦ ꯍꯥꯏꯕꯁꯦ ꯃꯗꯨ ꯈꯟꯕꯤꯔꯒꯗꯤ ꯐꯕ꯫ ꯄꯤꯊꯔꯛꯄ ꯄꯩꯁꯥꯗꯨꯅ ꯁꯥꯌꯦꯡ ꯍꯥꯏꯅꯈ꯭ꯔꯗꯤ ꯀꯔꯤ ꯀꯥꯟꯅꯅꯤ? ꯃꯗꯨꯅꯦꯕ꯫ ꯃꯗꯨ ꯑꯗꯨꯅꯅꯦ ꯑꯩꯅ ꯁꯔꯀꯥꯔꯒꯤ ꯃꯥꯏꯀꯩꯗꯒꯤ ꯃꯁꯤ ꯌꯦꯡꯁꯤꯟꯅꯕ ꯀꯃꯤꯇꯤ ꯑꯃ ꯊꯝꯕꯤꯌꯣꯕ꯫ ꯌꯥꯝꯅ ꯆꯦꯛꯁꯤꯟꯅ ꯑꯣꯖꯥꯁꯤꯡꯁꯤꯁꯨ ꯀꯥꯔꯤꯕ꯭ꯔꯥ, ꯃꯇꯝ ꯆꯥꯅ ꯀꯥꯗ꯭ꯔꯤꯕ꯭ꯔꯥ? ꯕꯥꯏꯑꯣꯃꯦꯇ꯭ꯔꯤꯛꯁꯤꯅ ꯊꯝꯃꯒ, ꯕꯥꯏꯑꯣꯃꯦꯇ꯭ꯔꯤꯛꯀꯁꯦ ꯍꯧꯖꯤꯛꯇ ꯕꯥꯏꯑꯣꯃꯦꯇ꯭ꯔꯤꯛ ꯊꯝꯃꯅꯤ ꯀꯥꯏꯁꯦ ꯌꯥꯝ ꯊꯦꯡꯃꯜꯂꯕ ꯄꯣꯠꯅꯤꯅꯦ꯫ ꯁꯔꯀꯥꯔꯒꯤ ꯑꯣꯐꯤꯁꯁꯤꯡꯗꯗꯤ ꯅꯍꯥꯟꯅ ꯊꯝꯅꯈ꯭ꯔꯕ ꯉꯥꯛꯇꯅꯦꯕ꯫ ꯁꯦꯟꯇ꯭ꯔꯦꯜ ꯒꯣꯔꯃꯦꯟꯒꯤ ꯑꯣꯐꯤꯁꯇꯗꯤ ꯕꯥꯏꯑꯣꯃꯦꯇ꯭ꯔꯤꯛ ꯊꯝꯕ ꯀꯥꯏꯁꯦ ꯆꯍꯤ ꯍꯧꯈ꯭ꯔꯕꯅꯦꯕ꯫ ꯍꯧꯖꯤꯛꯇ ꯁ꯭ꯀꯨꯜꯁꯤꯡꯗ ꯕꯥꯏꯑꯣꯃꯦꯇ꯭ꯔꯤꯛ ꯊꯝꯃꯅꯤ ꯀꯥꯏꯅ ꯍꯥꯏꯔꯛꯄꯁꯦ, ꯃꯁꯤ ꯌꯥꯝ ꯊꯦꯡꯃꯜꯂꯕꯅꯦ꯫ ꯃꯔꯝ ꯑꯗꯨꯅ ꯁꯔꯀꯥꯔꯅ ꯆꯦꯛꯁꯤꯟꯒꯗꯕꯗꯤ ꯄꯩꯁꯥ ꯊꯥꯗꯕꯗꯨ ꯅꯠꯇꯦ, ꯁ꯭ꯀꯨꯜ ꯃꯤꯁꯟ ꯍꯧꯗꯣꯛꯄꯗꯨ ꯅꯠꯇꯦ꯫ ꯁ꯭ꯀꯨꯜ ꯍꯨꯝꯕꯗ ꯁ꯭ꯀꯨꯜ ꯃꯤꯁꯟ ꯍꯧꯗꯣꯛꯑꯦꯅ ꯅꯨꯡꯉꯥꯏꯔ ꯂꯩꯊꯣꯛꯄ ꯌꯥꯗꯦ꯫ ꯍꯧꯗꯣꯛꯈ꯭ꯔꯦꯅ ꯍꯧꯗꯣꯛꯈ꯭ꯔꯦ ꯍꯥꯏꯕꯗꯨꯅ ꯂꯩꯇꯦ꯫ ꯅꯠꯇꯦ, ꯀꯥꯟꯅꯗꯦ꯫ ꯍꯧꯗꯣꯛꯈ꯭ꯔꯦ ꯍꯥꯏꯕꯅ ꯀꯥꯟꯅꯗꯦ꯫ ꯊꯕꯛ ꯇꯧꯒꯗꯧꯔꯤꯕꯁꯤꯡꯗꯣ ꯊꯕꯛ ꯅꯤꯡꯊꯤꯅ ꯇꯧꯕ꯭ꯔꯥ ꯍꯥꯏꯕꯗꯣ ꯃꯗꯨ ꯃꯃꯨꯠ ꯇꯥꯅ ꯌꯦꯡꯁꯤꯟꯕꯤꯌꯨ꯫ ꯊꯕꯛ ꯇꯧꯗ꯭ꯔꯒꯅ ꯂꯧꯊꯣꯛꯄꯤꯈꯣ꯫ ꯊꯕꯛ ꯇꯧꯗ꯭ꯔꯒꯅ ꯁꯔꯀꯥꯔꯒꯤ ꯅꯦꯛꯅ ꯁꯔꯀꯥꯔ ꯉꯝꯃꯤ ꯀꯩꯅꯣ꯫ ꯁꯁꯄꯦꯟ ꯇꯧꯊꯣꯛꯄꯤꯌꯣ, ꯇꯔꯃꯤꯅꯦꯠ ꯇꯧꯊꯣꯛꯄꯤꯌꯣ꯫ ꯃꯇꯝ ꯂꯦꯟꯕ ꯂꯥꯛꯄ ꯑꯣꯖꯥꯗꯤ ꯇꯔꯃꯤꯅꯦꯠ ꯇꯧꯊꯣꯛꯈꯤꯕ, ꯁꯁꯄꯦꯟ ꯇꯧꯊꯣꯛꯈꯤꯕ ꯀꯅꯥꯝ ꯁꯥꯎꯔꯣꯏꯅ꯫ ꯁꯥꯎꯒꯗ꯭ꯔꯅꯦ? ꯃꯍꯩ ꯇꯝꯕ ꯃꯍꯩꯔꯣꯏꯁꯤꯡ ꯇꯥꯛꯄꯤ ꯇꯝꯕꯤꯌꯨ ꯍꯥꯏꯔꯒ ꯑꯂꯦ ꯖꯥꯂꯦ ꯇꯧꯗꯅ ꯗꯤꯜ ꯂꯦꯟꯕ ꯂꯥꯛꯄꯗꯤ ꯌꯥꯔꯣꯏꯅꯦ꯫ ꯊꯤꯀꯥ ꯇꯧꯅꯕꯒꯤ ꯉꯥꯏꯍꯥꯛ ꯃꯁꯛ ꯎꯠꯂꯝꯃꯒ, ꯔꯣꯜ ꯀꯣꯜ ꯇꯧꯔꯝꯃꯒ, ꯀ꯭ꯂꯥꯁ ꯑꯃꯨꯛꯇꯪ ꯃꯁꯛ ꯎꯠꯂꯝꯃꯒ ꯍꯟꯈ꯭ꯔꯒ ꯊꯤꯀꯥ ꯇꯧꯕ, ꯅꯥꯀ ꯁꯥꯏꯠꯇ ꯕꯤꯖꯤꯅꯦꯁ ꯇꯧꯗꯨꯅ ꯂꯩꯕꯗꯨꯅ ꯌꯥꯔꯣꯏꯕ꯫ ꯁꯔꯀꯥꯔꯒꯤ ꯄꯥꯏꯈꯠꯂꯤꯕ ꯄꯣꯂꯤꯁꯤ ꯄ꯭ꯔꯣꯒ꯭ꯔꯥꯝ ꯐꯖꯈ꯭ꯔꯕ ꯃꯌꯥꯝꯁꯦ, ꯃꯁꯦ ꯀꯔꯝꯍꯥꯏꯅ ꯇꯧꯅ ꯏꯝꯄ꯭ꯔꯨꯞ ꯇꯧꯒꯗꯒꯦ ꯍꯥꯏꯕꯗꯣ ꯃꯗꯨ ꯈꯟꯊꯕꯤꯌꯣꯕ꯫ ꯃꯗꯨ ꯈꯟꯊꯔꯀꯥꯟꯗ ꯑꯐꯕ ꯂꯥꯛꯀꯗꯕꯅꯤ꯫ ꯁ꯭ꯀꯨꯜꯁꯤꯡꯁꯦ ꯁꯔꯀꯥꯔꯒꯤ ꯄꯣꯂꯤꯁꯤ ꯄ꯭ꯔꯣꯒ꯭ꯔꯥꯝ ꯌꯥꯠꯄꯅꯤ꯫ ꯊꯕꯛ ꯇꯧꯒꯗꯧꯔꯤꯕ ꯃꯤꯅ ꯇꯧꯗ꯭ꯔꯒꯗꯤ ꯀꯔꯤ ꯎꯄꯥꯏ ꯂꯩ? ꯀꯔꯤ ꯎꯄꯥꯏ ꯂꯩ? ꯑꯗꯨꯝ ꯃꯥꯡ ꯇꯥꯕꯅꯤꯅꯦ, ꯑꯗꯨꯝ ꯍꯟꯊꯔꯛꯄ ꯇꯥꯕꯅꯦꯕ꯫ ꯑꯗꯨꯅ ꯊꯕꯛ ꯇꯧꯒꯗꯧꯔꯤꯕ ꯃꯤꯁꯤꯡꯁꯦ ꯊꯕꯛ ꯇꯧꯕ꯭ꯔꯥ ꯇꯧꯗꯕ꯭ꯔꯥ ꯍꯥꯏꯕꯗꯣ ꯃꯗꯨꯅꯤ ꯆꯦꯛꯁꯤꯟꯕ ꯃꯊꯧ ꯇꯥꯏꯁꯦ꯫ ꯁ꯭ꯋꯥꯏꯁꯤꯗ ꯁꯤꯒꯤ ꯃꯔꯤ ꯂꯩꯅꯅ ꯑꯩꯅ ꯑꯃꯨꯛ ꯑꯇꯣꯞꯄ ꯋꯥꯐꯝ ꯑꯃꯅ, ꯉꯁꯥꯏꯒꯤ ꯑꯣꯖꯥꯁꯤꯡ ꯔꯤꯀ꯭ꯔꯨꯠꯃꯦꯟ ꯇꯧꯕ ꯃꯇꯝꯗ, ꯑꯣꯖꯥꯁꯤꯡ ꯂꯧꯕ ꯃꯇꯝꯗ ꯇꯁꯦꯡꯅ ꯑꯣꯖꯥ ꯑꯣꯏꯒꯗꯕ ꯃꯤꯑꯣꯏꯁꯤꯡꯁꯤ ꯑꯣꯏꯅ ꯂꯧꯕꯒꯤ ꯃꯍꯨꯠꯇ ꯇꯣꯉꯥꯟ ꯇꯣꯉꯥꯟꯕ ꯃꯦꯜꯄ꯭ꯔꯦꯛꯇꯤꯁ ꯃꯌꯥꯝ ꯑꯩꯈꯣꯏꯅ ꯇꯥꯟꯅꯕ ꯉꯥꯛꯇꯅꯤ꯫ ꯄꯩꯁꯥꯅ ꯆꯪꯈꯤꯕ, ꯑꯗꯒꯤ ꯈꯪꯅ ꯆꯥꯟꯅꯕ, ꯑꯗꯨ ꯑꯗꯥꯒꯤ ꯋꯥꯐꯝ ꯃꯌꯥꯝ ꯑꯃ ꯂꯩ꯫ ꯃꯁꯤꯗ ꯏꯖꯨꯀꯦꯁꯟ ꯁꯦꯛꯇꯔꯗꯗꯤ ꯇꯨꯡꯒꯤ ꯖꯦꯅꯦꯔꯦꯁꯟ ꯑꯃ ꯁꯦꯝꯗꯣꯏꯅꯤ, ꯑꯩꯈꯣꯏꯒꯤ ꯈꯨꯟꯅꯥꯏꯁꯤꯒꯤ ꯑꯣꯏꯕ ꯇꯨꯡꯒꯤ ꯂꯥꯛꯀꯗꯕ ꯏꯆꯥ ꯏꯁꯨ ꯃꯌꯥꯝꯁꯦ ꯁꯦꯝꯗꯣꯏꯅꯤ꯫ ꯃꯁꯤꯗ ꯇꯁꯦꯡꯅ ꯑꯣꯖꯥ ꯑꯣꯏꯕꯗ ꯃꯇꯤꯛ ꯆꯥꯔꯕ, ꯑꯣꯖꯥ ꯑꯣꯏꯒꯦ ꯍꯥꯏꯅ ꯈꯟꯖꯕ, ꯑꯣꯖꯥꯒꯤ ꯁꯤꯟꯐꯝꯗ ꯆꯥꯅꯕꯁꯤꯡꯗꯣ ꯇꯁꯦꯡꯅ ꯃꯗꯨ ꯐꯖꯅ ꯈꯪꯗꯣꯛꯑꯒ ꯃꯗꯨ ꯑꯣꯖꯥ ꯑꯣꯏꯅ ꯈꯟꯕ, ꯔꯤꯀ꯭ꯔꯨꯠ ꯇꯧꯕꯁꯦ ꯆꯨꯝꯕ꯭ꯔꯥꯅ ꯈꯟꯖꯩ꯫ ꯀꯔꯤ ꯋꯥꯐꯝ ꯌꯥꯝ ꯆꯨꯝꯈ꯭ꯔꯖꯥꯠꯅꯤ꯫ 100ꯗ 100 ꯑꯆꯨꯝꯕ ꯀꯩꯅꯣꯅꯤ, ꯋꯥꯐꯝꯅꯤ ꯊꯝꯃꯛꯏꯗꯣ꯫ 100ꯗ 100 ꯑꯆꯨꯝꯕꯅꯤ꯫ ꯑꯣꯖꯥ ꯊꯥꯡꯉꯩ ꯁꯦꯡꯅ ꯑꯩꯒꯤ ꯂꯥꯏꯐꯁꯤ ꯑꯣꯖꯥ ꯑꯣꯏꯖꯔꯒ ꯁꯥꯇ꯭ꯔꯁꯤꯡꯒ ꯂꯣꯏꯅꯔꯒꯦ ꯍꯥꯏꯅ ꯈꯟꯖꯕ ꯃꯌꯥꯝ ꯑꯃꯗꯤ ꯑꯣꯖꯥ ꯑꯣꯏꯕ ꯐꯪꯗꯦ꯫ ꯀꯔꯤꯒꯤꯅꯣ? ꯃꯗꯨꯗꯤ ꯃꯌꯥꯝꯅ ꯈꯪ ꯂꯩꯔ ꯄꯣꯠꯅꯤ꯫ ꯃꯗꯨꯗꯤ ꯃꯌꯥꯝꯅ ꯈꯪ ꯂꯩꯔ ꯄꯣꯠꯅꯦꯕ꯫ ꯃꯗꯨ ꯁꯦꯟꯖꯥ ꯊꯨꯝꯖꯥ ꯂꯩꯖꯗꯦ꯫ ꯑꯐꯕ ꯃꯍꯩꯔꯣꯏ ꯀꯌꯥ ꯑꯃ ꯁꯦꯟꯖꯥ ꯊꯨꯝꯖꯥ ꯂꯩꯇꯕꯗꯒꯤ ꯉꯁꯤ ꯇꯥꯗꯨꯅ ꯂꯩꯌꯦꯕ꯫ ꯃꯈꯣꯏꯗꯨꯅꯤ, ꯃꯈꯣꯏꯗꯨ ꯀꯔꯤ ꯍꯥꯏꯅ ꯈꯟꯖꯩ ꯃꯈꯣꯏꯒꯤ ꯊꯃꯣꯏꯗ? "ꯑꯩ ꯑꯃꯨꯛꯇꯪ ꯑꯣꯖꯥ ꯑꯃꯨꯛꯇꯪ ꯑꯣꯏ ꯐꯪꯉꯗꯤ, ꯁꯥꯇ꯭ꯔꯁꯤꯡꯁꯦ ꯑꯃꯨꯛꯇ ꯁꯦꯝꯖꯕ ꯐꯪꯉꯗꯤ" ꯍꯥꯏꯕ ꯋꯥꯈꯜꯂꯣꯟ ꯑꯃ ꯃꯈꯣꯏꯒꯤ ꯊꯃꯣꯏꯗ ꯈꯜꯂꯦꯕ꯫ ꯑꯗꯨ ꯃꯈꯣꯏꯗ ꯃꯗꯨ ꯐꯪꯖꯗꯦꯕ꯫ ꯀꯔꯤꯒꯤꯅꯣ? ꯍꯥꯏ, ꯍꯧꯖꯤꯛ ꯃꯇꯝꯒꯤ ꯆꯠꯅꯕꯤꯁꯦ, ꯍꯧꯖꯤꯛ ꯃꯇꯝꯒꯤ ꯆꯠꯅꯕꯤꯁꯤꯅ ꯃꯃꯥꯡ ꯊꯥꯈꯤꯕꯅ, ꯍꯧꯖꯤꯛ ꯃꯇꯝꯒꯤ ꯆꯠꯅꯕꯤꯁꯤꯗ ꯃꯈꯣꯏꯁꯤ ꯌꯥꯎꯕ ꯉꯝꯖꯗꯦꯕ꯫ ꯃꯔꯝ ꯑꯗꯨꯅꯅꯤ ꯃꯈꯣꯏꯅ ꯉꯥꯎꯕꯁꯦ꯫ ꯑꯗꯨꯕꯨ ꯑꯗꯨꯒꯨꯝꯕ ꯑꯐꯕ ꯑꯣꯖꯥꯁꯦ, ꯑꯗꯨꯒꯨꯝꯕ ꯑꯐꯕ ꯁꯥꯇ꯭ꯔꯕꯨ ꯇꯥꯛꯄꯤ ꯇꯝꯕꯤꯅꯤꯡꯕ, ꯑꯣꯖꯥ ꯑꯣꯏꯅꯤꯡꯕꯒꯤ ꯋꯥꯈꯜꯂꯣꯟ ꯂꯩꯔꯤꯕ, ꯑꯣꯖꯥ ꯑꯣꯏꯅꯤꯡꯕꯒꯤ ꯑꯁꯥꯗ ꯆꯥꯎꯅ ꯂꯥꯛꯆꯔꯤꯕ ꯑꯐꯕ ꯃꯍꯩꯔꯣꯏꯁꯤꯡꯗꯣ, ꯃꯗꯨ ꯈꯟꯕꯤꯔꯗꯤ ꯀꯔꯤꯒꯤ ꯐꯕ ꯉꯝꯃꯣꯏꯗꯣꯏꯅꯣ ꯁꯔꯀꯥꯔꯒꯤ ꯁ꯭ꯀꯨꯜꯁꯨ? ꯁꯔꯀꯥꯔꯒꯤ ꯁ꯭ꯀꯨꯜꯁꯨ ꯆꯞ ꯃꯥꯟꯅꯕꯅꯤꯅꯦ꯫ ꯁꯔꯀꯥꯔꯒꯤ ꯁ꯭ꯀꯨꯜꯗ ꯑꯣꯖꯥ ꯑꯣꯏꯔꯤꯁꯤꯡꯁꯦ ꯑꯐꯕꯅꯤ ꯈꯪꯗꯦ, ꯐꯠꯇꯕꯅꯤ ꯈꯪꯗꯦ, ꯑꯣꯖꯥꯅꯦꯅ ꯊꯣꯔꯛꯑꯅꯤ꯫ ꯑꯣꯖꯥꯅꯦꯅ ꯊꯣꯔꯛꯏ, ꯃꯇꯝ ꯆꯥꯅ ꯁ꯭ꯀꯨꯜ ꯀꯥꯔꯛꯄ꯭ꯔꯥ ꯀꯥꯔꯛꯇꯕ꯭ꯔꯥꯁꯨ ꯈꯪꯗꯦ, ꯑꯣꯖꯥ ꯑꯣꯏ ꯆꯠꯂꯤꯅꯤ ꯀꯥꯏꯅ 12ꯗꯒ ꯆꯠꯄꯁꯨ ꯀꯣꯡꯒꯥꯏ ꯑꯃꯅꯤꯅꯦ꯫ 12ꯗ ꯆꯠꯂꯦ, ꯑꯗꯒꯤ ꯄꯨꯡ 1ꯗꯒ ꯀꯨꯝꯃꯛꯄꯤꯅꯤꯅꯦ꯫ ꯑꯗ ꯑꯉꯥꯡ ꯀꯔꯝ ꯀꯥꯟꯗ, ꯑꯉꯥꯡ ꯑꯉꯥꯡꯗꯤ ꯀꯔꯝ ꯀꯥꯟꯗ ꯇꯥꯛꯏꯕ? ꯍꯥ? ꯑꯗꯣ ꯑꯉꯥꯡꯗꯤ ꯀꯔꯝ ꯀꯥꯟꯗ ꯇꯥꯛꯏꯅꯣ? ꯑꯗꯒꯤ ꯀꯥꯡ, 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 ꯀꯥꯡ ꯈꯤꯡꯈ꯭ꯔꯅꯤ, ꯑꯗꯒꯤꯗꯤ ꯃꯍꯩꯔꯣꯏ ꯃꯌꯥꯝ ꯂꯥꯛꯄ ꯈꯪꯗꯦ, ꯂꯥꯛꯇꯦ, ꯔꯣꯜ ꯀꯧꯁꯜꯂꯝꯃꯅꯤ, ꯑꯗꯒꯤꯗꯤ ꯔꯣꯜ ꯀꯧꯁꯜꯂꯝꯃꯒ ꯉꯥꯏꯍꯥꯛ ꯂꯩꯔꯅꯤ, ꯑꯗꯒꯤ ꯎꯏ ꯂꯩꯕ ꯑꯣꯖꯥꯁꯨ ꯃꯌꯥꯝ ꯌꯥꯎꯔꯤꯃꯤꯅꯦ꯫ ꯑꯗꯩ ꯀꯥꯈꯠꯂꯛꯑꯒꯀꯣ, ꯀꯥꯂꯦꯟ ꯊꯥꯗꯒꯗꯤ ꯅꯨꯡꯁꯥ ꯁꯥꯔꯕꯅꯤꯅ ꯐꯖꯅ ꯐꯨꯖꯜꯂ ꯂꯥꯛꯑꯒ, ꯑꯗꯒꯤ ꯆꯧꯀꯤ ꯐꯝꯃ ꯎꯏ ꯂꯩꯕ ꯑꯣꯖꯥꯁꯨ ꯌꯥꯎꯔꯤ꯫ ꯂꯥꯏꯔꯤꯛ ꯇꯝꯕꯤꯕ ꯃꯍꯨꯠꯇ ꯎꯏ ꯂꯩꯕ ꯑꯣꯖꯥꯁꯨ ꯌꯥꯎꯔꯤꯕꯅꯦꯕ꯫ ꯑꯗꯨꯒꯤ ꯃꯇꯝ ꯂꯦꯟꯕ ꯂꯥꯛꯄ ꯑꯣꯖꯥꯁꯤꯡꯒꯗꯤ ꯂꯧꯊꯣꯛꯄꯤꯔꯣ꯫ ꯂꯧꯊꯣꯛꯄꯤꯈ꯭ꯔꯣ, ꯀꯥꯟꯅ ꯄꯣꯟꯇꯦ꯫ ꯑꯗꯨꯅꯅꯤ ꯑꯣꯅꯔꯦꯕꯜ ꯆꯤꯐ ꯃꯤꯅꯤꯁꯇꯔꯅ ꯕꯥꯏꯑꯣꯃꯦꯇ꯭ꯔꯤꯛ ꯊꯝꯕꯅꯦꯁꯦ꯫ ꯍꯧꯖꯤꯛꯇꯤ ꯕꯥꯏꯑꯣꯃꯦꯇ꯭ꯔꯤꯛ ꯊꯝꯃꯀꯥꯟꯗꯗꯤ ꯑꯣꯖꯥ ꯀꯥꯔꯛꯄ꯭ꯔꯥ ꯀꯥꯔꯛꯇꯕ ꯍꯥꯏꯗꯣ ꯆꯞ ꯆꯥꯅ ꯑꯥꯏꯗꯦꯟꯇꯤꯐꯥꯏ ꯇꯧꯕ ꯉꯝꯃꯅꯦꯕ꯫ ꯃꯗꯨ ꯀꯥꯟꯗꯅꯤ ꯈꯪꯒꯗꯕꯅꯤ꯫ ꯑꯗꯨꯒ ꯉꯁꯥꯏꯒꯤ ꯏꯅꯥꯎꯅ ꯍꯥꯏꯕꯤꯔꯤꯗꯣ, ꯉꯁꯥꯏꯒꯤ ꯑꯣꯖꯥ ꯑꯣꯏꯅꯤꯡꯕ ꯃꯌꯥꯝ ꯑꯃꯅ ꯑꯣꯖꯥ ꯑꯣꯏ ꯐꯪꯗꯅ ꯂꯩꯔꯤ ꯃꯌꯥꯝꯁꯦ, ꯑꯐꯕ ꯑꯣꯖꯥ ꯑꯣꯏꯅꯤꯡꯕ ꯁꯥꯇ꯭ꯔ ꯃꯌꯥꯝ ꯑꯃ, ꯐ꯭ꯔꯣꯝ ꯕꯤꯒꯤꯅꯤꯡꯗꯒꯤ, ꯒ꯭ꯔꯥꯁꯔꯨꯠꯇꯒꯤ ꯍꯧꯅ ꯐꯔꯅ ꯂꯥꯛꯑꯕ ꯃꯍꯩꯔꯣꯏ ꯃꯌꯥꯝ ꯑꯃ ꯑꯣꯖꯥ ꯑꯣꯏꯅꯤꯡꯉꯦꯕ꯫ ꯑꯣꯖꯥꯗꯤ ꯑꯣꯏꯕ ꯐꯪꯖꯗꯦꯕ꯫ ꯑꯗꯨꯅ ꯑꯐꯕ ꯃꯌꯥꯝꯗꯣ ꯀꯥꯏ ꯆꯠꯈꯤ ꯇꯥꯏ? ꯄ꯭ꯔꯥꯏꯚꯦꯠ ꯁ꯭ꯀꯨꯜꯗ ꯆꯠꯈꯤ ꯇꯥꯕꯅꯦꯕ꯫ ꯈꯟꯕꯤꯗ꯭ꯔꯕꯅꯤꯅ ꯃꯗꯨ ꯀꯔꯤꯒꯤꯅꯣ? ꯈꯨꯠ ꯂꯥꯟꯊꯣꯛꯄ ꯉꯝꯗꯦꯕ꯫ ꯍꯦꯟꯁꯦꯛ ꯇꯧꯅꯕ ꯉꯝꯗꯦꯕ ꯃꯣꯏ꯫ ꯍꯦꯟꯁꯦꯛ ꯇꯧꯅꯕ ꯉꯝꯗ꯭ꯔꯕꯅꯤꯅ ꯃꯣꯏꯁꯦ ꯀꯥꯏ ꯆꯠꯈꯤ ꯇꯥꯏ? ꯄ꯭ꯔꯥꯏꯚꯦꯠ ꯁ꯭ꯀꯨꯜ ꯆꯠꯈꯤ ꯇꯥꯏ꯫ ꯄ꯭ꯔꯥꯏꯚꯦꯠ ꯁ꯭ꯀꯨꯜ ꯆꯠꯈ꯭ꯔꯒ ꯃꯍꯩ ꯁꯥꯇ꯭ꯔꯁꯤꯡꯗꯨ ꯇꯝꯕꯤꯔꯀꯥꯟꯗ ꯑꯐꯕ ꯁꯥꯇ꯭ꯔ ꯄꯨꯊꯣꯔꯛꯏꯅꯦꯕ꯫ ꯃꯗꯨ ꯈꯟꯕꯤꯕ ꯇꯥꯏꯌꯦꯕ꯫ ꯃꯗꯨ ꯁꯔꯀꯥꯔꯅ ꯈꯟꯗꯦꯕ꯫ ꯁꯔꯀꯥꯔꯅ ꯈꯟꯗꯦ꯫ ꯁꯔꯀꯥꯔꯅ ꯈꯟꯗꯦꯕ꯫ ꯃꯗꯨ ꯃꯌꯥꯝꯗꯨ ꯁꯔꯀꯥꯔꯅ ꯈꯟꯕꯤꯔꯒꯗꯤ ꯀꯔꯤꯒꯤ ꯒꯣꯔꯃꯦꯟ ꯁ꯭ꯀꯨꯜ ꯐꯔꯣꯏꯗꯣꯏꯅꯣꯅꯦ? ꯁꯔꯀꯥꯔꯅ ꯈꯜꯂꯤꯁꯦ ꯀꯩꯅꯣ? ꯑꯗꯨꯝ ꯈꯪ ꯂꯩꯔ ꯄꯣꯠꯅꯤ꯫ ꯑꯗꯨꯝ ꯈꯪ ꯂꯩꯔ ꯄꯣꯠꯅꯦꯕ꯫ ꯑꯗꯣ ꯍꯥꯏꯗꯣꯛꯇ꯭ꯔꯁꯨ ꯃꯌꯥꯝ ꯈꯪ ꯂꯩꯔ ꯄꯣꯠꯅꯦꯕ꯫ ꯍꯌꯦꯡꯗꯤ ꯏꯟꯇꯔꯚ꯭ꯌꯨ ꯍꯧꯗꯣꯔꯦ, ꯑꯗꯨꯗꯤ ꯀꯔꯣꯝꯗꯅꯣ? ꯈꯥꯗ ꯑꯃꯨꯛ ꯆꯦꯟꯅꯅꯤ, ꯋꯥꯡꯗ ꯑꯃꯨꯛ ꯆꯦꯟꯅꯅꯤ, ꯀꯅꯥꯗ ꯆꯠꯁꯤꯒꯦ ꯍꯥꯏꯅ ꯂꯣꯏ ꯇꯧꯅ ꯂꯩ꯫ ꯑꯗꯨꯅꯗꯤ ꯑꯣꯏ ꯌꯥꯄꯣꯟꯇꯦꯕ꯫ ꯑꯗꯨꯅ ꯑꯐꯕ ꯑꯣꯖꯥ ꯑꯣꯏꯅꯤꯡꯕ, ꯒ꯭ꯔꯥꯁꯔꯨꯠꯇꯒꯤ ꯐꯖꯅ ꯂꯥꯛꯑꯕ ꯃꯍꯩꯔꯣꯏ ꯀꯌꯥ ꯑꯃ ꯑꯣꯖꯥ ꯑꯣꯏ ꯐꯪꯗꯅ ꯂꯩꯔꯤꯕꯁꯦ ꯑꯃꯨꯛꯇꯪ ꯆꯨꯝꯅ ꯑꯃꯨꯛꯇꯪ ꯆꯠꯄꯤꯔꯒ, ꯑꯣꯖꯥ ꯈꯟꯕ ꯃꯇꯝꯗ ꯆꯨꯝꯅ ꯑꯃꯨꯛꯇꯪ, ꯑꯣꯖꯥ ꯍꯥꯏꯁꯦ ꯌꯥꯝ ꯂꯨꯈ꯭ꯔꯖꯥꯠꯅꯤꯅꯦ꯫ ꯑꯅꯤꯁꯨꯕ ꯏꯄꯥ ꯏꯃꯥꯅꯤꯅꯦ ꯑꯣꯖꯥ ꯍꯥꯏꯁꯦ꯫ ꯃꯁꯤ ꯃꯣꯏꯅ ꯁꯦꯝꯃꯛꯀꯗꯧꯔꯤꯅꯤꯅꯦ꯫ ꯁꯃꯥꯖ ꯑꯃ ꯁꯦꯝꯕ ꯍꯥꯏꯁꯦ ꯑꯣꯖꯥꯁꯤꯅꯤꯅꯦ꯫ ꯌꯥꯝ ꯂꯨꯏ꯫ ꯁ꯭ꯀꯨꯜ ꯍꯥꯏꯁꯦ, ꯃꯍꯩ ꯂꯣꯏꯁꯪ ꯍꯥꯏꯁꯦ ꯈ꯭ꯋꯥꯏꯗꯒꯤ ꯂꯨꯕꯗꯤ ꯌꯥꯡꯂꯦꯟ ꯁꯔꯨꯅꯤꯅꯦ꯫ ꯁꯃꯥꯖ ꯑꯃꯒꯤ ꯌꯥꯡꯂꯦꯟ ꯁꯔꯨꯅꯤ꯫ ꯌꯥꯡꯂꯦꯟ ꯁꯔꯨꯗꯨ ꯄꯨꯈꯠꯀꯗꯧꯔꯤꯁꯦ ꯀꯅꯥꯅꯣ? ꯑꯣꯖꯥꯅꯦꯕ꯫ ꯑꯣꯖꯥ ꯐꯠꯇ꯭ꯔꯗꯤ ꯁ꯭ꯀꯨꯜ ꯐꯔꯣꯏꯑꯕ꯫ ꯑꯣꯖꯥ ꯐꯠꯇ꯭ꯔꯗꯤ ꯃꯍꯩꯔꯣꯏ ꯐꯔꯣꯏ, ꯁ꯭ꯀꯨꯜ ꯐꯔꯣꯏꯑꯕ꯫ ꯑꯗꯨ ꯑꯣꯏꯔꯗꯤ ꯑꯣꯖꯥ ꯐꯍꯟꯕ ꯇꯥꯏ꯫ ꯑꯣꯖꯥ ꯐꯍꯟꯅꯕ ꯀꯔꯤ ꯎꯄꯥꯏ ꯊꯤꯒꯗꯒꯦ ꯍꯥꯏꯕꯗꯨꯗꯤ ꯑꯗꯨꯝ ꯈꯟꯕꯤꯔꯣ꯫ ꯍꯦꯟꯁꯦꯛ ꯇꯧꯕ ꯉꯥꯛꯇ ꯁꯨꯝ ꯌꯦꯡ ꯂꯩꯔꯒꯗꯤ, ꯍꯦꯟꯁꯦꯛ ꯇꯧꯕ ꯉꯝꯕ ꯃꯌꯥꯝ ꯑꯃ ꯁꯨꯝ ꯌꯦꯡ ꯂꯩꯔꯦ, ꯀꯥꯏꯗꯩ ꯁꯔꯀꯥꯔ ꯁ꯭ꯀꯨꯜ ꯐꯔꯛꯀꯗꯣꯏꯅꯣ? ꯍꯦꯟꯁꯦꯛ ꯉꯝꯗꯕ ꯑꯐꯕ ꯃꯌꯥꯝ ꯑꯃ ꯂꯩꯍꯧꯔꯤ ꯃꯌꯥꯝꯁꯦ, ꯃꯁꯤ ꯑꯃꯨꯛꯇꯪ ꯂꯧꯈꯠꯄꯤꯌꯨꯅꯦ ꯑꯩꯅ ꯍꯥꯏꯖꯔꯤꯁꯦ꯫ ꯌꯥꯝ ꯅꯨꯡꯉꯥꯏꯖꯩ꯫ ꯊꯥꯗꯔꯤꯕ ꯄꯩꯁꯥꯁꯤꯡꯁꯤ ꯅꯤꯌꯣꯝ ꯆꯨꯝꯅ ꯁꯤꯖꯤꯟꯅꯕꯤꯌꯨ, from the very beginning꯫ Yes. ꯑꯐꯕ ꯊꯕꯛ ꯇꯧꯕꯤꯌꯨ, ꯅꯤꯌꯣꯝ ꯆꯨꯝꯅ ꯇꯧꯕꯤꯔꯒ ꯑꯦꯖꯨꯀꯦꯁꯟ ꯁꯦꯛꯇꯔꯁꯦ ꯐꯒꯠꯅꯕ ꯍꯣꯠꯅꯕꯤꯌꯨ ꯍꯥꯏꯕꯁꯤ ꯋꯥꯐꯝꯁꯤꯅꯤ꯫ ꯌꯥꯝ ꯅꯨꯡꯉꯥꯏꯖꯩ꯫ ꯑꯗꯨꯒ ꯃꯈꯥ ꯇꯥꯕ ꯄꯥꯎ ꯑꯃꯗ ꯑꯩꯈꯣꯏꯒꯤ ꯉꯁꯤꯒꯤ ꯄꯥꯎꯆꯦꯁꯤꯡꯗ ꯌꯥꯝ ꯆꯥꯎꯅ ꯐꯣꯡꯅꯕꯁꯤ, ꯑꯋꯥꯡ ꯅꯣꯡꯄꯣꯛ ꯏꯟꯗꯤꯌꯥꯗ ꯔꯦꯀꯣꯔꯗ ꯑꯣꯏꯅ ꯊꯧꯕꯥꯜ ꯄꯨꯂꯤꯁꯅ ꯀ꯭ꯔꯣꯔ 166 ꯂꯣꯝꯒꯤ ꯗ꯭ꯔꯒ ꯐꯥꯒꯠꯄ ꯉꯝꯈ꯭ꯔꯦ ꯍꯥꯏꯕ ꯄꯥꯎꯁꯤꯡꯁꯤꯅ, ꯍꯥꯏꯔꯤꯕ ꯄꯥꯎꯁꯤꯅ ꯉꯁꯤꯒꯤ ꯈꯕꯔꯁꯤꯡꯁꯤꯒꯤ ꯑꯍꯥꯟꯕ ꯂꯩꯃꯥꯏꯗ ꯌꯥꯝ ꯆꯥꯎꯅ ꯐꯣꯡꯉꯦ꯫ ꯃꯅꯤꯄꯨꯔ ꯄꯨꯂꯤꯁꯀꯤ ꯍꯥꯏꯕ ꯇꯥꯔꯦ, ꯃꯁꯤ ꯑꯆꯧꯕ ꯑꯦꯆꯤꯞꯃꯦꯟꯅꯤ꯫ ꯃꯃꯥꯡꯗꯁꯨ ꯂꯩꯈ꯭ꯔꯦ ꯃꯌꯥꯝ ꯑꯃ ꯗ꯭ꯔꯒꯀꯤ ꯃꯀꯣꯟ ꯊꯨꯒꯥꯏꯈꯤꯕ꯫ ꯃꯤꯀꯨꯞ ꯀꯥꯡꯗꯅ ꯑꯩꯈꯣꯏꯒꯤ ꯅꯣꯡꯃ ꯅꯤꯅꯤ ꯀꯥꯡꯗꯅ ꯗ꯭ꯔꯒ ꯐꯥꯒꯠꯂꯦ, ꯍꯦꯔꯣꯏꯟ ꯐꯥꯔꯦ, ꯕ꯭ꯔꯥꯎꯟ ꯁꯨꯒꯔ ꯐꯥꯔꯦ ꯍꯥꯏꯕ ꯃꯌꯥꯝꯁꯤ ꯑꯩꯈꯣꯏ ꯌꯥꯝ ꯇꯣꯏꯅ ꯇꯥꯕ ꯐꯪꯉꯤ꯫ ꯔꯦꯀꯣꯔꯠ ꯑꯣꯏꯕ ꯑꯩꯈꯣꯏꯒꯤ ꯗ꯭ꯔꯒꯀꯤ ꯄꯥꯎꯁꯤꯡꯁꯤ ꯌꯥꯎꯔ ꯐꯥꯎꯕꯗ, ꯍꯧꯖꯤꯛ ꯐꯥꯎꯕꯗ ꯃꯅꯤꯄꯨꯔꯁꯤꯗ ꯗ꯭ꯔꯒꯀꯤ ꯄ꯭ꯔꯣꯕ꯭ꯂꯦꯝꯁꯤ ꯃꯁꯤ ꯀꯗꯥꯏ ꯐꯥꯎꯕ ꯁꯨꯃꯥꯏꯅ ꯌꯥꯝ ꯆꯥꯎꯅ ꯐꯥꯒꯠꯄꯁꯤꯅ ꯀꯗꯥꯏ ꯐꯥꯎꯕ ꯃꯁꯤ ꯗ꯭ꯔꯒꯀꯤ ꯄ꯭ꯔꯣꯕ꯭ꯂꯦꯝꯁꯤ ꯂꯣꯏꯁꯤꯟꯕꯗ ꯃꯇꯦꯡ ꯑꯣꯏꯒꯅꯦꯅ ꯈꯟꯕꯤ? ꯑꯗꯨꯝ ꯗ꯭ꯔꯒꯀꯤ ꯄ꯭ꯔꯣꯕ꯭ꯂꯦꯝꯁꯦ ꯃꯅꯤꯄꯨꯔꯗ ꯑꯗꯨꯝ ꯂꯩꯔꯗ꯭ꯔꯥꯅ ꯁꯨꯃꯥꯏꯅ ꯑꯗꯨꯝ ꯀꯃꯥꯏꯅ ꯊꯝꯕꯤꯅꯤꯡꯉꯤ? ꯗ꯭ꯔꯒꯀꯤ ꯄ꯭ꯔꯣꯕ꯭ꯂꯦꯝꯁꯤ ꯄꯨꯂꯤꯁꯁꯨ ꯐꯅ ꯌꯥꯝ ꯐꯥꯏ꯫ ꯑꯗꯒꯤ ꯗ꯭ꯔꯒꯀꯤ ꯁ꯭ꯃꯒꯂꯔ ꯑꯣꯏꯔꯤꯕ ꯗ꯭ꯔꯒ ꯄꯦꯗꯂꯔꯁꯤꯡꯁꯤꯁꯨ ꯍꯟꯗꯦ꯫ ꯉꯔꯥꯡꯁꯨ ꯑꯩꯈꯣꯏꯒꯤ ꯁ꯭ꯇꯦꯠ ꯐꯣꯔꯁꯀꯤ ꯖꯋꯥꯟ ꯑꯃꯁꯨ ꯐꯥꯈꯤꯕ ꯂꯩ꯫ ꯖꯋꯥꯟ ꯖꯃꯥꯟꯗꯔꯅꯤ꯫ ꯀꯩꯅꯣꯒꯤ, ꯑꯩꯈꯣꯏꯒꯤ ꯃꯣꯔꯦꯒꯤ ꯕꯦꯡꯛꯇ ꯗ꯭ꯌꯨꯇꯤ ꯇꯧꯕ ꯖꯃꯥꯟꯗꯔ ꯑꯣꯏꯔ ꯃꯥꯅꯦ, ꯃꯗꯨꯁꯨ ꯐꯥꯔꯦꯗꯅ꯫ ꯑꯗꯣ ꯁꯤꯒꯤ ꯃꯃꯥꯡꯗ ꯅꯥꯔꯀꯣꯇꯤꯛ ꯑꯦꯐꯤꯌꯔꯁ ꯑꯦꯟ ꯕꯣꯔꯗꯔꯁꯅ ꯀꯔꯣꯔ 100ꯃꯨꯛꯀꯤ ꯐꯥꯕ ꯂꯩꯈ꯭ꯔꯦ꯫ ꯈ꯭ꯋꯥꯏꯗꯒꯤ ꯋꯥꯡꯕ ꯑꯦꯆꯤꯞꯃꯦꯟꯅꯤ꯫ ꯑꯗꯨ ꯉꯔꯥꯡ ꯀꯩꯅꯣ ꯊꯧꯕꯥꯜ ꯄꯨꯂꯤꯁꯅ ꯂꯤꯂꯣꯡꯗꯒꯤ ꯐꯥꯔꯤꯕ ꯀꯩꯅꯣ ꯀꯔꯣꯔ 161, 60ꯃꯨꯛꯀꯤ ꯍꯥꯏꯕ꯭ꯔꯥ? 66ꯃꯨꯛꯀꯤ ꯍꯥꯏꯕꯁꯤꯅ ꯃꯁꯤꯅ ꯈ꯭ꯋꯥꯏꯗꯒꯤ ꯑꯃꯨꯛ ꯋꯥꯡꯉꯦ꯫ ꯑꯗꯒꯤ ꯑꯃꯨꯛ ꯗ꯭ꯔꯒ ꯁꯨꯡꯐꯝ ꯊꯨꯒꯥꯏꯔꯦ꯫ ꯃꯃꯥꯡꯗꯁꯨ ꯗ꯭ꯔꯒ ꯁꯨꯡꯐꯝ ꯊꯨꯒꯥꯏꯔꯦ꯫ ꯂꯤꯂꯣꯡꯁꯦ ꯗ꯭ꯔꯒ ꯁꯨꯡꯐꯝ ꯑꯆꯧꯕ ꯃꯀꯣꯜ ꯑꯃ ꯑꯣꯏꯔꯦꯕ꯫ ꯀꯔꯤꯒꯤ ꯊꯨꯒꯥꯏꯕ ꯉꯝꯃꯣꯏꯗꯣꯏꯅꯣ ꯂꯤꯂꯣꯡꯁꯤꯕꯨ? ꯑꯁꯤꯅꯤ ꯃꯌꯥꯝꯅ ꯈꯟꯅꯅꯤꯡꯉꯥꯏꯗꯤ꯫ ꯑꯁꯨꯛ ꯌꯥꯝ ꯅꯛꯄ ꯏꯝꯐꯥꯜ ꯇꯥꯎꯟꯗꯒꯤ 0 ꯃꯥꯏꯜꯕꯨ ꯍꯥꯏ ꯌꯥꯏꯅꯦ ꯂꯤꯂꯣꯡꯁꯤꯀꯣ꯫ ꯍꯥꯏ ꯌꯥꯏꯕ꯫ ꯑꯁꯨꯛ ꯌꯥꯝ ꯅꯛꯄ ꯃꯐꯝꯁꯤꯗ ꯇꯧꯔꯝꯃꯤꯕ ꯃꯌꯥꯝ ꯑꯁꯤꯕꯨ ꯁꯔꯀꯥꯔꯅ ꯑꯁꯨꯛ ꯌꯥꯝ ꯀꯨꯏꯅ ꯈꯪ ꯉꯝꯗꯅ ꯂꯩꯔꯝꯃꯤꯁꯤ ꯀꯔꯤꯒꯤꯅꯣ? ꯃꯁꯤ ꯏꯟꯇꯦꯂꯤꯖꯦꯟ ꯅꯦꯠꯋꯥꯔꯛ ꯁꯣꯟꯃꯟꯕꯗꯒꯤꯅꯦꯕ꯫ ꯏꯟꯇꯦꯂꯤꯖꯦꯟ ꯅꯦꯠꯋꯥꯔꯛ ꯁꯣꯟꯃꯟꯕꯗꯒꯤ꯫ ꯑꯗꯨ ꯏꯟꯇꯦꯂꯤꯖꯦꯟ ꯅꯦꯠꯋꯥꯔꯛ ꯈꯛꯇ ꯅꯠꯇꯦ꯫ ꯗ꯭ꯔꯒ ꯐꯥꯅꯕ ꯍꯣꯠꯅꯕꯗ, ꯅꯤꯁꯥꯁꯤꯡꯒꯤ ꯊꯤꯡꯅꯕ ꯍꯣꯠꯅꯕꯗ ꯄꯨꯂꯤꯁ ꯗꯤꯄꯥꯔꯠꯃꯦꯟꯇ ꯀꯔꯤ ꯆꯪꯉꯤ? ꯁꯣꯔꯁ ꯃꯅꯤ ꯍꯥꯏꯕ ꯑꯃ ꯆꯪꯉꯦ꯫ ꯁꯣꯔꯁ ꯃꯅꯤ, ꯑꯥꯔꯃꯤꯗꯗꯤ ꯁꯣꯔꯁ ꯃꯅꯤꯁꯦ ꯀꯔꯣꯔ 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 ꯊꯥꯗꯩꯌꯦꯕ꯫ ꯄꯨꯂꯤꯁ ꯗꯤꯄꯥꯔꯠꯃꯦꯟꯗꯁꯨ ꯃꯗꯨ ꯁꯣꯔꯁ ꯃꯅꯤꯁꯦ ꯐꯖꯅ ꯊꯥꯗꯕꯤꯔꯗꯤ ꯑꯩꯈꯣꯏꯒꯤ ꯂꯩꯔꯤꯕ ꯄꯨꯂꯤꯁ ꯗꯤꯄꯥꯔꯠꯃꯦꯟꯁꯦ ꯍꯩꯁꯤꯡꯗꯕ ꯅꯠꯇꯦꯕ, ꯌꯥꯝꯅ ꯍꯩꯁꯤꯡꯉꯦꯕ꯫ ꯑꯗꯨꯕꯨ ꯄꯨꯂꯤꯁ ꯗꯤꯄꯥꯔꯠꯃꯦꯟꯗ ꯑꯋꯥꯠꯄ ꯀꯔꯤ ꯂꯩꯔꯤꯒꯦ ꯁꯔꯀꯥꯔꯅ ꯌꯦꯡꯁꯤꯟꯕꯤꯒꯗꯕꯅꯦꯕ꯫ ꯑꯥꯔꯃꯤꯗꯗꯤ ꯁꯣꯔꯁ ꯃꯅꯤ ꯃꯌꯥꯝ, ꯑꯥꯔꯃꯤꯒꯤꯗꯤ ꯁꯤꯚꯤꯛ ꯑꯦꯛꯁꯟ ꯄ꯭ꯔꯣꯒ꯭ꯔꯥꯝꯒꯤꯒ ꯊꯥꯗꯔꯤꯕ ꯃꯌꯥꯝꯁꯦ ꯆꯥꯎꯈ꯭ꯔ ꯆꯥꯎꯈ꯭ꯔꯕ ꯏꯟ ꯇꯔꯝ ꯑꯣꯐ ꯀꯔꯣꯔꯅꯦꯕ꯫ ꯑꯗꯨꯒꯤ ꯁꯣꯔꯁ ꯃꯅꯤꯁꯦ ꯑꯥꯔꯃꯤꯗ ꯀꯌꯥꯝ ꯊꯥꯗꯩ? ꯀꯔꯣꯔ ꯃꯌꯥꯝ ꯊꯥꯗꯩꯌꯦꯕ꯫ ꯑꯗꯨ ꯃꯅꯤꯄꯨꯔ ꯄꯨꯂꯤꯁꯇꯗꯤ ꯀꯌꯥꯝ ꯊꯥꯗꯕꯤꯔꯤꯒꯦꯕ? ꯁꯣꯔꯁ ꯃꯅꯤ ꯌꯥꯎꯗꯅ ꯑꯁꯨꯝꯕ ꯀꯩꯅꯣꯁꯤꯡꯁꯦ, ꯗ꯭ꯔꯒꯁꯤꯡꯁꯦ, ꯃꯁꯤ ꯂꯥꯟꯊꯦꯡꯅꯕꯗ ꯄꯨꯂꯤꯁꯅ ꯆꯥꯎꯅ ꯃꯥꯏ ꯄꯥꯛꯄ ꯍꯥꯏꯕꯁꯦ ꯇꯧꯕ ꯉꯝꯃꯣꯏ꯫ ꯑꯗꯨꯕꯨ ꯌꯥꯝ ꯊꯥꯒꯠꯅꯤꯡꯉꯥꯏꯅꯤ꯫ ꯉꯔꯥꯡꯃꯛ ꯊꯧꯕꯥꯜꯒꯤ SP ꯅꯒ ꯇꯧꯔꯒ ꯐꯥꯒꯠꯂꯛꯏꯕ ꯃꯌꯥꯝꯁꯦ, ꯊꯧꯕꯥꯜ SPꯁꯤ ꯌꯥꯝꯅ ꯍꯩꯁꯤꯡꯕꯅꯤ꯫ ꯃꯣꯔꯦꯗ ꯂꯩꯔꯤꯉꯩ, ꯇꯦꯡꯅꯧꯄꯜꯗ ꯂꯩꯔꯤꯉꯩꯗꯁꯨꯀꯣ, ꯌꯥꯝꯅ ꯃꯥꯒꯤ ꯑꯦꯆꯤꯞꯃꯦꯟꯁꯦ ꯄꯨꯊꯣꯛꯈ꯭ꯔꯕ ꯅꯨꯄꯥꯅꯤ꯫ ꯄꯨꯊꯣꯛꯈ꯭ꯔꯕ ꯄꯨꯂꯤꯁ ꯑꯣꯐꯤꯁꯥꯔ ꯑꯃꯅꯦꯕ꯫ ꯑꯗꯨꯅ ꯉꯔꯥꯡ ꯍꯧꯖꯤꯛ ꯊꯧꯕꯥꯜꯗ ꯃꯍꯥꯛꯅ ꯂꯩꯔꯤꯕ ꯃꯇꯝꯁꯤꯗ ꯊꯦꯡꯅꯔꯤꯕ ꯗ꯭ꯔꯒꯀꯤ ꯂꯥꯟꯁꯦ, ꯑꯩꯗꯤ ꯑꯗꯨꯛꯀꯤ ꯃꯇꯤꯛ ꯊꯥꯒꯠꯅꯤꯡꯉꯤ꯫ ꯃꯁꯤꯁꯨ ꯌꯥꯝꯅ ꯑꯋꯥꯡꯕ ꯑꯦꯆꯤꯞꯃꯦꯟꯅꯦꯕ꯫ ꯉꯔꯥꯡꯒ ꯃꯥꯅ ꯀꯔꯣꯔ 176ꯃꯨꯛꯀꯤ ꯐꯥꯒꯠꯂꯛꯑꯦꯒ ꯍꯥꯏꯁꯦ, ꯃꯁꯤ ꯑꯩ ꯌꯥꯝ ꯊꯥꯒꯠꯅꯤꯡꯉꯥꯏꯅꯤ꯫ ꯑꯗꯣ ꯑꯁꯤꯒꯨꯝꯕꯁꯤꯡꯁꯦ, ꯃꯁꯤꯗ ꯄꯨꯂꯤꯁꯅꯅꯦ, ꯄꯨꯂꯤꯁꯅ ꯇꯧꯔꯤꯕ ꯑꯁꯤꯒꯨꯝꯕ ꯍꯥꯏꯌꯦꯁ ꯑꯦꯆꯤꯞꯃꯦꯟꯁꯦ, ꯃꯁꯤꯗ ꯃꯅꯤꯄꯨꯔ ꯁꯔꯀꯥꯔꯅ ꯃꯇꯦꯡ ꯄꯥꯡꯁꯤꯟꯕꯤꯌꯨ꯫ ꯀꯔꯝꯍꯥꯏꯅ ꯃꯇꯦꯡ ꯄꯥꯡꯒꯗꯒꯦ? ꯑꯋꯥꯠꯄ ꯀꯔꯤ ꯂꯩꯔꯤꯒꯦ? ꯃꯈꯣꯏꯅ ꯃꯁꯤꯗ ꯍꯦꯟꯅ ꯃꯥꯡꯖꯤꯟ ꯊꯥꯅ ꯆꯪꯁꯤꯟꯕ ꯉꯝꯅꯕꯗꯣ, ꯃꯥꯡꯖꯤꯟ ꯊꯥꯅ ꯆꯪꯁꯤꯟꯕ ꯉꯝꯅꯕꯗꯣ ꯁꯔꯀꯥꯔ ꯑꯁꯤꯅ ꯃꯈꯣꯏꯗ ꯍꯦꯜꯞ ꯇꯧꯕꯤꯗ꯭ꯔꯒꯗꯤ ꯀꯃꯥꯏꯅ ꯇꯧ ꯆꯪꯁꯤꯟꯗꯣꯏꯅꯣ? ꯃꯈꯣꯏꯁꯨ ꯑꯇꯇꯥꯏ ꯅꯠꯇꯦꯅꯦ꯫ ꯄꯨꯂꯤꯁꯁꯨ ꯑꯇꯇꯥꯏ ꯅꯠꯇꯦꯕ, ꯄꯨꯂꯤꯁ ꯗꯤꯄꯥꯔꯠꯃꯦꯟꯁꯨ꯫ ꯇꯧꯕ ꯌꯥꯕꯗꯤ ꯇꯧꯔꯤꯅ ꯄꯨꯂꯤꯁ, ꯃꯅꯤꯄꯨꯔ ꯄꯨꯂꯤꯁꯀꯤ ꯗꯤꯄꯥꯔꯠꯃꯦꯟꯁꯦ꯫ ꯇꯧꯕ ꯌꯥꯕꯗꯤ ꯇꯧꯔꯤꯕ ꯃꯈꯣꯏꯁꯨ꯫ ꯗ꯭ꯔꯒꯁꯤ ꯐꯥꯕ ꯂꯦꯞꯇꯦ꯫ ꯕꯤꯖꯤꯅꯦꯁ ꯇꯧꯕꯁꯤꯡꯁꯨ ꯑꯗꯨꯝ ꯂꯦꯞꯇꯦ꯫ ꯑꯗꯨ ꯀꯔꯝꯍꯥꯏꯅ ꯇꯧꯅ ꯐꯔꯛꯀꯗꯧꯔꯤ? ꯆꯥꯕꯁꯨ ꯂꯦꯞꯇꯦ, ꯆꯥꯕꯁꯨ ꯂꯦꯞꯇꯦ, ꯐꯥꯕꯁꯨ ꯂꯦꯞꯇꯦ, ꯑꯗꯒꯤ ꯂꯂꯣꯟꯕꯁꯨ ꯂꯦꯞꯇꯦ꯫ ꯀꯔꯝꯍꯥꯏꯅ ꯇꯧꯅ ꯐꯗꯧꯔꯤꯅꯣ ꯁꯤꯅꯤ ꯑꯩꯅ ꯈꯜꯂꯤꯁꯦ꯫ ꯃꯁꯤ ꯄꯣꯂꯤꯁꯤ ꯄ꯭ꯔꯣꯒ꯭ꯔꯥꯝ ꯑꯃ ꯌꯥꯠꯄ ꯇꯥꯏꯌꯦꯕ, ꯁꯔꯀꯥꯔꯒꯤ ꯑꯋꯥꯡꯕ ꯊꯥꯛꯀꯤ ꯄꯣꯂꯤꯁꯤ ꯄ꯭ꯔꯣꯒ꯭ꯔꯥꯝ ꯑꯃ, ꯑꯋꯥꯡꯕ ꯊꯥꯛꯀꯤ ꯀꯃꯤꯇꯤ ꯑꯃ ꯁꯦꯝꯕ, ꯃꯁꯤ ꯀꯔꯝꯍꯥꯏꯅ ꯇꯧꯅ ꯃꯁꯤ ꯄꯨꯡ ꯃꯨꯊꯠꯀꯗꯒꯦ? ꯑꯩꯈꯣꯏ ꯆꯤꯟꯗ ꯉꯥꯛꯇꯅ ꯑꯩꯈꯣꯏ ꯗ꯭ꯔꯒ ꯃꯨꯊꯠꯂꯅꯤ ꯍꯥꯏꯕꯗꯨꯅ ꯂꯥꯎꯕꯗꯨꯅꯗꯤ ꯑꯣꯏꯕ ꯌꯥꯔꯣꯏꯕ꯫ ꯑꯗꯨꯅ ꯉꯁꯥꯏ ꯑꯩꯅ ꯍꯥꯏꯖꯔꯤꯁꯤꯅꯤ, ꯌꯥꯝꯅ ꯃꯔꯨ ꯑꯣꯏꯕꯗꯤ ꯑꯥꯔꯃꯤꯗꯒ ꯊꯥꯗꯔꯤꯕ ꯁꯣꯔꯁ ꯃꯅꯤꯁꯦ ꯁꯨꯃꯥꯏꯅ ꯇꯧꯗꯅ ꯃꯅꯤꯄꯨꯔ ꯄꯨꯂꯤꯁ ꯗꯤꯄꯥꯔꯠꯃꯦꯟꯗꯁꯨ ꯁꯣꯔꯁ ꯃꯅꯤꯁꯦ ꯌꯥꯎꯗꯅ ꯊꯕꯛ ꯇꯧꯕ ꯌꯥꯔꯣꯏ꯫ ꯁꯣꯔꯁ ꯃꯅꯤꯁꯦ ꯈ꯭ꯋꯥꯏꯗꯒꯤ ꯏꯝꯄꯣꯔꯇꯦꯟ ꯑꯣꯏꯌꯦꯕ꯫ ꯁꯣꯔꯁ ꯃꯅꯤꯁꯦ ꯆꯞ ꯆꯥꯅ ꯊꯥꯗꯕꯤꯌꯣ, ꯃꯄꯨꯡ ꯐꯥꯅ ꯊꯥꯗꯔꯀꯥꯟꯗ ꯃꯅꯤꯄꯨꯔ ꯄꯨꯂꯤꯁꯅ ꯊꯦꯡꯅꯕ ꯉꯝꯗꯕ ꯀꯔꯤ ꯂꯩꯒꯦ ꯌꯦꯡꯁꯤꯅꯦ ꯑꯝꯇ꯫ ꯊꯦꯡꯅꯕ ꯉꯝꯗꯕ ꯂꯩꯔꯀꯥꯟꯗ ꯃꯗꯨꯅ ꯑꯃꯨꯛ, ꯃꯗꯨꯅ ꯊꯕꯛ ꯇꯧꯍꯟꯗ꯭ꯔ ꯂꯣꯏꯔꯦꯅ꯫ ꯍꯥ? ꯊꯕꯛ ꯇꯧꯍꯟꯗ꯭ꯔ ꯂꯣꯏꯔꯦ꯫ ꯅꯪ ꯇꯣꯛꯑꯣ, ꯌꯥꯔꯦ꯫ ꯄꯥꯏꯔꯨꯅꯨ ꯅꯪ ꯑꯗꯨ ꯊꯕꯛꯇꯣ ꯍꯥꯏꯕ ꯌꯥꯏꯑꯕ꯫ ꯑꯗꯨꯅ ꯑꯋꯥꯠꯄ ꯃꯌꯥꯝꯁꯨ ꯃꯦꯟꯁꯤꯟꯕꯤꯗꯅ, ꯑꯗꯒꯤ ꯐꯥꯒꯠꯂꯛꯄꯗꯗꯤ ꯌꯦꯁ, ꯅꯨꯡꯉꯥꯏꯔꯦ ꯍꯥꯏꯅ ꯈꯨꯕꯥꯛ ꯈꯨꯕꯗꯤ ꯑꯣꯏ ꯌꯥꯔꯣꯏꯌꯦ꯫ ꯉꯁꯥꯏꯒꯤ ꯒꯣꯜ ꯃꯦꯗꯜ ꯐꯪꯉꯒ ꯈꯨꯕꯥꯛ ꯈꯨꯕ, ꯒꯣꯜ ꯃꯦꯗꯜ ꯐꯪꯉꯀꯥꯟꯗ ꯈꯨꯕꯥꯛ ꯈꯨꯕ, ꯑꯗꯒꯤ ꯐꯖꯅꯕ ꯂꯩꯆꯤꯜ ꯂꯩꯊꯣꯟ ꯈꯔ ꯍꯥꯞꯄꯒ ꯋꯥ ꯉꯥꯡꯕꯗꯣ, ꯑꯗꯨꯅꯗꯤ ꯌꯥꯄꯣꯟꯇꯦꯕ꯫ ꯁꯥꯟꯅꯔꯣꯏꯗꯨꯒꯤ ꯀꯔꯤ ꯃꯇꯦꯡ ꯄꯥꯡꯒꯗꯒꯦ, ꯁꯥꯟꯅꯔꯣꯏꯗꯨꯒꯤ ꯍꯦꯟꯅ ꯃꯈꯥ ꯇꯥꯕ ꯀꯔꯤ ꯑꯣꯏꯔꯛꯀꯗꯒꯦ ꯍꯥꯏꯕꯗꯣ ꯃꯗꯨ ꯈꯟꯕꯤꯕ ꯃꯊꯧ ꯇꯥꯏꯌꯦꯕ꯫ ꯃꯔꯝ ꯑꯗꯨꯅ ꯄꯨꯂꯤꯁ ꯗꯤꯄꯥꯔꯠꯃꯦꯟꯗ ꯋꯥꯠꯂꯤꯁꯦ ꯀꯔꯤꯅꯣ? ꯄꯨꯂꯤꯁ ꯗꯤꯄꯥꯔꯠꯃꯦꯟꯗ ꯑꯩꯈꯣꯏꯅ ꯁꯦꯝꯒꯗꯧꯔꯤꯁꯦ ꯀꯔꯤꯅꯣ? ꯄꯨꯂꯤꯁ ꯗꯤꯄꯥꯔꯠꯃꯦꯟꯒꯤ ꯏꯟꯐ꯭ꯔꯥꯁ꯭ꯇ꯭ꯔꯛꯆꯔ ꯀꯔꯤ ꯋꯥꯠꯂꯤ? ꯄꯨꯂꯤꯁ ꯗꯤꯄꯥꯔꯠꯃꯦꯟꯗ ꯀꯔꯤ ꯍꯦꯟꯅ ꯊꯥꯗꯔꯒ ꯀꯔꯝ ꯍꯥꯏꯅ ꯇꯧꯗꯅ ꯗ꯭ꯔꯒꯁꯤꯡꯁꯦ ꯄꯨꯝ ꯃꯨꯠꯊꯠꯅꯕ ꯊꯦꯡꯅꯕ ꯉꯝꯒꯗꯒꯦ ꯍꯥꯏꯕꯗꯣ ꯃꯗꯨ ꯈꯟꯕꯤꯌꯨ꯫ ꯃꯔꯝ ꯑꯗꯨꯅ ꯄꯨꯂꯤꯁ ꯗꯤꯄꯥꯔꯠꯃꯦꯟꯗ ꯁꯣꯔꯁ ꯃꯅꯤ ꯋꯥꯠꯍꯟꯕꯤꯅꯨ꯫ ꯁꯣꯔꯁ ꯃꯅꯤ ꯋꯥꯠꯇ꯭ꯔꯕ ꯃꯇꯝꯗ ꯄꯨꯂꯤꯁ ꯗꯤꯄꯥꯔꯠꯃꯦꯟꯅ ꯊꯦꯡꯅꯕ ꯉꯝꯃꯣꯏꯗꯕ ꯑꯃꯠꯇ ꯂꯩꯇꯦ꯫ ꯑꯗꯨꯅ ꯃꯗꯨ ꯊꯦꯡꯅꯅꯕ ꯍꯣꯠꯅꯕꯗ ꯁꯔꯀꯥꯔꯅ ꯃꯤꯀꯨꯞ ꯅꯥꯍꯨꯝꯁꯤꯡꯅ ꯃꯇꯝ ꯄꯨꯝꯅꯃꯛꯇ ꯄꯨꯂꯤꯁ ꯗꯤꯄꯥꯔꯠꯃꯦꯟꯁꯦ ꯃꯁꯤꯗ ꯃꯇꯦꯡ ꯄꯥꯡꯕꯤꯕ ꯃꯊꯧ ꯇꯥꯏ ꯍꯥꯏꯅ ꯊꯝꯖꯒꯦ꯫ ꯅꯣꯏꯁꯦ ꯃꯈꯥ ꯇꯥꯕ ꯄꯥꯎꯁꯤ ꯂꯧꯈꯠꯇ꯭ꯔꯤꯉꯩꯗ ꯑꯇꯦꯟꯕ ꯕ꯭ꯔꯦꯛ ꯑꯃꯇꯪ ꯂꯧꯕꯤꯌꯨ, ꯑꯣꯖꯥ꯫ ꯃꯤꯠꯌꯦꯡ ꯇꯥꯕꯤꯔꯤꯕꯁꯤꯡ, ꯑꯇꯦꯟꯕ ꯕ꯭ꯔꯦꯛ ꯑꯃꯇꯪ ꯂꯧꯖꯒꯦ, ꯃꯤꯀꯨꯞ ꯈꯔꯗꯪ ꯉꯥꯏꯃꯤꯟꯅꯁꯤ꯫ Studio 11, India's favorite salon and spa, now at Imphal. Our services are haircut, hair straightening, global color, body spa, hair spa, waxing, threading, facial and treatment, hand and feet care, makeup. Body massage. Studio 11, Salon and Spa, Imphal. Look fabulous. Fitness World Building, Singjamei Mathak Chongtham Leikai, Imphal West. Phone number 0385 2440164. ꯕ꯭ꯔꯦꯛꯀꯤ ꯃꯇꯨꯡꯗ ꯃꯌꯥꯝꯕꯨ The Morning Talk Raising the Voiceꯀꯤ ꯊꯧꯔꯝꯗ ꯇꯔꯥꯝꯅ ꯑꯣꯛꯆꯔꯤ꯫ ꯑꯣꯖꯥ, ꯃꯈꯥ ꯇꯥꯕ ꯑꯣꯏꯅ ꯃꯊꯪꯗ ꯑꯩꯅ ꯄꯨꯈꯠꯆꯅꯤꯡꯕ ꯀꯣꯏꯁꯟꯁꯤ ꯕꯦꯕꯤꯁꯅꯥꯒꯤ ꯃꯇꯥꯡꯒꯤꯁꯤꯅꯤ꯫ ꯉꯔꯥꯡꯁꯤ ꯑꯩꯈꯣꯏ ꯄꯥꯛ ꯁꯟꯅ ꯇꯝꯄꯥꯛꯀꯤ ꯃꯐꯝꯁꯤꯡꯗ ꯋꯥꯀꯠ ꯃꯤꯐꯝ ꯐꯝꯕ, ꯏꯚꯟ ꯁ꯭ꯀꯨꯜ ꯀꯣꯂꯦꯖꯀꯤ ꯁꯥꯇ꯭ꯔꯁꯤꯡꯅ ꯈꯣꯡꯖꯪ ꯆꯪꯁꯤꯟꯈꯤꯕꯒꯤ ꯄꯥꯎꯁꯨ ꯑꯩꯈꯣꯏꯅ ꯉꯔꯥꯡ ꯊꯦꯡꯅꯕ, ꯃꯤꯠꯅ ꯁꯪꯁꯪꯅ ꯎꯈꯤꯕ ꯑꯩꯈꯣꯏꯅ ꯊꯦꯡꯅꯈ꯭ꯔꯦ꯫ ꯃꯈꯥ ꯇꯥꯔꯛꯄ ꯉꯁꯤꯁꯦ JACꯅ ꯂꯥꯎꯊꯣꯛꯈꯤꯕꯒꯤ ꯃꯇꯨꯡ ꯏꯟꯅ ꯉꯁꯤ ꯇꯝꯄꯥꯛꯀꯤ ꯃꯐꯝꯁꯤꯡꯗꯁꯨ ꯑꯌꯥꯝꯕ ꯃꯅꯤꯄꯨꯔꯒꯤ ꯇꯝꯄꯥꯛꯀꯤ ꯅꯠꯇ꯭ꯔꯒꯁꯨ ꯑꯌꯥꯝꯕ ꯃꯐꯝꯁꯤꯡꯗ ꯆꯤꯡꯒꯤ ꯄ꯭ꯂꯁ ꯇꯝꯄꯥꯛ ꯑꯣꯜ ꯑꯣꯚꯔ ꯃꯅꯤꯄꯨꯔꯗ ꯃꯩꯔꯥꯒꯤ ꯔꯦꯂꯤ ꯆꯠꯅꯕꯒꯤ ꯋꯥꯐꯝ ꯑꯃꯁꯨ ꯂꯩ꯫ ꯃꯁꯤꯗ ꯕꯦꯕꯤꯁꯅꯥꯒꯤ ꯃꯤꯁꯤꯁꯤꯒꯤ ꯃꯇꯥꯡꯗ ꯆꯪꯁꯤꯜꯂꯛꯏꯕ ꯑꯁꯤꯒꯤ ꯃꯥꯌꯣꯛꯇ ꯃꯤꯁꯤꯁꯤ ꯌꯥꯅꯤꯡꯗꯦ ꯍꯥꯏꯅ ꯆꯪꯁꯤꯜꯂꯛꯏꯕ ꯈꯣꯡꯖꯪꯁꯤ ꯃꯌꯣꯟꯁꯦ ꯀꯔꯣꯝꯗ ꯆꯠꯂꯦꯅ ꯎꯕꯤ? ꯑꯗꯨꯒ ꯍꯥꯏꯔꯤꯕ ꯃꯤꯁꯤꯁꯤꯒꯤ ꯃꯇꯥꯡꯗ ꯊꯤꯖꯤꯜꯂꯤꯕ SITꯒꯤ, CBIꯒꯤ ꯃꯇꯥꯡꯗ ꯊꯤꯖꯤꯜꯂꯤꯕ ꯏꯟꯚꯦꯁꯇꯤꯒꯦꯁꯟꯁꯤꯒꯤ ꯃꯌꯣꯟꯁꯤ ꯀꯃꯥꯏꯅ ꯑꯣꯏꯔꯛꯄ ꯌꯥꯏꯅ ꯈꯟꯕꯤ? ꯏꯟꯚꯦꯁꯇꯤꯒꯦꯁꯟꯒꯤ ꯄꯦꯔꯠ ꯑꯣꯏꯕꯅꯤꯅ ꯁꯔꯀꯥꯔꯒꯤ ꯃꯥꯏꯀꯩꯗꯁꯨ ꯃꯗꯨ ꯂꯥꯎꯊꯣꯛꯄ ꯌꯥꯕ ꯌꯥꯗꯕ ꯍꯥꯏꯕ ꯂꯩꯔꯝꯒꯅꯤ ꯀꯣ꯫ ꯑꯗꯨꯕꯨ ꯄ꯭ꯔꯖꯥꯅ ꯈꯪꯅꯤꯡꯉꯤꯗꯤ ꯕꯦꯕꯤꯁꯤꯅꯥ ꯀꯔꯝꯍꯥꯏꯅ ꯇꯧꯅ ꯁꯤꯈꯤꯕꯅꯣ, ꯕꯦꯕꯤꯁꯤꯅꯥꯒꯤ ꯑꯆꯨꯝꯕ ꯂꯥꯡꯂꯦꯟꯁꯤ ꯄꯨꯊꯣꯛꯑꯣ ꯍꯥꯏꯕꯅꯤꯅꯦ꯫ ꯄꯨꯊꯣꯛꯑꯣ ꯍꯥꯏꯕꯅꯤ, ꯊꯥ ꯑꯃ ꯐꯥꯖꯤꯜꯂꯛꯑꯦ꯫ ꯕꯦꯕꯤꯁꯤꯅꯥ ꯂꯩꯈꯤꯗꯕ ꯊꯥ ꯑꯃ ꯐꯥꯖꯤꯜꯂꯛꯑꯦꯕ꯫ ꯉꯁꯤ ꯐꯥꯎꯕꯗ ꯀꯔꯤꯒꯨꯝꯕ ꯂꯪꯂꯥ ꯂꯪꯖꯦꯜ ꯑꯃ ꯄꯨꯊꯣꯛꯄ ꯉꯝꯗꯅ ꯂꯩꯔꯤꯁꯦ꯫ ꯍꯣꯏ, ꯁ꯭ꯀꯨꯜ ꯑꯣꯊꯣꯔꯤꯇꯤ ꯍꯥꯏꯕ ꯇꯥꯏ, ꯋꯥꯔꯗꯦꯟ ꯑꯅꯤ ꯌꯥꯎꯔꯒ ꯁ꯭ꯀꯨꯜ ꯑꯣꯊꯣꯔꯤꯇꯤ ꯃꯣꯏ ꯑꯍꯨꯝ ꯃꯉꯥ ꯐꯥꯔꯦ꯫ ꯐꯥꯔꯕꯁꯤꯡ ꯑꯗꯨꯒꯤ ꯃꯆꯤꯟꯗꯒꯤ ꯀꯔꯤ ꯐꯪꯉꯤꯒꯦ ꯍꯥꯏꯕꯁꯤꯁꯨ ꯌꯥꯝꯅ ꯄ꯭ꯔꯖꯥ ꯃꯤꯌꯥꯝꯒꯤ ꯈꯣꯏꯔꯥꯡꯅꯤꯡꯉꯥꯏ ꯑꯣꯏꯕ ꯊꯕꯛꯅꯦꯕ꯫ ꯇꯅꯧ ꯇꯧꯅꯧꯔꯕ ꯑꯉꯥꯡ ꯑꯃ ꯁ꯭ꯀꯨꯜꯗ ꯉꯁꯤ ꯊꯅꯝꯃꯒ ꯅꯣꯡꯉꯥꯜꯂꯒ ꯊꯧꯔꯤ ꯌꯥꯟ ꯁꯤꯔꯝꯃꯦ ꯍꯥꯏꯁꯤ ꯇꯥꯕꯗ ꯅꯨꯡꯉꯥꯏꯕ ꯄꯥꯎ ꯅꯠꯇꯦ꯫ ꯇꯥꯕꯗ ꯅꯨꯡꯉꯥꯏꯔꯣꯏ꯫ ꯀꯅꯥꯒꯨꯝꯕꯒꯤ ꯏꯃꯨꯡ ꯃꯅꯨꯡꯗ ꯊꯣꯛꯑꯣꯏ ꯍꯥꯏꯁꯨ ꯍꯥꯏꯅꯤꯡꯉꯥꯏ ꯂꯩꯄꯣꯟꯇꯦ꯫ ꯌꯥꯝꯅ ꯅꯨꯡꯉꯥꯏꯇꯕ ꯄꯥꯎꯅꯤ꯫ ꯄꯥꯎ ꯑꯁꯦ ꯁꯨꯝ ꯅꯝꯁꯤꯜꯂꯒ ꯂꯩꯔꯒꯗꯤ ꯀꯔꯝꯍꯥꯏꯅ ꯇꯧꯅ ꯄ꯭ꯔꯖꯥ ꯃꯤꯌꯥꯝꯅ ꯄꯦꯟꯒꯗꯣꯏꯅꯣ? ꯉꯔꯥꯡ ꯄꯥꯡꯊꯣꯛꯈꯤꯕ ꯋꯥꯀꯠ ꯃꯤꯐꯝ ꯔꯤꯂꯦ, ꯃꯍꯩꯔꯣꯏꯁꯤꯡꯅ ꯍꯧꯔꯛꯈꯤꯕ ꯏꯍꯧ ꯑꯗꯣ ꯌꯥꯝꯅ ꯆꯥꯎꯕ ꯃꯌꯥꯝꯒꯤ ꯃꯥꯁ ꯔꯦꯂꯤꯅꯦꯕ, ꯃꯥꯁ ꯃꯨꯚꯃꯦꯟꯠꯅꯦꯕ꯫ ꯃꯁꯦ ꯉꯁꯤꯁꯨ ꯑꯗꯨꯝ ꯇꯧꯔꯛꯑꯣꯏ ꯍꯥꯏꯅꯤꯡꯉꯥꯏ ꯂꯩꯇꯦ꯫ ꯀꯔꯤꯒꯤꯅꯣ ꯇꯧꯔꯤꯕꯁꯦ? ꯑꯆꯨꯝꯕꯗꯨ ꯈꯪꯖꯒꯦ ꯍꯥꯏꯕꯅꯤꯅꯦ꯫ ꯑꯆꯨꯝꯕ ꯈꯪꯖꯒꯦ, ꯑꯆꯨꯝꯕ ꯄꯨꯊꯣꯛꯄꯤꯌꯨ꯫ ꯀꯅꯥꯅ ꯍꯥꯠꯄꯅꯣ? ꯃꯇꯣꯝꯇ ꯁꯤꯔꯤꯔꯥ? ꯃꯇꯣꯝꯇ ꯁꯤꯔꯁꯨ ꯁꯤꯕꯒꯤ ꯀꯣꯖ ꯑꯃꯗꯤ ꯂꯩꯅꯤꯅ꯫ ꯂꯩꯔꯣꯏꯗ꯭ꯔꯣ? ꯀꯣꯖꯇꯨ ꯄꯨꯊꯣꯛꯄꯤꯌꯨ ꯍꯥꯏꯕꯅꯤ꯫ ꯄꯨꯊꯣꯛꯄꯤꯌꯨ ꯍꯥꯏꯕꯅꯤꯅꯦ ꯃꯌꯥꯝꯅ ꯇꯥꯜꯂꯤꯁꯤꯗꯤ꯫ ꯃꯌꯥꯝ ꯄ꯭ꯔꯖꯥ ꯃꯤꯌꯥꯝꯅ ꯇꯥꯜꯂꯤꯁꯤ, ꯖꯦꯅꯔꯦꯜ ꯄꯕ꯭ꯂꯤꯛꯅ ꯇꯥꯜꯂꯤꯁꯤꯗꯤ ꯑꯆꯨꯝꯕ ꯄꯨꯊꯣꯛꯄꯤꯌꯣ, ꯂꯪꯂꯥ ꯂꯪꯂꯤꯗꯣ ꯄꯨꯊꯣꯛꯄꯤꯌꯣ, ꯑꯗꯨ ꯇꯥꯖꯒꯦ ꯍꯥꯏꯕꯅꯦꯕ꯫ ꯃꯁꯤꯗ ꯀꯔꯤ ꯑꯀꯥꯏꯕ ꯂꯩꯒꯦꯅꯦ? ꯑꯀꯥꯏꯕ ꯂꯩꯕ꯭ꯔꯥꯅꯦ? ꯑꯀꯥꯏꯕ ꯂꯩꯔꯣꯏ꯫ ꯑꯗꯣ ꯍꯣꯏ, ꯄꯨꯂꯤꯁꯀꯤꯁꯨ SIT, special investigation ꯇꯤꯝꯅꯒ ꯁꯦꯝ ꯆꯪꯉꯤꯕ ꯂꯥꯟꯁꯤ, ꯍꯣꯏ, ꯃꯣꯏ ꯀꯩꯁꯨ ꯏꯟꯚꯦꯁꯇꯤꯒꯦꯁꯟꯒꯤ ꯃꯅꯨꯡꯅꯤꯅ ꯍꯥꯏꯗꯣꯛꯅꯤꯡꯗꯕ, ꯍꯥꯏꯗꯣꯛꯄ ꯌꯥꯗꯕ ꯀꯔꯤꯒꯨꯝꯕ ꯈꯔ ꯂꯩꯔꯝꯕ ꯌꯥꯏ꯫ ꯄꯨꯂꯤꯁꯀꯤꯁꯨ ꯆꯪꯁꯤꯜꯂꯤ ꯇꯧꯔꯤ꯫ ꯇꯧꯔꯤꯕ ꯄꯣꯠꯇꯣ ꯊꯥ ꯑꯃꯗꯤ ꯐꯥꯖꯤꯜꯂꯛꯑꯦ꯫ ꯊꯥ ꯑꯃ ꯐꯥꯖꯤꯜꯂꯛꯑꯕꯅꯤꯅ ꯃꯗꯨꯒꯤ ꯀ꯭ꯂꯨ ꯈꯔꯗꯤ ꯐꯪꯉꯝꯃꯅꯤꯅ꯫ ꯀ꯭ꯂꯨ ꯈꯔꯗꯤ ꯐꯪꯉꯝꯃꯅꯦꯕ꯫ ꯀ꯭ꯂꯨꯁꯤꯡꯗꯨꯅꯤ ꯄ꯭ꯔꯖꯥꯅ ꯄꯥꯝꯃꯤꯗꯤ꯫ ꯄ꯭ꯔꯖꯥꯅ ꯄꯥꯝꯃꯤꯗꯤ ꯑꯁꯦꯡꯕ ꯇꯥꯊꯣꯛꯄꯤꯌꯣ, ꯑꯁꯦꯡꯕ ꯈꯪꯍꯟꯕꯤꯌꯣ꯫ ꯀꯔꯝꯍꯥꯏꯅ ꯇꯧꯅ ꯕꯦꯕꯤꯁꯅꯥ ꯊꯧꯔꯤ ꯌꯥꯜꯂꯒ ꯁꯤꯔꯤꯔꯥ, ꯊꯧꯔꯤ ꯑꯗꯩ ꯀꯅꯥꯅ ꯍꯥꯠꯇꯣꯛꯄꯤꯔꯤꯅꯣ ꯍꯥꯏꯕꯗꯨ ꯈꯪꯍꯟꯕꯤꯌꯨ ꯍꯥꯏꯕꯅꯤꯅꯦ꯫ ꯇꯅꯧ ꯇꯅꯧꯔꯕ ꯅꯨꯄꯤ ꯃꯆꯥ ꯑꯃ ꯊꯧꯔꯤ ꯌꯥꯜꯂ ꯁꯤꯔꯝꯃꯤ ꯍꯥꯏꯔꯒ ꯍꯦꯛꯇ ꯈꯥꯡꯇꯞꯇ ꯂꯣꯏꯕ ꯌꯥꯕꯗꯤ ꯌꯥꯔꯣꯏꯅꯦ꯫ ꯌꯥꯔꯣꯏ꯫ ꯃꯍꯩꯔꯣꯏ ꯈꯨꯟꯅꯥꯏꯅ ꯍꯧꯔꯤꯁꯦ ꯀꯔꯤꯒꯤꯅꯣ? ꯃꯍꯩꯔꯣꯏ ꯑꯃꯒꯤꯗꯃꯛꯇꯅꯤ, ꯅꯠꯇ꯭ꯔꯅꯦ? ꯃꯍꯩꯔꯣꯏ ꯈꯨꯟꯅꯥꯏꯅ ꯍꯧꯔꯛꯏꯁꯦ ꯀꯔꯤꯒꯤꯅꯣ? ꯃꯍꯩꯔꯣꯏ ꯑꯃꯒꯤꯗꯃꯛꯇꯅꯦꯕ꯫ ꯃꯍꯩꯔꯣꯏ ꯈꯨꯟꯅꯥꯏꯅ ꯍꯧꯔꯛꯏꯁꯦ ꯀꯔꯤꯒꯤꯅꯣ? ꯁꯃꯥꯖ ꯑꯁꯤꯒꯤꯗꯃꯛꯇꯅꯤ꯫ ꯃꯍꯩꯔꯣꯏ ꯈꯨꯟꯅꯥꯏꯅ ꯍꯧꯔꯛꯏꯁꯦ ꯀꯔꯤꯒꯤꯅꯣ? ꯇꯨꯡꯒꯤ ꯂꯝꯕꯤꯒꯤꯗꯃꯛꯇꯅꯤ꯫ ꯇꯨꯡꯒꯤ ꯅꯍꯥꯔꯣꯜꯁꯤꯡꯒꯤꯗꯃꯛꯇꯅꯦꯕ ꯃꯍꯩꯔꯣꯏ ꯈꯨꯟꯅꯥꯏꯅ ꯍꯧꯔꯤꯁꯦ꯫ ꯑꯗꯨꯒ ꯂꯨꯞ ꯀꯌꯥꯅ ꯆꯪꯁꯤꯜꯂꯛꯏꯕ ꯈꯣꯡꯖꯪ ꯃꯌꯥꯝ ꯑꯁꯦ, ꯃꯁꯤ ꯀꯔꯤꯒꯤꯅꯣ? ꯏꯃꯥ ꯏꯕꯦꯟ ꯃꯌꯥꯝꯅ, ꯃꯩꯔꯥ ꯄꯥꯏꯕꯤ ꯃꯌꯥꯝꯅ, ꯀꯩꯊꯦꯜ ꯏꯃꯥ ꯃꯌꯥꯝꯅ ꯆꯪꯁꯤꯜꯂꯤꯕ ꯈꯣꯡꯖꯪꯁꯦ ꯀꯔꯤꯒꯤꯅꯣ? ꯃꯁꯦ ꯉꯁꯤ ꯑꯣꯏꯔꯤꯕ ꯐꯤꯕꯝꯁꯦ ꯇꯨꯡ ꯇꯥꯔꯛꯄꯗ ꯃꯁꯤꯒꯨꯝꯕ ꯑꯃꯁꯦ ꯊꯣꯛꯇꯅꯕꯒꯤꯗꯃꯛꯇ ꯅꯠꯇ꯭ꯔꯅꯦ? ꯃꯥꯅꯤꯅꯦ꯫ ꯑꯗꯨ ꯑꯣꯏꯔꯒꯗꯤ ꯁꯤꯔꯤꯕꯁꯦ ꯀꯔꯝꯍꯥꯏꯅ ꯇꯧꯅ ꯁꯤꯔꯤꯅꯣ? ꯑꯗꯨꯒꯤ ꯑꯆꯨꯝꯕ ꯂꯪꯂꯥ ꯂꯪꯖꯤꯟ ꯄꯨꯊꯣꯛꯄꯤꯌꯨ ꯍꯥꯏꯕꯅꯤꯅꯦ꯫ ꯑꯆꯨꯝꯕ ꯂꯪꯂꯥ ꯂꯪꯖꯤꯟꯁꯨ ꯈꯪꯖꯒꯦ ꯍꯥꯏꯁꯤꯕꯨ ꯇꯧꯕ, ꯇꯥꯟꯐꯝ ꯊꯣꯛꯄ ꯗꯥꯕꯤ ꯅꯠꯇ꯭ꯔꯅꯦ? ꯇꯥꯟꯐꯝ ꯊꯣꯛꯄ ꯗꯥꯕꯤꯅꯦꯕ꯫ ꯃꯗꯨꯅꯦ ꯄꯨꯊꯣꯛꯄꯤꯔꯣ ꯍꯥꯏꯁꯦ꯫ ꯑꯗꯨ ꯁꯨꯝ ꯀꯨꯏꯅ ꯅꯝꯁꯤꯟꯗꯅꯗꯤ ꯊꯝꯕꯗꯤ ꯌꯥꯔꯛꯑꯣꯏꯕ꯫ ꯑꯁꯤꯅ ꯍꯦꯟꯅ ꯏꯔꯥꯡ ꯍꯦꯟꯅ ꯍꯦꯟꯒꯠꯂꯛꯀꯅꯦꯕ꯫ ꯃꯔꯝ ꯑꯗꯨꯅ ꯕꯦꯕꯤꯁꯅꯥ ꯃꯤꯁꯤꯁꯦ ꯃꯁꯦ ꯇꯔꯥꯏ ꯇꯔꯥꯏꯅ ꯂꯧꯕꯤꯒꯅꯨ꯫ ꯃꯅꯤꯄꯨꯔ ꯃꯤꯌꯥꯝꯒꯤ, ꯆꯤꯡ ꯇꯝ ꯃꯅꯤꯄꯨꯔ ꯃꯤꯌꯥꯝꯒꯤ ꯌꯥꯝꯅ ꯑꯆꯧꯕ ꯀꯩꯅꯣ ꯑꯃ ꯑꯣꯏꯔꯛꯑꯦ ꯍꯧꯖꯤꯛ, ꯏꯁꯨ ꯑꯃ ꯑꯣꯏꯔꯦꯕ꯫ ꯍꯧꯖꯤꯛꯇꯤ ꯏꯁꯨ ꯑꯃ ꯑꯣꯏꯔꯦ꯫ ꯇꯔꯥꯏ ꯇꯔꯥꯏꯅ ꯂꯧꯕ ꯌꯥꯗ꯭ꯔꯦ ꯍꯧꯖꯤꯛ꯫ ꯁꯔꯀꯥꯔꯁꯨ ꯑꯗꯨꯝ ꯁꯔꯀꯥꯔꯒꯤ ꯀꯣꯛꯇ ꯆꯪꯁꯤꯜꯂꯛꯏꯕ ꯃꯥꯁ ꯔꯦꯂꯤ, ꯑꯗꯒꯤ ꯄ꯭ꯔꯣꯇꯦꯁ ꯃꯌꯥꯝꯁꯤ ꯁꯔꯀꯥꯔꯁꯨ ꯂꯣꯏꯅ ꯇꯥꯔꯝꯒꯅꯤ꯫ ꯁꯔꯀꯥꯔꯁꯨ ꯃꯤꯅꯤ, ꯁꯔꯀꯥꯔꯁꯨ ꯄ꯭ꯔꯖꯥꯅ ꯈꯟꯕ ꯃꯤꯍꯨꯠꯅ ꯁꯦꯝꯕꯅꯤꯅꯦ꯫ ꯏꯂꯦꯛꯇꯦꯗ ꯄꯔꯁꯟ ꯍꯥꯏꯁꯦ ꯀꯅꯥꯅꯣ? ꯆꯍꯤ 5ꯒꯤꯅꯤ꯫ ꯆꯍꯤ 5ꯁꯦ ꯀꯅꯥꯅ ꯈꯜꯂꯛꯏꯅꯣ? ꯄ꯭ꯔꯖꯥꯅ ꯈꯟꯕꯅꯤ꯫ ꯄ꯭ꯔꯖꯥꯅ ꯈꯟꯕ ꯃꯤꯍꯨꯠꯇꯨꯅ ꯁꯔꯀꯥꯔꯒꯤ ꯃꯟꯇ꯭ꯔꯤ ꯑꯣꯏꯔꯛ, ꯁꯔꯀꯥꯔꯒꯤ ꯃꯤꯍꯨꯠꯅꯦꯕ꯫ ꯂꯩꯉꯥꯛꯇ ꯄꯥꯏꯔꯤꯕ ꯃꯟꯇ꯭ꯔꯤ ꯃꯟꯗꯣꯜ ꯃꯌꯥꯝꯁꯦ ꯄ꯭ꯔꯖꯥꯅ ꯈꯜꯂꯛꯄ ꯃꯤꯍꯨꯠ ꯅꯠꯇ꯭ꯔꯅꯦ? ꯑꯗꯨ ꯑꯣꯏꯔꯒꯗꯤ ꯄ꯭ꯔꯖꯥꯒꯤ ꯑꯄꯥꯝꯕ ꯀꯔꯤꯅꯣ ꯍꯥꯏꯁꯦ, ꯃꯁꯤ ꯈꯔꯗꯤ ꯈꯟꯕꯤꯕ ꯃꯊꯧ ꯇꯥꯗ꯭ꯔꯅꯦ? ꯃꯔꯝ ꯑꯗꯨꯅ ꯁꯤꯕ ꯃꯤ, ꯁꯤꯈ꯭ꯔꯦꯅ ꯃꯗꯨ ꯃꯇꯣꯝꯇ ꯏꯟꯊꯣꯛꯄꯗꯤ ꯌꯥꯔꯣꯏꯕ꯫ ꯁꯤꯈ꯭ꯔꯦ ꯍꯥꯏꯔꯒ ꯂꯣꯏꯕꯗꯤ ꯌꯥꯔꯣꯏꯕ꯫ ꯁꯤꯈ꯭ꯔꯦ ꯍꯥꯏꯔꯒ ꯂꯣꯏꯁꯤꯟꯕ ꯌꯥꯔꯣꯏ꯫ ꯍꯧꯖꯤꯛꯇꯤ ꯁꯤꯈ꯭ꯔꯦ ꯍꯥꯏꯔꯒ ꯂꯣꯏꯁꯤꯟꯕ ꯌꯥꯕꯒꯤ ꯁ꯭ꯇꯦꯖꯁꯨ ꯑꯣꯏꯔꯔꯣꯏꯕ꯫ ꯍꯦꯟꯅ ꯍꯦꯟꯅ ꯅꯣꯡꯃ ꯅꯣꯡꯃꯒꯤ ꯏꯔꯥꯡ ꯀꯟꯈꯠꯂꯛꯑꯦ꯫ ꯑꯗꯨꯒ ꯃꯊꯛꯇ ꯑꯃꯨꯛ ꯁꯥꯇ꯭ꯔꯁꯤꯡꯗ ꯇꯤꯌꯥꯔ ꯒ꯭ꯌꯥꯁ ꯀꯥꯞꯄ, ꯁ꯭ꯃꯣꯛ ꯕꯣꯝ ꯀꯥꯞꯁꯤꯟꯕ, ꯔꯕꯔ ꯕꯨꯂꯦꯠ ꯀꯥꯞꯁꯤꯟꯕꯅꯗꯤ ꯃꯗꯨꯗꯤ ꯏꯔꯥꯡꯁꯦ ꯀꯌꯥ ꯅꯝꯊꯕ ꯉꯝꯃꯣꯏ꯫ ꯁꯥꯇ꯭ꯔꯁꯤꯡꯅ ꯁꯥꯇ꯭ꯔ ꯑꯃꯒꯤ ꯄꯨꯟꯁꯤ ꯀꯟꯅꯕꯒꯤꯗꯃꯛꯇ ꯆꯪꯁꯤꯜꯂꯛꯄ ꯈꯣꯡꯖꯪꯗ ꯅꯣꯡꯃꯩꯅ ꯅꯝꯊꯕ, ꯁ꯭ꯃꯣꯛ ꯕꯣꯝꯅ ꯅꯝꯊꯕ, ꯇꯤꯌꯥꯔ ꯒ꯭ꯌꯥꯁꯅ ꯅꯝꯊꯕ ꯍꯥꯏꯕꯗꯨꯗꯤ ꯄꯥꯛ ꯑꯣꯏꯊꯣꯛꯑꯣꯏ꯫ ꯃꯔꯝꯗꯤ ꯒꯅꯇꯟꯇ꯭ꯔ ꯆꯠꯄ ꯂꯩꯄꯥꯛꯅꯤ꯫ ꯃꯤꯌꯥꯝꯒꯤ ꯑꯙꯤꯀꯥꯔ ꯀꯔꯤꯅꯣ, ꯃꯤꯌꯥꯝꯒꯤ ꯋꯥꯈꯜꯂꯣꯟ ꯀꯔꯤꯅꯣ, ꯃꯤꯌꯥꯝꯒꯤ ꯑꯄꯥꯝꯕ ꯀꯔꯤꯅꯣ, ꯃꯤꯌꯥꯝꯒꯤ ꯔꯥꯏꯠ ꯀꯔꯤꯅꯣꯁꯦ, ꯃꯁꯤ ꯈꯪꯅ ꯊꯕꯛ ꯇꯧꯕꯤꯌꯨ ꯁꯔꯀꯥꯔꯅ꯫ ꯑꯗꯨ ꯑꯣꯏꯔꯒꯗꯤ ꯄꯨꯝꯅꯃꯛ ꯁꯦꯐ ꯁꯥꯏꯠ ꯑꯣꯏꯒꯅꯤ꯫ ꯄ꯭ꯔꯖꯥꯁꯨ ꯁꯔꯀꯥꯔꯁꯨ ꯑꯐꯕ ꯃꯔꯤ ꯑꯃ ꯊꯝꯕ ꯉꯝꯒꯅꯤ꯫ ꯁꯔꯀꯥꯔ ꯍꯥꯏꯕꯁꯦ ꯄ꯭ꯔꯖꯥꯅ ꯈꯟꯕ ꯃꯤꯍꯨꯠꯅꯤ, ꯃꯤꯌꯥꯝꯅ ꯊꯥꯒꯠꯂꯛꯄ ꯃꯤꯍꯨꯠꯅ ꯂꯩꯉꯥꯛ ꯁꯥꯁꯟ ꯄꯥꯏꯕꯅꯤ꯫ ꯃꯤꯌꯥꯝꯒꯤ ꯌꯥꯅꯅꯕ ꯈꯔꯗꯤ ꯇꯧꯕꯤꯕ ꯃꯊꯧ ꯇꯥꯏ꯫ ꯃꯤꯌꯥꯝꯒꯤ ꯌꯥꯅꯅꯕ ꯆꯠꯂꯕ ꯀꯥꯟꯗ ꯃꯤꯌꯥꯝꯒꯤ ꯑꯐꯕ ꯁꯔꯀꯥꯔ ꯑꯃ ꯑꯣꯏꯒꯗꯧꯔꯤꯕꯅꯤ꯫ ꯃꯔꯝ ꯑꯗꯨꯅ ꯑꯣꯅꯔꯦꯕꯜ ꯆꯤꯐ ꯃꯤꯅꯤꯁꯇꯔ ꯌꯥꯝꯅ ꯂꯩꯕꯥꯛꯀꯤ ꯈꯟꯕ ꯃꯤꯅꯤ, ꯂꯩꯕꯥꯛꯀꯤꯗꯃꯛꯇ ꯊꯕꯛ ꯇꯧꯒꯦꯅ ꯊꯣꯔꯛꯄ ꯃꯤꯅꯤ, ꯏꯟꯇꯤꯒ꯭ꯔꯤꯇꯤ ꯂꯩ ꯃꯁꯛ ꯈꯪꯕ ꯃꯤꯅꯤ꯫ ꯂꯩꯕꯥꯛ ꯀꯥꯏꯕ ꯌꯥꯔꯣꯏ ꯍꯥꯏꯕ ꯋꯥꯈꯜꯂꯣꯟꯗꯨ ꯃꯥꯡ ꯊꯥꯔꯒ ꯂꯩꯕꯥꯛꯀꯤꯗꯃꯛꯇ, ꯄ꯭ꯔꯖꯥ ꯃꯤꯌꯥꯝꯒꯤꯗꯃꯛꯇ ꯑꯐꯕ ꯊꯕꯛ ꯈꯔ ꯇꯧꯒꯦ ꯍꯥꯏꯅ ꯆꯣꯡꯊꯣꯔꯛꯄ ꯃꯤꯅꯤ꯫ ꯑꯗꯨ ꯑꯣꯏꯔꯒꯗꯤ ꯍꯧꯖꯤꯛ ꯂꯩꯔꯤꯕ ꯄꯣꯠꯁꯤꯗꯩꯗ ꯑꯣꯅꯔꯦꯕꯜ ꯆꯤꯐ ꯃꯤꯅꯤꯁꯇꯔꯅ ꯑꯩꯍꯥꯛ ꯀꯔꯤ ꯇꯧꯔꯒ ꯃꯁꯤꯒꯤ ꯁꯣꯂꯨꯁꯟ ꯑꯃ ꯄꯨꯔꯛꯀꯗꯒꯦ? ꯕꯦꯕꯤꯁꯅꯥ ꯀꯔꯝꯍꯥꯏꯅ ꯁꯤꯈꯤꯕꯅꯣ? ꯕꯦꯕꯤꯁꯅꯥꯒꯤ ꯄꯣꯠ ꯑꯁꯦ ꯀꯗꯥꯏ ꯌꯧꯈ꯭ꯔꯒꯦ? ꯀꯔꯤ ꯁ꯭ꯇꯦꯖꯇꯅꯣ ꯍꯥꯏꯕꯁꯦ ꯃꯁꯤ ꯄ꯭ꯔꯖꯥ ꯃꯤꯌꯥꯝꯗ ꯈꯪꯍꯟꯕꯤꯕ ꯃꯇꯝ ꯑꯣꯏꯔꯦ꯫ ꯑꯗꯨꯅ ꯁꯣꯏꯗꯅ ꯈꯪꯍꯜꯂꯛꯀꯅꯤ, ꯅꯣꯡꯃꯗꯤ ꯈꯪꯗꯕ ꯌꯥꯔꯣꯏ꯫ ꯑꯗꯨꯒ ꯅꯝꯁꯤꯟꯅ ꯊꯝꯒꯦ ꯍꯥꯏꯕ ꯋꯥꯈꯜꯗꯤ ꯊꯝꯕꯤꯒꯅꯨ꯫ ꯅꯝꯁꯤꯜꯂꯒ ꯁꯨꯝ ꯇꯧꯔꯒ ꯀꯥꯎꯈꯤꯅꯕ ꯀꯥꯏ, ꯁꯨꯝ ꯃꯇꯝ ꯁꯥꯡꯗꯣꯛꯑꯒ ꯀꯥꯎꯈꯤꯕ ꯍꯥꯏꯗꯣ, ꯃꯗꯨꯗꯤ ꯑꯣꯏꯕ ꯌꯥꯔꯣꯏ꯫ ꯃꯁꯤꯒꯤ ꯏꯁꯨꯁꯦ ꯌꯧꯔꯦ꯫ ꯁꯟꯖꯦꯟꯕꯤ ꯏꯃꯥꯗꯤ ꯀꯣꯛ ꯌꯧꯔꯦ, ꯁꯟꯖꯦꯟꯕꯤ ꯏꯃꯥꯗꯤ ꯀꯣꯛ ꯌꯧꯔꯦ ꯍꯥꯏꯔ ꯀꯥꯟꯗ ꯀꯃꯥꯏꯅ ꯇꯧꯅ ꯏꯁꯨꯁꯤꯕꯨ ꯅꯝꯊꯕ ꯉꯝꯗꯣꯏꯅꯣ? ꯃꯗꯨ ꯁꯨꯡꯅꯝ ꯅꯝꯊꯕ ꯉꯝꯃꯣꯏ꯫ ꯑꯗꯨꯅ ꯃꯔꯝ ꯑꯁꯤꯅ ꯂꯩꯄꯥꯛꯀꯤ ꯁꯥꯁꯟ ꯇꯧꯕꯤꯔꯤꯕ ꯁꯔꯀꯥꯔꯁꯦ ꯄ꯭ꯔꯖꯥ ꯃꯤꯌꯥꯝꯅ ꯈꯟꯕꯅꯤ, ꯆꯍꯤ 5ꯒꯤ ꯁꯥꯁꯟ ꯄꯥꯏꯔꯤꯕꯅꯤ꯫ ꯑꯗꯨ ꯑꯣꯏꯔꯒꯗꯤ ꯄ꯭ꯔꯖꯥꯒ ꯌꯥꯅꯅꯕ ꯆꯠꯃꯤꯟꯅꯕ ꯍꯥꯏꯕꯁꯦ ꯃꯁꯤꯅ ꯈ꯭ꯋꯥꯏꯗꯒꯤ ꯑꯐꯕ ꯂꯝꯕꯦꯜ ꯑꯃ ꯑꯣꯏꯒꯅꯤ꯫ ꯃꯔꯝ ꯑꯗꯨꯅ ꯕꯦꯕꯤꯁꯅꯥꯒꯤ ꯃꯤꯁꯤꯁꯦ ꯑꯊꯨꯕ ꯃꯇꯝꯒꯤ ꯃꯅꯨꯡꯗ ꯄ꯭ꯔꯖꯥ ꯃꯤꯌꯥꯝꯅ ꯇꯥꯜꯂꯤꯕ ꯑꯆꯨꯝꯕ ꯋꯥꯌꯦꯜ ꯄꯨꯊꯣꯛꯄꯤꯌꯨ, ꯖꯁꯇꯤꯁ ꯄꯨꯊꯣꯛꯄꯤꯌꯨ ꯍꯥꯏꯅ ꯇꯥꯜꯂꯤꯁꯦ, ꯃꯍꯩꯔꯣꯏꯁꯤꯡꯅ ꯇꯥꯜꯂꯤꯕ, ꯂꯨꯞ ꯀꯌꯥꯅ ꯇꯥꯜꯂꯤꯕ, JACꯅ ꯇꯥꯜꯂꯤꯁꯦ, ꯃꯁꯤꯒꯤ ꯗꯥꯕꯤꯁꯦ, ꯑꯆꯨꯝꯕ ꯄꯨꯊꯣꯛꯄꯤꯌꯨ ꯍꯥꯏꯕ ꯗꯥꯕꯤꯁꯦ, ꯃꯁꯤ ꯑꯃꯨꯛꯇꯪ ꯁꯔꯀꯥꯔꯅ ꯄ꯭ꯔꯖꯥ ꯃꯤꯌꯥꯝꯗ ꯈꯪꯍꯟꯕꯤꯕ ꯃꯇꯝ ꯑꯣꯏꯔꯦ ꯍꯥꯏꯅ ꯊꯝꯖꯒꯦ꯫ ꯑꯗꯨꯒ ꯃꯁꯤꯒꯤ ꯃꯔꯤ ꯂꯩꯅꯅ ꯍꯧꯈꯤꯕ ꯇꯥꯡ 16ꯇ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯁꯤ ꯅꯧꯅ ꯔꯤꯑꯣꯄꯟ ꯇꯧꯔꯒ ꯑꯉꯥꯡꯁꯤꯡꯁꯤ ꯀ꯭ꯂꯥꯁ ꯍꯧꯈ꯭ꯔꯦ꯫ ꯁꯤꯒꯤ ꯃꯇꯥꯡꯁꯤꯗ ꯑꯩꯈꯣꯏꯅ ꯎꯕ ꯐꯪꯈꯤꯕꯁꯤ ꯃꯅꯤꯄꯨꯔ ꯄꯨꯂꯤꯁꯀꯤ ꯈꯨꯠꯂꯥꯏ ꯄꯥꯏꯕ ꯄꯔꯁꯣꯅꯦꯜꯁꯤꯡꯅ ꯌꯥꯝ ꯀꯟꯅ ꯑꯀꯟꯕ ꯃꯑꯣꯡꯗ ꯆꯦꯛꯁꯤꯟ ꯊꯧꯔꯥꯡ ꯂꯧꯈꯠꯂꯒ ꯑꯉꯥꯡꯁꯤꯡꯁꯦ ꯂꯥꯏꯔꯤꯛ ꯀ꯭ꯂꯥꯁ ꯇꯧꯈꯤꯕꯒꯤ ꯃꯑꯣꯡꯅꯤ꯫ ꯃꯁꯤꯗ ꯑꯉꯥꯡꯁꯤꯡꯒꯤ ꯃꯃꯤꯠꯇ ꯂꯥꯏꯔꯤꯛ ꯎꯕꯒꯤ ꯃꯊꯛꯇꯨꯗ ꯑꯃꯨꯛ ꯅꯣꯡꯃꯩꯁꯦ ꯎꯔꯤꯕꯅꯤ꯫ ꯑꯀꯤꯕ ꯑꯃ ꯑꯣꯜꯂꯤ꯫ ꯑꯀꯤꯕ ꯑꯣꯜꯂꯦ꯫ ꯃꯁꯤꯗ ꯅꯣꯡꯃꯩ ꯄꯥꯏꯕ ꯄꯨꯂꯤꯁ ꯄꯔꯁꯣꯅꯦꯜꯁꯤꯡꯅ ꯉꯥꯛꯑꯒ ꯁ꯭ꯀꯨꯜꯁꯦ ꯀꯌꯥꯝ ꯀꯨꯏꯅ ꯁꯨꯃꯥꯏꯅ ꯀ꯭ꯂꯥꯁ ꯇꯧꯍꯟꯒꯗꯧꯔꯤꯕꯅꯣ? ꯃꯁꯤ ꯇꯁꯦꯡꯕꯒꯤꯗꯤ ꯌꯥꯝꯅ ꯑꯉꯥꯡꯁꯤꯡꯒꯗꯤ ꯌꯥꯝ ꯆꯥꯟꯅꯗꯕ, ꯏꯖꯨꯀꯦꯁꯟꯒꯗꯤ ꯌꯥꯝ ꯆꯥꯟꯅꯗꯕ ꯄꯣꯠꯅꯤ꯫ ꯃꯁꯤꯗ ꯇꯨꯡ ꯀꯣꯏꯅ ꯆꯠꯅꯕ ꯌꯥꯕ ꯈꯤꯇꯪ ꯑꯩꯈꯣꯏꯒꯤ ꯊꯧꯁꯤꯜ ꯊꯧꯔꯥꯡ ꯑꯃ ꯄꯥꯏꯈꯠꯄ ꯑꯃ ꯗꯔꯀꯥꯔ ꯑꯣꯏꯅ ꯈꯜꯂꯤ꯫ ꯈꯤꯇꯪ ꯇꯦꯟꯇꯛꯅ ꯊꯝꯕꯤꯌꯨ꯫ ꯁ꯭ꯀꯨꯜꯁꯦ ꯍꯥꯡꯉꯁꯨ ꯍꯧꯖꯤꯛꯁꯦ ꯒꯥꯔꯖꯤꯌꯥꯟꯁꯤꯡꯅꯅꯦ ꯁ꯭ꯀꯨꯜꯁꯤꯗ ꯑꯉꯥꯡ ꯃꯆꯥ ꯃꯁꯨꯁꯤꯡꯒꯤ ꯃꯍꯩ ꯇꯝꯕ ꯊꯥꯔꯤꯁꯦ ꯑꯦꯄ꯭ꯔꯤꯍꯦꯟꯁꯟ ꯂꯩꯔꯝꯒꯅꯤ꯫ ꯄꯨꯟꯒ ꯂꯥꯡꯇꯛꯅꯕ ꯑꯃ ꯂꯩꯔꯝꯒꯅꯦꯕ꯫ ꯁ꯭ꯀꯨꯜꯕꯨ ꯀꯌꯥꯝ ꯀꯨꯏꯅ ꯀꯩꯅꯣꯅ ꯉꯥꯏ, ꯁ꯭ꯀꯨꯜ ꯍꯥꯏꯁꯦ ꯐ꯭ꯔꯤ ꯖꯣꯟ ꯑꯣꯏꯍꯟꯁꯦꯅ ꯂꯥꯎꯔꯤ ꯅꯠꯇ꯭ꯔꯣ? ꯁꯥꯇ꯭ꯔ ꯁꯪꯁꯊꯥꯟꯁꯤꯡ ꯃꯌꯥꯝꯁꯤꯡꯁꯤꯅ, ꯁꯥꯇ꯭ꯔꯒꯤ ꯂꯨꯞ ꯃꯌꯥꯝꯁꯤꯡꯁꯤꯅ ꯐ꯭ꯔꯤ ꯖꯣꯟ ꯑꯣꯏꯍꯟꯕꯤꯌꯨ ꯂꯥꯎꯔꯤ ꯅꯠꯇ꯭ꯔꯣ? ꯑꯗꯣ ꯄꯨꯂꯤꯁꯅ ꯉꯥꯛꯑꯒ ꯀꯌꯥꯝ ꯀꯨꯏꯅ ꯁ꯭ꯀꯨꯜ ꯃꯍꯩ ꯇꯝꯗꯣꯔꯤꯅꯣ? ꯃꯗꯨ ꯑꯗꯨꯝ ꯈꯟꯕꯤꯔꯣꯅꯦ꯫ ꯁꯔꯀꯥꯔꯁꯨ ꯃꯉꯥꯏꯅꯦ꯫ ꯁ꯭ꯀꯨꯜꯕꯨ ꯁꯔꯀꯥꯔꯁꯨ ꯃꯉꯥꯏꯌꯦꯕ꯫ ꯁ꯭ꯀꯨꯜ ꯐ꯭ꯔꯤ ꯖꯣꯟ ꯑꯣꯏꯍꯟꯕꯤꯌꯨꯅ ꯁ꯭ꯀꯨꯜ ꯂꯥꯎꯔꯤ ꯃꯌꯥꯝꯁꯦ, ꯃꯁꯤꯕꯨ ꯄꯨꯂꯤꯁ, ꯅꯣꯡꯃꯩ ꯄꯥꯏꯕ ꯄꯨꯂꯤꯁꯅ ꯉꯥꯛꯑꯒ ꯀꯌꯥꯝ ꯀꯨꯏꯅ ꯁ꯭ꯀꯨꯜ ꯆꯂꯥꯏꯗꯣꯏꯅꯣ? ꯃꯗꯨ ꯑꯣꯏꯕ ꯌꯥꯔꯣꯏ꯫ ꯃꯗꯨ ꯑꯣꯏꯕ ꯌꯥꯔꯣꯏ꯫ ꯑꯐꯕ ꯂꯝꯕꯦꯜ ꯑꯃ ꯄꯨꯔꯛꯄꯤꯌꯨ, ꯑꯐꯕ ꯁꯥꯁꯟ ꯇꯧꯕꯤꯌꯨ, ꯑꯐꯕ ꯃꯤꯌꯥꯝꯒꯤ ꯊꯕꯛ ꯇꯧꯕꯤꯌꯨ, ꯃꯤꯌꯥꯝꯒ ꯁꯔꯀꯥꯔꯒ ꯀꯔꯤ ꯑꯐꯕ ꯃꯔꯤ ꯊꯝꯒꯗꯒꯦ? ꯁ꯭ꯀꯨꯜ ꯑꯣꯊꯣꯔꯤꯇꯤꯅ ꯄꯨꯂꯤꯁ ꯅꯦꯛꯑꯒ ꯁ꯭ꯀꯨꯜ ꯍꯥꯡꯕ ꯍꯥꯏꯗꯨꯗꯤꯀꯣ, ꯃꯗꯨ ꯆꯠꯅꯕ ꯌꯥꯔꯣꯏ꯫ ꯃꯗꯨ ꯂꯣꯡ ꯂꯥꯁꯇꯤꯡ ꯑꯣꯏꯒꯗꯕ ꯄꯣꯠ ꯅꯠꯇꯦ꯫ ꯃꯗꯨ ꯈꯟꯅ ꯊꯕꯛ ꯇꯧꯕꯤꯌꯨ ꯍꯥꯏꯅ ꯊꯝꯖꯒꯦ꯫ ꯑꯗꯨꯒ ꯑꯔꯣꯏꯕ ꯑꯣꯏꯅ ꯁꯥꯟꯅꯕꯒꯤ ꯄꯥꯎꯗ ꯌꯥꯝꯅ ꯅꯨꯡꯉꯥꯏꯕ, ꯑꯩꯈꯣꯏꯒꯤ ꯂꯝꯗꯝꯁꯤꯒꯤ ꯑꯣꯏꯅꯁꯨ ꯃꯥꯏ ꯄꯣꯔꯛꯄ ꯑꯣꯏꯅ ꯑꯔꯖꯨꯟ ꯑꯦꯋꯥꯔꯗ ꯄꯤꯅꯕ ꯂꯥꯎꯊꯣꯛꯄꯗ ꯃꯅꯤꯄꯨꯔꯒꯤ ꯍꯣꯀꯤ ꯁꯥꯟꯅꯔꯣꯏ ꯀꯪꯒꯨꯖꯝ ꯆꯤꯡꯂꯦꯟꯁꯅꯥ ꯌꯥꯎꯔꯛꯂꯦ ꯍꯥꯏꯕ ꯄꯥꯎꯁꯤ ꯉꯁꯤꯒꯤ ꯑꯌꯥꯝꯕ ꯄꯥꯎꯆꯦꯁꯤꯡꯗ ꯐꯣꯡꯅꯔꯤ꯫ ꯃꯅꯤꯄꯨꯔꯒꯤ ꯑꯌꯥꯝꯕ ꯁꯥꯟꯅꯔꯣꯏꯁꯤꯡꯁꯤ ꯔꯥꯖꯤꯕ ꯒꯥꯟꯙꯤ ꯈꯦꯜ ꯔꯠꯅ ꯑꯦꯋꯥꯔꯗ ꯐꯪꯕ, ꯑꯔꯖꯨꯅ ꯑꯦꯋꯥꯔꯗ ꯐꯪꯕ, ꯑꯇꯣꯞ ꯑꯇꯣꯞꯄ ꯇꯣꯉꯥꯟ ꯇꯣꯉꯥꯟꯕ ꯁ꯭ꯄꯣꯔꯠꯁꯀꯤ ꯂꯝꯗ ꯂꯩꯔꯤꯕ ꯑꯦꯋꯥꯔꯗ ꯃꯌꯥꯝꯁꯤ ꯐꯪꯕ ꯁꯥꯟꯅꯔꯣꯏ ꯃꯌꯥꯝꯁꯨ ꯂꯩꯔꯦ꯫ ꯍꯟꯗꯛꯁꯨ ꯆꯤꯡꯂꯦꯟꯁꯅꯥꯁꯤ ꯈꯜꯂꯛꯑꯦ ꯑꯔꯖꯨꯟ ꯑꯦꯋꯥꯔꯗꯀꯤꯗꯃꯛꯇ꯫ ꯃꯁꯤ ꯌꯥꯝꯅ ꯑꯩꯈꯣꯏ ꯆꯥꯎꯊꯣꯛꯆꯅꯤꯡꯉꯥꯏꯅꯤ꯫ ꯃꯁꯤꯗ ꯈꯤꯇꯪ, ꯁꯤꯒ ꯈꯤꯇꯪ ꯊꯩꯗꯣꯛꯆꯔꯒ ꯍꯥꯏꯇꯥꯔꯦ, ꯃꯅꯤꯄꯨꯔꯒꯤ ꯑꯣꯏꯕ ꯏꯟꯗꯤꯖꯤꯅꯁ ꯒꯦꯝꯁ ꯑꯦꯟ ꯁ꯭ꯄꯣꯔꯠꯁꯤꯡꯁꯤ, ꯃꯁꯤ, ꯃꯁꯥꯟꯅꯁꯤꯡꯁꯤ, ꯃꯁꯤꯁꯨ ꯁꯔꯀꯥꯔꯅ ꯑꯍꯦꯟꯕ ꯃꯤꯠꯌꯦꯡ ꯈꯤꯇꯪ ꯆꯪꯕꯤꯔꯒ ꯏꯟꯇꯔꯅꯦꯁꯅꯦꯜꯒꯤ ꯊꯥꯛꯇ, ꯅꯦꯁꯅꯦꯜꯒꯤ ꯊꯥꯛꯇ ꯃꯁꯤ ꯔꯤꯀꯛꯅꯥꯏꯁ ꯇꯧꯕꯤꯕ, ꯃꯁꯤ ꯑꯣꯂꯦꯝꯄꯤꯛꯀꯤ ꯊꯥꯛ ꯐꯥꯎꯕ ꯌꯧꯕ ꯌꯥꯅꯕꯒꯤ ꯈꯤꯇꯪ ꯄꯣꯂꯤꯁꯤ ꯑꯃ ꯁꯦꯝꯕꯤꯕ ꯗꯔꯀꯥꯔ ꯑꯣꯏꯕ꯭ꯔꯥ ꯈꯜꯂꯤ꯫ ꯌꯥꯝꯅ ꯗꯔꯀꯥꯔ ꯑꯣꯏꯈ꯭ꯔꯖꯥꯠꯅꯤ, ꯌꯥꯝ ꯗꯔꯀꯥꯔ ꯑꯣꯏꯈ꯭ꯔꯖꯥꯠꯅꯤ꯫ ꯌꯥꯝ ꯆꯦ ꯑꯣꯅꯔꯦꯕꯜ ꯆꯤꯐ ꯃꯤꯅꯤꯁꯇꯔꯁꯤ ꯃꯁꯥ ꯐꯨꯠꯕꯣꯜ ꯁꯥꯟꯅꯔꯛꯄ ꯄ꯭ꯂꯦꯌꯔꯅꯤ꯫ ꯑꯩꯈꯣꯏꯒꯁꯨ ꯌꯥꯝ ꯅꯛꯅ ꯂꯣꯏꯅꯖꯔꯛꯑꯦ ꯑꯩꯒꯁꯨ꯫ ꯑꯗꯨꯒ ꯃꯁꯥꯁꯤ ꯌꯥꯝꯅ ꯑꯐꯕ ꯄ꯭ꯂꯦꯌꯔꯅꯤ꯫ ꯑꯐꯕ ꯄ꯭ꯂꯦꯌꯔꯅꯤ꯫ ꯑꯐꯕ ꯄ꯭ꯂꯦꯌꯔ ꯑꯃꯅ ꯆꯤꯐ ꯃꯤꯅꯤꯁꯇꯔ ꯑꯣꯏꯔꯛꯑꯦ꯫ ꯑꯐꯕ ꯄ꯭ꯂꯦꯌꯔ ꯑꯃꯅ ꯆꯤꯐ ꯃꯤꯅꯤꯁꯇꯔ ꯑꯣꯏꯔꯀꯥꯟꯗ ꯁꯥꯟꯅꯔꯣꯏꯁꯤꯡꯁꯤꯒꯤ ꯀꯔꯤ ꯈꯟꯕꯤꯔꯤꯒꯦ ꯍꯥꯏꯁꯤꯅꯤ ꯃꯌꯥꯝꯅ ꯍꯪꯉꯛꯏꯁꯦ꯫ ꯃꯁꯤ ꯑꯩꯁꯨ ꯈꯨꯝꯐꯝ ꯈꯪꯗ꯭ꯔꯦ꯫ ꯈꯨꯝꯐꯝ ꯈꯪꯗ꯭ꯔꯦ ꯍꯥꯏꯗꯤ ꯄ꯭ꯔꯖꯥꯅ ꯍꯦꯟꯅ ꯎ ꯂꯩꯔꯕꯅꯤꯅꯕ꯫ ꯍꯣꯏ, ꯅꯨꯡꯉꯥꯏꯖꯩ, ꯌꯥꯝꯅ ꯅꯨꯡꯉꯥꯏ꯫ ꯆꯤꯡꯂꯦꯟ ꯁꯅꯥꯒꯨꯝꯕ, ꯆꯤꯡꯂꯦꯟ ꯁꯅꯥꯁꯤ ꯏꯟꯗꯤꯌꯥꯒꯤ ꯔꯤꯄ꯭ꯔꯖꯦꯟ ꯇꯧꯗꯨꯅ ꯉꯁꯤ ꯍꯟꯗꯛ ꯆꯠꯄ ꯅꯠꯇꯦ꯫ ꯃꯃꯥꯡꯗ ꯀꯌꯥꯔꯛ ꯍꯟꯅ ꯏꯟꯗꯤꯌꯥ ꯔꯤꯄ꯭ꯔꯖꯦꯟ ꯇꯧꯔꯕ ꯁꯥꯟꯅꯔꯣꯏ ꯑꯃꯅꯤ꯫ ꯌꯥꯝꯅ ꯐꯩ꯫ ꯃꯅꯤꯄꯨꯔꯗꯒꯤ ꯄꯤꯛꯈ꯭ꯔꯕ, ꯚꯥꯔꯠꯕꯔꯁꯒꯤ ꯑꯋꯥꯡ ꯅꯣꯡꯄꯣꯛ ꯊꯪꯕ ꯆꯤꯗꯥꯏꯗ ꯂꯩꯔꯤꯕ ꯄꯤꯛꯈ꯭ꯔꯕ ꯆꯤꯡꯂꯣꯟ ꯃꯥꯄꯟꯅ ꯀꯣꯏꯁꯜꯂꯕ ꯏꯔꯝꯗꯝ ꯑꯁꯤꯗꯒꯤ ꯑꯔꯖꯨꯟ ꯑꯦꯋꯥꯔꯗꯁꯦ ꯑꯗꯨꯛꯀꯤ ꯃꯇꯤꯛ ꯌꯥꯝꯈ꯭ꯔꯦ꯫ ꯆꯥꯎꯔ ꯆꯥꯎꯔꯕ ꯀꯔꯣꯔ ꯀꯌꯥ ꯂꯩꯕ ꯃꯌꯥꯝꯁꯤꯗꯒꯤ ꯑꯔꯖꯨꯟ ꯑꯦꯋꯥꯔꯗ ꯐꯪꯕꯒ, ꯄꯤꯛꯈ꯭ꯔꯕ ꯏꯔꯝꯗꯝꯁꯤꯗꯒꯤ ꯑꯔꯖꯨꯟ ꯑꯦꯋꯥꯔꯗ ꯐꯪꯕꯒ ꯑꯩꯈꯣꯏꯅ ꯍꯦꯜꯂꯦ ꯍꯧꯖꯤꯛꯇꯤ꯫ ꯀꯤꯅꯔꯦ ꯍꯧꯖꯤꯛꯇꯤ꯫ ꯚꯥꯔꯠꯀꯤ ꯅꯦꯁꯅꯦꯜꯗ, ꯏꯟꯇꯔꯅꯦꯁꯅꯦꯜꯒꯤ ꯊꯥꯛꯇ ꯃꯅꯤꯄꯨꯔꯒꯤ ꯁꯥꯟꯅꯔꯣꯏꯒ ꯂꯝꯕꯥ ꯇꯧꯅꯦꯗꯤꯀꯣ, ꯍꯛꯆꯥꯡ ꯉꯝꯗ꯭ꯔꯦꯅ ꯄꯣꯊꯥꯈꯤꯕꯕꯨ ꯌꯥꯎꯔꯦꯅ꯫ ꯁꯤꯅꯦꯕ ꯌꯥꯝ ꯀꯤꯅꯔꯤꯁꯦ꯫ ꯑꯁꯤꯗ ꯅꯠꯇꯦ, ꯑꯔꯖꯨꯟ ꯑꯦꯋꯥꯔꯗꯇ ꯅꯠꯇꯦ, ꯔꯥꯖꯤꯕ ꯒꯥꯟꯙꯤ ꯈꯦꯜ ꯔꯠꯅ ꯑꯦꯋꯥꯔꯗ꯫ ꯔꯥꯖꯤꯕ ꯒꯥꯟꯙꯤ ꯈꯦꯜ ꯔꯠꯅ ꯑꯦꯋꯥꯔꯗ, ꯃꯦꯔꯤ ꯀꯣꯝ ꯔꯥꯖꯤꯕ ꯒꯥꯟꯙꯤ ꯈꯦꯜ ꯔꯠꯅ ꯐꯪꯈ꯭ꯔꯦ꯫ ꯑꯗꯒꯤ ꯑꯩꯈꯣꯏꯒꯤ ꯋꯦꯠ ꯂꯤꯐꯇꯤꯡ ꯀꯩꯅꯣꯁꯨ, ꯑꯩꯈꯣꯏꯒꯤ ꯀꯩꯅꯣꯁꯨ ꯐꯪꯈ꯭ꯔꯦ꯫ ꯑꯁꯨꯃꯥꯏꯅ ꯇꯧꯗꯅ ꯐꯪꯉꯤꯕ ꯀꯩꯅꯣꯁꯦ, ꯑꯗꯒꯤ ꯑꯔꯖꯨꯟ, ꯀꯩꯅꯣ, ꯗ꯭ꯔꯣꯅꯥꯆꯥꯔꯖ ꯑꯦꯋꯥꯔꯗ ꯐꯪꯈ꯭ꯔꯦ, ꯏꯕꯣꯝꯆꯥ ꯕꯣꯛꯁꯤꯡꯒꯤ꯫ ꯁꯤꯒꯨꯝꯕ ꯃꯌꯥꯝ ꯑꯁꯦ ꯑꯩꯈꯣꯏꯅ ꯃꯈꯣꯏꯒꯤ ꯂꯝꯕꯤꯁꯦ ꯀꯔꯝꯍꯥꯏꯅ ꯇꯧꯅ ꯑꯩꯈꯣꯏ ꯑꯐꯕ ꯂꯝꯕꯤꯗ ꯄꯨꯔꯛꯀꯗꯒꯦ ꯍꯥꯏꯕꯁꯦ, ꯃꯁꯤꯅꯤ꯫ ꯁꯥꯟꯅꯔꯣꯏꯁꯤꯡ, ꯀꯜꯆꯔ ꯑꯃꯗꯤ ꯁꯥꯟꯅꯔꯣꯏꯁꯤꯅ ꯃꯅꯤꯄꯨꯔ ꯃꯥꯂꯦꯝ ꯁꯛ ꯇꯥꯛꯏꯅꯦꯕ꯫ ꯑꯗꯨ ꯑꯣꯏꯔꯒꯗꯤ ꯑꯩꯈꯣꯏ ꯀꯔꯝꯍꯥꯏꯅ ꯇꯧꯅ ꯁꯥꯟꯅꯔꯣꯏꯁꯤꯡ ꯑꯁꯤꯒꯤ ꯑꯋꯥꯠꯄ ꯃꯦꯟꯁꯤꯟꯒꯗꯒꯦ? ꯁꯥꯟꯅꯔꯣꯏꯁꯤꯡ ꯑꯁꯤꯅ ꯒꯣꯜ ꯃꯦꯗꯜ ꯐꯪꯉꯒ, ꯑꯔꯖꯨꯟ ꯑꯦꯋꯥꯔꯗ ꯐꯪꯉꯒ, ꯔꯥꯖꯤꯕ ꯒꯥꯟꯙꯤ ꯈꯦꯜ ꯔꯠꯅ ꯑꯦꯋꯥꯔꯗ ꯐꯪꯉꯒ ꯈꯨꯕꯥꯛ ꯈꯨꯕꯗꯨ ꯅꯠꯇꯦꯅꯦ꯫ ꯃꯈꯣꯏꯒꯤ ꯑꯋꯥꯠꯄꯗꯨ ꯃꯦꯟꯁꯤꯟꯕꯤꯌꯨ, ꯃꯈꯣꯏꯒꯤ ꯑꯋꯥꯠꯄꯗꯨ ꯑꯃꯨꯛꯇꯪ ꯁꯦꯝꯕꯤꯌꯨ꯫ ꯃꯈꯣꯏꯒꯤ ꯑꯋꯥꯠꯄꯗꯨ ꯃꯦꯟꯁꯤꯜꯂꯀꯥꯟꯗ ꯁꯥꯟꯅꯔꯣꯏꯁꯤꯡꯒꯤ ꯄꯨꯛꯅꯤꯡꯁꯦ, ꯄꯨꯛꯅꯤꯡꯗ ꯂꯩꯔꯤꯕ ꯑꯋꯥꯠꯄ ꯃꯌꯥꯝꯗꯣ ꯑꯗꯨ ꯑꯗꯨꯝ ꯃꯦꯟꯈꯠꯄꯤꯔꯀꯥꯟꯗ ꯑꯐꯕ ꯍꯦꯟꯅ ꯂꯥꯛꯀꯗꯣꯏ ꯅꯠꯇ꯭ꯔꯅꯦ? ꯄꯤꯛꯈ꯭ꯔꯕ ꯃꯅꯤꯄꯨꯔꯁꯤꯗꯒꯤ ꯔꯥꯖꯤꯕ ꯒꯥꯟꯙꯤ ꯈꯦꯜ ꯔꯠꯅ ꯑꯦꯋꯥꯔꯗ ꯐꯪꯕ ꯑꯅꯤ ꯑꯍꯨꯝ ꯊꯣꯛꯈ꯭ꯔꯦ ꯍꯧꯖꯤꯛꯇꯤ꯫ ꯑꯍꯨꯝ ꯃꯔꯤ ꯊꯣꯛꯑꯦ, ꯁꯨꯖꯜꯂꯛꯑꯦꯕ꯫ ꯑꯗꯒꯤ ꯑꯔꯖꯨꯟ ꯑꯦꯋꯥꯔꯗ ꯐꯪꯕ ꯀꯌꯥ ꯃꯁꯤꯡ ꯌꯥꯝꯈ꯭ꯔꯦ ꯍꯧꯖꯤꯛ ꯌꯦꯡꯉꯨ꯫ ꯀꯌꯥ ꯌꯥꯝꯈ꯭ꯔꯦ ꯑꯔꯖꯨꯟ ꯑꯦꯋꯥꯔꯗ ꯐꯪꯕꯗ꯫ ꯁꯤꯒꯨꯝꯕ ꯌꯦꯡꯉꯨ, ꯑꯗꯣ ꯍꯟꯗꯛꯇ ꯍꯣꯀꯤꯒꯤ ꯍꯧꯖꯤꯛ ꯆꯤꯡꯂꯦꯟ ꯁꯅꯥꯅꯒ ꯑꯩꯈꯣꯏꯒꯤ ꯑꯔꯖꯨꯟ ꯑꯦꯋꯥꯔꯗ ꯐꯪꯉꯛꯑꯦ ꯀꯥꯏꯁꯦ ꯇꯥꯕ ꯅꯨꯡꯉꯥꯏꯕ, ꯌꯥꯝꯅ ꯑꯩꯈꯣꯏ ꯄꯨꯝꯅꯃꯛꯀꯤ ꯆꯥꯎꯊꯣꯛꯆꯅꯤꯡꯉꯥꯏꯅꯤ꯫ ꯃꯅꯤꯄꯨꯔꯁꯦ ꯑꯔꯖꯨꯟ ꯑꯦꯋꯥꯔꯗ, ꯔꯥꯖꯤꯕ ꯒꯥꯟꯙꯤ ꯈꯦꯜ ꯔꯠꯅ ꯑꯦꯋꯥꯔꯗ, ꯗ꯭ꯔꯣꯅꯥꯆꯥꯔꯌ ꯑꯦꯋꯥꯔꯗ ꯐꯪꯕ ꯃꯌꯥꯝ ꯑꯃ ꯂꯩꯔꯕ ꯀꯥꯟꯁꯤꯗ ꯑꯩꯈꯣꯏꯅ ꯆꯥꯎꯊꯣꯛꯏꯁꯤ ꯀꯩꯅꯣ? ꯃꯈꯣꯏꯒꯤꯗꯃꯛꯇꯅꯤꯅ ꯑꯩꯈꯣꯏꯅ ꯆꯥꯎꯊꯣꯛꯆꯔꯤꯁꯦ꯫ ꯃꯈꯣꯏ ꯂꯩꯕꯒꯤꯗꯃꯛꯇꯅꯦ ꯑꯩꯈꯣꯏꯅ ꯉꯁꯤ ꯃꯥꯏ ꯄꯥꯛꯅ ꯂꯦꯞꯄ ꯉꯝꯃꯤꯁꯤꯕꯨ ꯚꯥꯔꯠ ꯕꯔꯁꯒꯤ ꯑꯋꯥꯡ ꯅꯣꯡꯄꯣꯛ ꯊꯪꯕ ꯆꯤꯗꯥꯏꯗ꯫ ꯃꯥꯏ ꯄꯥꯛꯅ ꯂꯦꯞꯄ ꯉꯝꯃꯤꯁꯦ ꯃꯈꯣꯏꯒꯤ ꯃꯄꯥꯟꯅꯅꯤꯅꯦ꯫ ꯁꯥꯟꯅꯔꯣꯏꯁꯤꯡꯒꯤ ꯃꯁꯤꯒꯤ ꯊꯧꯅꯥꯁꯤꯅꯅꯦ ꯑꯩꯈꯣꯏꯅ ꯂꯦꯞꯄ ꯉꯝꯃꯤꯁꯦ꯫ ꯃꯗꯨꯅꯅꯦ ꯑꯩꯈꯣꯏꯅ ꯂꯦꯞꯄ ꯉꯝꯃꯤꯁꯦ꯫ ꯃꯔꯝ ꯑꯗꯨꯅ ꯑꯁꯤꯒꯨꯝꯕ ꯁꯥꯟꯅꯔꯣꯏ ꯑꯁꯤꯒꯤ ꯇꯨꯡꯒꯤ ꯂꯥꯛꯄ ꯀꯩꯅꯣꯁꯤꯡꯗ ꯂꯩꯕꯥꯛꯀꯤ ꯆꯥꯡꯗꯝꯅꯕ ꯀꯌꯥꯗ ꯅꯠꯇ꯭ꯔꯒ ꯏꯟꯇꯔꯅꯦꯁꯅꯦꯜꯒꯤ ꯃꯥꯂꯦꯝꯒꯤ ꯆꯥꯡꯗꯝꯅꯕ ꯀꯌꯥꯗ ꯃꯥꯒꯤ ꯃꯈꯥ ꯇꯥꯕ ꯁꯥꯟꯅꯔꯣꯏꯁꯤꯡ ꯑꯃꯒꯤ, ꯁꯥꯟꯅꯔꯣꯏ ꯑꯃ ꯑꯣꯏꯕꯒꯤ ꯑꯗꯨꯒꯨꯝꯕ ꯆꯥꯡꯗꯝꯅꯕ ꯀꯌꯥꯗꯁꯨ ꯍꯦꯟꯅ ꯃꯥꯏ ꯄꯥꯛꯇꯨꯅ, ꯍꯦꯟꯅ ꯑꯃꯨꯛꯀ ꯍꯦꯟꯅ ꯑꯔꯖꯨꯟ ꯑꯦꯋꯥꯔꯗꯇ ꯅꯠꯇꯅ ꯔꯥꯖꯤꯕ ꯒꯥꯟꯙꯤ ꯈꯦꯜ ꯔꯠꯅ ꯑꯦꯋꯥꯔꯗꯀꯁꯨ ꯐꯪꯗꯨꯅ ꯂꯩꯕꯥꯛ ꯑꯁꯤꯒꯤ ꯃꯤꯡꯆꯠ ꯄꯣꯔꯛꯄ ꯑꯣꯏꯁꯅꯨ ꯑꯃꯗꯤ ꯃꯅꯤꯄꯨꯔ ꯏꯃꯥꯒꯤ ꯃꯤꯡꯆꯠ ꯄꯣꯔꯛꯄ ꯑꯣꯏꯁꯅꯨ ꯍꯥꯏꯕ ꯃꯪꯒꯣꯜ ꯑꯁꯦ ꯆꯤꯡꯂꯦꯟ ꯁꯅꯥꯗ ꯄꯤꯖꯔꯤ꯫ ꯌꯥꯝ ꯅꯨꯡꯉꯥꯏꯖꯩ꯫ ꯉꯁꯤ ꯀꯪꯂꯥ ꯄꯥꯎꯒꯤ ꯆꯤꯐ ꯑꯦꯗꯤꯇꯔ ꯑꯣꯏꯕꯤꯔꯤꯕ ꯑꯣꯖꯥ ꯄꯨꯈ꯭ꯔꯝꯕꯝ ꯏꯕꯣꯆꯧꯕꯅ ꯉꯁꯤ ꯑꯩꯈꯣꯏꯒꯤ ꯁ꯭ꯇꯨꯗꯤꯑꯣꯗ ꯂꯦꯡꯕꯤꯔꯛꯑꯒ ꯗ ꯃꯣꯔꯅꯤꯡ ꯇꯣꯛ ꯔꯦꯖꯤꯡ ꯗ ꯚꯣꯏꯁꯀꯤ ꯊꯧꯔꯝ ꯃꯄꯨꯡ ꯐꯥꯍꯟꯕꯒꯤꯗꯃꯛꯇ ꯑꯣꯖꯥꯕꯨ ꯑꯃꯨꯛ ꯍꯟꯅ ꯊꯥꯒꯠꯆꯔꯤ꯫ ꯊꯥꯒꯠꯆꯔꯤ꯫ ꯉꯁꯤꯒꯤ ꯑꯣꯏꯅꯗꯤ ꯗ ꯃꯣꯔꯅꯤꯡ ꯇꯣꯛ ꯔꯦꯖꯤꯡ ꯗ ꯚꯣꯏꯁꯀꯤ ꯊꯧꯔꯝ ꯃꯇꯥꯡꯁꯤꯗ ꯂꯣꯏꯖꯔꯦ꯫ ꯍꯌꯦꯡ ꯄꯨꯡꯐꯝ ꯑꯁꯤꯃꯛꯇꯗ ꯗ ꯃꯣꯔꯅꯤꯡ ꯇꯣꯛ ꯔꯦꯖꯤꯡ ꯗ ꯚꯣꯏꯁꯀꯤ ꯊꯧꯔꯝ ꯑꯃꯨꯛ ꯄꯨꯗꯨꯅ ꯂꯥꯛꯆꯒꯦ꯫ ꯃꯇꯝ ꯑꯗꯨ ꯐꯥꯎꯕꯗꯪꯗꯤ ꯀꯥꯏꯅꯕ ꯊꯦꯡꯅꯖꯔꯦ, ꯄꯤꯅꯕꯤꯔꯁꯤ꯫